ꯃꯤꯠꯌꯦꯡ ꯇꯥꯕꯤꯔꯤꯕ ꯈꯨꯗꯤꯡꯃꯛꯄꯨ ꯑꯍꯥꯟꯕꯃꯛꯇꯗ ꯆꯦꯅꯦꯜ ꯑꯁꯤꯅ ꯏꯀꯥꯏ ꯈꯨꯝꯅꯖꯕꯒ ꯂꯣꯏꯅꯅ ꯇꯔꯥꯝꯅ ꯑꯣꯛꯆꯔꯤ꯫ ꯆꯦꯅꯦꯜ ꯑꯁꯤꯅ ꯃꯤꯌꯥꯝꯒꯤꯗꯃꯛꯇ ꯊꯧꯔꯥꯡ ꯇꯧꯗꯨꯅ ꯄꯨꯖꯔꯛꯂꯤꯕ ꯐꯤꯂꯝ ꯑꯁꯤꯒꯤ ꯃꯃꯤꯡ ꯁꯨꯄꯔ 30꯫ ꯐꯤꯂꯝ ꯑꯁꯤ 2019ꯒꯤ ꯖꯨꯂꯥꯏ 12ꯇ ꯔꯤꯂꯤꯖ ꯇꯧꯈꯤꯕ ꯕꯥꯏꯑꯣꯒ꯭ꯔꯥꯐꯤꯀꯦꯜ ꯗ꯭ꯔꯥꯃꯥ ꯍꯥꯏꯔꯤꯕ ꯀꯦꯇꯥꯒꯣꯔꯤ ꯑꯁꯤꯒꯤ ꯃꯅꯨꯡ ꯆꯟꯕ ꯑꯗꯨꯒꯨꯝꯂꯕ ꯐꯤꯂꯝ ꯑꯃꯅꯤ꯫ ꯐꯤꯂꯝ ꯑꯁꯤꯅ ꯐꯪꯈꯤꯕ ꯔꯦꯇꯤꯡꯁꯤꯡ IMDbꯗ 10ꯒꯤ ꯃꯅꯨꯡꯗ 8, ꯔꯣꯇꯟ ꯇꯣꯃꯦꯇꯣꯁꯇꯅ 31%, ꯑꯗꯨꯒ ꯒꯨꯒꯜ ꯌꯨꯖꯔꯁꯤꯡꯅ 95%ꯒꯤ ꯂꯥꯏꯛ ꯇꯧꯕ ꯑꯗꯨꯒꯨꯝꯂꯕ ꯐꯤꯂꯝꯅꯤ꯫ ꯐꯤꯂꯝ ꯑꯁꯤ ꯑꯁꯦꯡꯕ ꯋꯥꯔꯤꯗ ꯌꯨꯝꯐꯝ ꯑꯣꯏꯕ ꯕꯤꯍꯥꯔꯒꯤ ꯄꯠꯅꯥꯗ ꯂꯩꯕ ꯃꯦꯊꯃꯦꯇꯤꯛꯁꯤꯌꯟ ꯑꯅꯟ ꯀꯨꯃꯥꯔ ꯀꯧꯕ ꯃꯤꯑꯣꯏ ꯑꯃꯅ ꯁꯨꯄꯔ 30 ꯀꯧꯕ ꯄ꯭ꯔꯣꯒ꯭ꯔꯥꯝ ꯑꯃ ꯍꯧꯗꯣꯛꯈꯤꯕꯒꯤ ꯄꯨꯟꯁꯤ ꯋꯥꯔꯤꯗ ꯌꯨꯝꯐꯝ ꯑꯣꯏꯕ ꯐꯤꯂꯝꯅꯤ꯫ ꯑꯗꯨꯒ ꯐꯤꯂꯝ ꯑꯁꯤꯗ ꯃꯦꯊꯃꯦꯇꯤꯛꯁꯤꯌꯟ ꯑꯅꯟ ꯀꯨꯃꯥꯔꯒꯤ ꯁꯛꯇꯝ ꯂꯥꯡꯂꯤꯕ ꯑꯁꯤꯅ ꯆꯍꯤ 2 ꯐꯤꯂꯝꯗꯒꯤ ꯄꯣꯊꯥꯔꯨꯔꯕ ꯍ꯭ꯔꯤꯊꯤꯛ ꯔꯣꯁꯟ ꯁꯦꯟꯐꯝꯅ ꯀ꯭ꯔꯣꯔ 60, ꯑꯗꯨꯒ ꯐꯤꯂꯝ ꯑꯁꯤꯅ ꯇꯥꯟꯈꯤꯕ ꯕꯣꯛꯁ ꯑꯣꯐꯤꯁ ꯀꯂꯦꯛꯁꯟꯒꯤ ꯑꯄꯨꯟꯕ ꯁꯦꯟꯐꯝꯅ ꯀ꯭ꯔꯣꯔ 208.93꯫ ꯐꯤꯂꯝ ꯑꯁꯤꯅ ꯐꯪꯈꯤꯕ ꯑꯦꯋꯥꯔꯗꯁꯤꯡꯒꯤ ꯃꯅꯨꯡꯗ ꯈꯔꯗꯪ ꯄꯜꯂꯕꯗ, ꯗꯥꯗꯥ ꯁꯥꯍꯦꯕ ꯐꯥꯜꯀꯦ ꯏꯟꯇꯔꯅꯦꯁꯅꯦꯜ ꯐꯤꯂꯝ ꯐꯦꯁꯇꯤꯚꯦꯜ 2020ꯒꯤ ꯑꯣꯏꯅ ꯕꯦꯁ ꯐꯤꯂꯝ ꯑꯃꯗꯤ ꯕꯦꯁ ꯑꯦꯛꯇꯔꯒꯤ ꯑꯦꯋꯥꯔꯗ, ꯃꯤꯔꯆꯤ ꯃ꯭ꯌꯨꯖꯤꯛ ꯑꯦꯋꯥꯔꯗꯁ 2020ꯒꯤ ꯑꯣꯏꯅ Best Song Engineer, Recording and Mixingꯒꯤ award, ꯖꯤ ꯁꯤꯅꯦ ꯑꯦꯋꯥꯔꯗꯁ 2020ꯒꯤ ꯑꯣꯏꯅꯁꯨ ꯕꯦꯁ ꯑꯦꯛꯇꯔꯒꯤ ꯑꯦꯋꯥꯔꯗ ꯐꯪꯈꯤ꯫ ꯃꯔꯨꯑꯣꯏꯅ ꯐꯤꯂꯝ ꯑꯁꯤꯗ ꯁꯛꯇꯝ ꯂꯥꯡꯂꯤꯕꯁꯤꯡ ꯈꯔꯗꯪ ꯄꯜꯂꯕꯗ, ꯑꯅꯟ ꯀꯨꯃꯥꯔꯒꯤ ꯁꯛꯇꯝꯗ ꯍ꯭ꯔꯤꯊꯤꯛ ꯔꯣꯁꯟ, ꯁꯨꯄ꯭ꯔꯤꯌꯥꯒꯤ ꯁꯛꯇꯝꯗ ꯃ꯭ꯔꯨꯅꯥꯜ ꯊꯥꯀꯨꯔ, ꯑꯅꯟ ꯀꯨꯃꯥꯔꯒꯤ ꯃꯄꯥ ꯔꯥꯖꯦꯟꯗ꯭ꯔ ꯀꯨꯃꯥꯔꯒꯤ ꯁꯛꯇꯝꯗ ꯕꯤꯔꯦꯟꯗ꯭ꯔ ꯁꯛꯁꯦꯅꯥ, ꯑꯅꯟ ꯀꯨꯃꯥꯔꯒꯤ ꯃꯅꯥꯎꯅꯨꯄꯥ ꯄ꯭ꯔꯅꯥꯕ ꯀꯨꯃꯥꯔꯒꯤ ꯁꯛꯇꯝꯗ ꯅꯥꯗꯤꯁ ꯁꯤꯡ, ꯂꯂꯟ ꯁꯤꯡꯒꯤ ꯁꯛꯇꯝꯗ ꯑꯗꯤꯇ꯭ꯌ ꯁ꯭ꯔꯤꯕꯥꯁꯇꯕꯥ, ꯑꯅꯟ ꯀꯨꯃꯥꯔꯒꯤ ꯃꯃꯥ ꯖꯌꯟꯇꯤꯒꯤ ꯁꯛꯇꯝꯗ ꯁꯥꯙꯅꯥ, ꯃꯤꯅꯤꯁꯇꯔ ꯔꯥꯝ ꯁꯤꯡꯒꯤ ꯁꯛꯇꯝꯗ ꯄꯪꯀꯖ ꯇ꯭ꯔꯤꯄꯥꯊꯤ, ꯐꯨꯒꯥ ꯀꯨꯃꯥꯔꯒꯤ ꯁꯛꯇꯝꯗꯅ ꯕꯤꯖꯦ ꯕꯔꯃꯥ꯫ ꯄꯨꯝꯅꯃꯛꯄꯨ ꯑꯃꯨꯛꯀ ꯍꯟꯅ ꯏꯀꯥꯏ ꯈꯨꯝꯅꯖꯕꯒ ꯂꯣꯏꯅꯅ ꯍꯧꯖꯤꯛ ꯐꯤꯂꯝ ꯑꯁꯤꯒꯤ ꯋꯥꯔꯤ ꯄꯔꯤꯡꯗ ꯄꯨꯝꯅꯃꯛꯀꯤ ꯄꯨꯛꯅꯤꯡ ꯆꯤꯡꯁꯤꯟꯖꯔꯤ꯫ ꯐꯤꯂꯝ ꯑꯁꯤꯒꯤ ꯑꯍꯥꯟꯕ ꯁꯤꯟ ꯑꯣꯏꯅ ꯎꯠꯂꯤꯕ ꯑꯁꯤ ꯑꯔꯣꯏꯕ ꯁꯤꯟꯅ ꯍꯥꯟꯅ ꯎꯍꯜꯂꯤ꯫ ꯎꯠꯂꯤꯕ ꯃꯐꯝ ꯑꯁꯤ 2017 ꯂꯟꯗꯟꯗꯅꯤ꯫ ꯁꯤꯟ ꯑꯁꯤꯃꯛꯇꯗ ꯃꯁꯛ ꯅꯥꯏꯕ ꯃꯤꯌꯥꯝ ꯇꯤꯟꯕ ꯃꯐꯝ ꯑꯁꯤꯗ ꯋꯥ ꯉꯥꯡꯂꯤꯕ ꯗꯦꯂꯤꯒꯦꯠ ꯑꯁꯤꯒꯤ ꯃꯃꯤꯡ ꯐꯨꯒꯥ ꯀꯨꯃꯥꯔ꯫ ꯃꯍꯥꯛ ꯑꯁꯤ ꯑꯦꯔꯣꯁ꯭ꯄꯦꯁ ꯏꯟꯖꯤꯅꯤꯌꯥꯔꯤꯡꯗ ꯊꯕꯛ ꯇꯧꯕ ꯃꯤꯑꯣꯏꯅꯤ꯫ ꯃꯐꯝ ꯑꯁꯤꯗ ꯃꯍꯥꯛꯅ ꯍꯧꯖꯤꯛ ꯋꯥ ꯉꯥꯡꯂꯤ꯫ ꯏꯟꯗꯤꯌꯥ ꯍꯥꯏꯕꯁꯤ ꯆꯥꯎꯈꯠꯂꯛꯂꯤꯕ ꯊꯥꯔꯗ ꯋꯥꯔꯜꯗ ꯀꯟꯇ꯭ꯔꯤ ꯑꯃꯅꯤ꯫ ꯄ꯭ꯔꯤꯊꯤꯕꯤꯒꯤ ꯐꯥꯎꯔꯕ ꯀꯝꯄꯦꯅꯤ ꯄꯦꯞꯁꯤꯀꯣ, ꯌꯨꯅꯤꯂꯦꯚꯔ, ꯑꯦꯗꯣꯕ, ꯃꯥꯁꯇꯔꯀꯥꯔꯗ, ꯚꯣꯗꯥꯐꯣꯟ, ꯗꯆ ꯕꯦꯡꯛ, ꯒꯨꯒꯜ ꯍꯥꯏꯔꯤꯕꯁꯤꯡ ꯑꯁꯤ ꯏꯟꯗꯤꯌꯥ ꯃꯆꯥꯅ ꯆꯂꯥꯏꯕ ꯉꯥꯛꯇꯅꯤ꯫ ꯑꯩꯒꯤ ꯃꯤꯡ ꯑꯁꯤ ꯐꯨꯒꯥ ꯀꯨꯃꯥꯔ ꯀꯧꯏ꯫ ꯐꯨꯒꯥ ꯍꯥꯏꯕꯒꯤ ꯑꯔꯊ ꯑꯥꯔꯊꯗꯤ ꯕꯦꯂꯨꯟ ꯍꯥꯏꯕꯅꯤ꯫ ꯑꯩꯒꯤ ꯏꯄꯥꯅ ꯂꯝꯕꯤꯗ ꯕꯦꯂꯨꯟ ꯌꯣꯟꯗꯨꯅ ꯉꯁꯤꯒꯤ ꯊꯥꯛ ꯑꯁꯤ ꯌꯧꯍꯜꯂꯛꯄꯅꯤ ꯍꯥꯏꯗꯨꯅ ꯃꯤꯐꯝ ꯑꯁꯤꯒꯤ ꯃꯔꯛꯇ ꯐꯝꯂꯤꯕ ꯃꯍꯥꯛꯀꯤ ꯑꯄꯣꯛꯄ ꯑꯃꯗꯤ ꯑꯄꯣꯛꯄꯤꯕꯨꯁꯨ ꯃꯍꯥꯛꯅ ꯆꯥꯎꯊꯣꯛꯅ ꯃꯁꯛ ꯇꯥꯛꯂꯤ꯫ ꯃꯇꯝ ꯑꯃꯗ ꯕꯦꯂꯨꯟ ꯌꯣꯟꯗꯨꯅ ꯂꯝꯕꯤ ꯁꯣꯔꯣꯛꯇ ꯂꯩꯔꯝꯕ ꯑꯩꯒꯤ ꯏꯄꯥꯁꯦ ꯉꯁꯤꯅ ꯅꯈꯣꯏꯒꯤ ꯅꯔꯛꯇ ꯇꯤꯟꯕ ꯐꯪꯖꯔꯦ꯫ ꯑꯁꯤꯒꯨꯝꯕ ꯃꯌꯥꯝ ꯑꯁꯤ ꯀꯅꯥꯒꯨꯝꯕ ꯃꯤꯑꯣꯏ ꯑꯃꯈꯛꯀꯤ ꯄꯨꯟꯁꯤꯅ ꯑꯣꯏꯍꯜꯂꯛꯈꯤꯕꯅꯤ꯫ ꯃꯍꯥꯛ ꯑꯗꯣ ꯑꯇꯩ ꯀꯅꯥꯁꯨ ꯅꯠꯇꯦ, ꯑꯅꯟ ꯀꯨꯃꯥꯔ꯫ ꯑꯁꯨꯝꯅ ꯃꯍꯥꯛꯀꯤ ꯄꯨꯟꯁꯤꯕꯨ ꯀꯅꯥꯅ ꯀꯝꯗꯧꯅ ꯍꯣꯡꯍꯜꯂꯛꯈꯤꯕꯅꯣ ꯍꯥꯏꯕꯒꯤ ꯋꯥꯔꯤ ꯃꯌꯥꯝꯗ ꯂꯤꯕ ꯍꯧꯔꯛꯏ꯫ ꯑꯗꯨꯒ ꯋꯥꯔꯤꯁꯤꯒꯤ ꯑꯍꯥꯟꯕ ꯁꯤꯟꯗ ꯎꯠꯂꯤꯕꯁꯤ ꯄꯠꯅꯥꯗ 1996ꯀꯤ ꯃꯇꯝꯗꯅꯤ꯫ ꯁꯤꯟ ꯑꯁꯤꯗ ꯍꯥꯏꯔꯤꯕ ꯆꯍꯤ ꯑꯁꯤꯒꯤ ꯔꯥꯃꯥꯅꯨꯖꯟ ꯗꯤꯕꯦꯠꯀꯤ ꯑꯍꯥꯟꯕ ꯄ꯭ꯔꯥꯏꯖ ꯑꯁꯤ ꯑꯅꯟ ꯀꯨꯃꯥꯔꯅ ꯐꯪꯂꯝꯃꯤ꯫ ꯏꯖꯨꯀꯦꯁꯟ ꯃꯤꯅꯤꯁꯇꯔ ꯌꯥꯎꯕ ꯑꯁꯤꯒꯨꯝꯂꯕ ꯄ꯭ꯔꯥꯏꯖ ꯗꯤꯁꯇ꯭ꯔꯤꯕ꯭ꯌꯨꯁꯟꯒꯤ ꯊꯧꯔꯝ ꯑꯁꯤꯗ ꯃꯤꯅꯤꯁꯇꯔ ꯃꯁꯥꯃꯛꯅ ꯄ꯭ꯔꯥꯏꯖ ꯑꯁꯤ ꯈꯨꯠꯁꯤꯟꯅꯔꯝꯃꯤ꯫ ꯑꯗꯨꯒ ꯃꯤꯐꯝ ꯑꯁꯤꯗ ꯃꯤꯅꯤꯁꯇꯔ ꯑꯁꯤꯅ ꯋꯥ ꯉꯥꯡꯕ ꯍꯧꯔꯛꯂꯦ꯫ ꯑꯅꯟ ꯑꯃꯗꯤ ꯁꯣꯠꯊꯔꯕ ꯑꯐꯕ ꯃꯍꯩꯔꯣꯏꯁꯤꯡꯒꯤꯗꯃꯛꯇ ꯃꯇꯦꯡ ꯄꯥꯡꯒꯅꯤ꯫ ꯃꯇꯝ ꯄꯨꯝꯅꯃꯛꯇ ꯄꯨꯡ 24 ꯊꯣꯡ ꯍꯥꯡꯗꯨꯅ ꯂꯩ꯫ ꯗꯔꯀꯥꯔ ꯂꯩꯔꯕꯗꯤ ꯑꯩꯒꯤ ꯂꯩꯖꯕ ꯈꯨꯗꯤꯡꯃꯛ, ꯌꯨꯝꯒꯤ ꯁꯣ ꯐꯥꯎꯕ ꯁꯤꯟꯅꯒꯅꯤ ꯍꯥꯏꯗꯨꯅ ꯊꯥꯖꯕ ꯄꯤꯔꯝꯃꯤ꯫ ꯃꯁꯤꯒꯤ ꯊꯥꯖꯕꯁꯤꯅ ꯑꯅꯟ ꯀꯨꯃꯥꯔꯒꯤ ꯄꯨꯟꯁꯤꯒꯤ ꯄꯥꯟꯗꯝ ꯑꯃ ꯌꯥꯊꯣꯛꯆꯗꯨꯅ ꯅꯨꯃꯤꯠ ꯑꯁꯤꯗꯒꯤ ꯍꯧꯅ ꯑꯆꯧꯕ ꯑꯁꯥ ꯑꯃꯒ ꯂꯣꯏꯅꯅ ꯍꯤꯡꯂꯛꯈꯤ꯫ ꯍꯔꯥꯎꯕꯅ ꯊꯨꯝꯍꯠꯂꯕ ꯑꯅꯟ ꯀꯨꯃꯥꯔꯅ ꯃꯦꯗꯜ ꯄꯨꯗꯨꯅ ꯃꯍꯥꯛꯀꯤ ꯅꯨꯡꯁꯤꯖꯕꯤ ꯁꯨꯄ꯭ꯔꯤꯌꯥꯒꯤ ꯖꯒꯣꯏ ꯇꯝꯐꯝꯗ ꯆꯦꯜꯂꯛꯈꯤ꯫ ꯑꯗꯨꯒ ꯁꯨꯄ꯭ꯔꯤꯌꯥ ꯑꯃꯗꯤ ꯑꯅꯟ ꯀꯨꯃꯥꯔ ꯋꯥꯔꯤ ꯁꯥꯟꯅꯔꯤ꯫ ꯁꯨꯄ꯭ꯔꯤꯌꯥꯅ ꯍꯪꯂꯛꯏ, "ꯃꯈꯥꯗꯤ ꯀꯔꯤ ꯇꯝꯊꯒꯅꯤ?" ꯑꯅꯟ ꯀꯨꯃꯥꯔꯅ, "ꯑꯣꯛꯁꯐꯣꯔꯗ, ꯀꯦꯝꯕ꯭ꯔꯤꯖꯇ PhD ꯇꯝꯊꯒꯅꯤ꯫ ꯃꯁꯤ ꯑꯩꯒꯤ ꯏꯄꯥꯒꯤꯁꯨ ꯑꯄꯥꯝꯕꯅꯤ" ꯍꯥꯏꯈꯤ꯫ ꯁꯨꯄ꯭ꯔꯤꯌꯥꯅ ꯍꯥꯏ, "ꯑꯗꯨꯗꯤ ꯆꯍꯤ 8, 9, 10ꯃꯨꯛꯇꯤ ꯆꯪꯗꯣꯏꯅꯤꯅꯦ PhD ꯂꯣꯏꯕꯗ꯫ ꯃꯇꯝꯗꯨꯗꯗꯤ ꯑꯩꯒꯤ ꯐꯖꯕꯁꯦ ꯂꯣꯏꯅ ꯃꯥꯡꯈ꯭ꯔꯅꯤ꯫" ꯋꯥꯐꯝꯁꯤꯗ ꯑꯅꯟ ꯀꯨꯃꯥꯔꯅ ꯍꯥꯏꯔꯛꯏ, "ꯀꯔꯤ? ꯅꯪꯁꯦ ꯐꯖꯩꯌꯦꯕ?" ꯃꯁꯤꯗ ꯁꯨꯄ꯭ꯔꯤꯌꯥꯅ, "ꯃꯤꯅꯗꯤ ꯑꯩꯁꯦ ꯕꯣꯂꯤꯋꯨꯗꯀꯤ ꯍꯦꯔꯣꯏꯟ ꯃꯥꯙꯨꯔꯤ ꯗꯤꯛꯁꯤꯠꯀ ꯃꯥꯜꯂꯤ ꯀꯥꯏꯅ ꯍꯥꯏꯅꯩ꯫" ꯑꯁꯨꯝꯅ ꯍꯥꯏꯅꯗꯨꯅ ꯃꯈꯣꯏ ꯑꯅꯤ ꯉꯥꯏꯍꯥꯛ ꯋꯥꯔꯤ ꯁꯥꯟꯅꯔꯝꯂꯒ ꯑꯅꯟ ꯀꯨꯃꯥꯔ ꯄꯣꯀꯦꯠꯇꯒꯤ ꯆꯦ ꯑꯃ ꯂꯧꯊꯣꯛꯂꯒ "ꯑꯩꯒꯤ ꯄꯨꯛꯅꯤꯡꯒꯤ ꯃꯔꯣꯜ ꯈꯨꯗꯤꯡꯃꯛ ꯆꯦꯁꯤꯗ ꯏꯔꯕꯅꯤ" ꯍꯥꯏꯗꯨꯅ ꯆꯦ ꯑꯗꯨ ꯄꯤꯔꯝꯂꯒ ꯃꯍꯥꯛꯇꯤ "ꯊꯦꯡꯉꯦ, ꯉꯁꯤꯗꯤ ꯑꯅꯧꯕ ꯖꯔꯅꯦꯜ ꯑꯃ ꯂꯥꯛꯀꯅꯤ" ꯍꯥꯏꯔꯝꯂꯒ ꯀꯟꯅ ꯆꯦꯟꯈꯤ꯫ ꯃꯁꯤꯗꯒꯤ ꯃꯊꯪꯒꯤ ꯁꯤꯟꯗ ꯑꯅꯟ ꯀꯨꯃꯥꯔꯅ ꯂꯥꯏꯔꯤꯛ ꯄꯤꯌꯣꯟ ꯑꯃꯅ ꯅꯨꯡꯉꯥꯏꯇ꯭ꯔꯗꯨꯅ, "ꯅꯍꯥꯛꯅ ꯐꯣꯔꯦꯟ ꯖꯔꯅꯦꯜ ꯄꯥꯅꯤꯡꯂꯕꯗꯤ ꯂꯝꯕꯤ ꯑꯃ ꯂꯩ, ꯅꯍꯥꯛꯀꯤ ꯑꯥꯔꯇꯤꯀꯜ ꯑꯃ ꯐꯣꯡꯉꯨ, ꯑꯗꯨ ꯑꯣꯏꯔꯕꯗꯤ ꯂꯥꯏꯐ ꯇꯥꯏꯝꯒꯤ ꯑꯣꯏꯅ ꯅꯪꯒꯤ ꯌꯨꯝꯗ ꯄꯥꯕꯒꯤ ꯈꯨꯗꯣꯡꯆꯥꯕ ꯐꯪꯒꯅꯤ꯫" ꯃꯁꯤꯗꯒꯤ ꯃꯍꯥꯛꯅ ꯌꯥꯝꯅ ꯄꯨꯛꯅꯤꯡ ꯆꯪꯅ ꯍꯣꯠꯅꯗꯨꯅ ꯃꯦꯊꯃꯦꯇꯤꯛꯁꯀꯤ ꯄ꯭ꯔꯣꯕ꯭ꯂꯦꯝ ꯑꯃ ꯁꯣꯜꯕ ꯇꯧꯗꯨꯅ ꯄꯨꯊꯣꯛꯂꯝꯃꯤ꯫ ꯍꯥꯏꯔꯤꯕ ꯁꯣꯜꯕ ꯇꯧꯔꯕ ꯄ꯭ꯔꯣꯕ꯭ꯂꯦꯝ ꯑꯁꯤ ꯄꯣꯁ ꯑꯣꯐꯤꯁꯀꯤ ꯈꯨꯠꯊꯥꯡꯗ ꯃꯍꯥꯛꯅ ꯊꯥꯗꯨꯅ ꯃꯍꯥꯛꯀꯤ ꯑꯥꯔꯇꯤꯀꯜ ꯑꯃ ꯐꯣꯡꯂꯝꯃꯤ꯫ ꯅꯨꯃꯤꯠ ꯑꯁꯤꯗꯒꯤ ꯃꯍꯥꯛ ꯂꯥꯏꯕ꯭ꯔꯦꯔꯤ ꯑꯁꯤꯅ ꯃꯁꯛ ꯈꯪꯕ ꯃꯤ ꯑꯃ ꯑꯣꯏꯈꯤ꯫ ꯑꯅꯟ ꯀꯨꯃꯥꯔꯅ ꯏꯈꯤꯕ ꯑꯥꯔꯇꯤꯀꯜ ꯑꯗꯨꯗ ꯃꯐꯝ ꯑꯗꯨꯒꯤ ꯄ꯭ꯔꯣꯐꯦꯁꯔ ꯑꯗꯨꯅ ꯄꯦꯟꯃꯟꯈꯤꯕꯗꯒꯤ ꯀꯦꯝꯕ꯭ꯔꯤꯖꯇ ꯑꯦꯗꯃꯤꯁꯟ ꯇꯧꯗꯨꯅ ꯂꯩꯅꯅꯕꯒꯤꯗꯃꯛ ꯅꯣꯡꯃ ꯄꯣꯁꯠꯀꯤ ꯈꯨꯠꯊꯥꯡꯗ ꯆꯤꯊꯤ ꯑꯃ ꯊꯥꯔꯛꯈꯤ꯫ ꯍꯥꯏꯔꯤꯕ ꯆꯤꯊꯤ ꯑꯁꯤ ꯃꯄꯥꯅ ꯄꯨꯗꯨꯅ ꯍꯔꯥꯎꯅ ꯂꯥꯛꯈꯤ꯫ ꯃꯁꯤꯒꯤ ꯄꯥꯎ ꯑꯁꯤ ꯇꯥꯕꯗ ꯑꯅꯟ ꯀꯨꯃꯥꯔꯒꯤ ꯏꯃꯨꯡꯒꯤ ꯃꯤꯑꯣꯏꯁꯤꯡ ꯍꯔꯥꯎꯕꯅ ꯊꯨꯝꯍꯠꯂꯝꯃꯤ꯫ ꯑꯅꯟ ꯀꯨꯃꯥꯔꯁꯨ ꯄꯥꯎ ꯑꯁꯤ ꯍꯦꯛ ꯇꯥꯕꯗ ꯃꯁꯥ ꯄꯨꯝꯕ ꯍꯥꯏꯐꯝ ꯇꯧꯐꯝ ꯈꯪꯗꯅ ꯑꯉꯛꯄ ꯑꯃꯒ ꯂꯣꯏꯅꯅ ꯍꯔꯥꯎꯕ ꯅꯨꯡꯉꯥꯏꯕꯅ ꯇꯧꯐꯝ ꯈꯪꯂꯝꯗꯦ꯫ ꯑꯁꯨꯝꯅ ꯀꯦꯝꯕ꯭ꯔꯤꯖꯇ ꯑꯦꯗꯃꯤꯁꯟ ꯇꯧꯕ ꯆꯠꯅꯅꯕꯒꯤꯗꯃꯛ ꯆꯪꯒꯗꯕ ꯗꯣꯀꯨꯃꯦꯟꯠ ꯑꯃꯗꯤ ꯁꯦꯠꯅ ꯆꯥꯅꯕ ꯐꯤꯔꯣꯜꯅꯆꯤꯡꯕ ꯊꯧꯔꯥꯡ ꯇꯧꯕ ꯍꯧꯔꯝꯃꯤ꯫ ꯃꯁꯤꯗꯒꯤ ꯅꯣꯡꯃ ꯅꯣꯡꯃ ꯍꯧꯖꯤꯟꯈꯤꯕꯅ ꯆꯠꯅꯅꯕꯒꯤ ꯅꯨꯃꯤꯠ ꯅꯛꯁꯤꯜꯂꯛꯂꯕꯗ ꯄꯩꯁꯥ ꯂꯥꯡꯁꯤꯟꯕ ꯍꯧꯈꯤ꯫ ꯄꯩꯁꯥ ꯈꯔꯗꯤ ꯑꯅꯟ ꯀꯨꯃꯥꯔꯒꯤ ꯃꯄꯥꯅ ꯌꯥꯝꯅ ꯋꯥꯅ ꯍꯣꯠꯅꯗꯨꯅ ꯊꯧꯔꯥꯡ ꯇꯧꯔꯝꯃꯤ꯫ ꯋꯥꯠꯂꯤꯕ ꯑꯌꯥꯝꯕ ꯁꯦꯟꯐꯝꯗꯨꯗꯤ ꯏꯖꯨꯀꯦꯁꯟ ꯃꯤꯅꯤꯁꯇꯔꯅ ꯄꯨꯊꯣꯛꯄꯤꯒꯅꯤ ꯍꯥꯏꯈꯤꯕꯗꯨꯗ ꯃꯈꯣꯏꯅ ꯏꯖꯨꯀꯦꯁꯟ ꯃꯤꯅꯤꯁꯇꯔ ꯑꯗꯨꯗ ꯑꯥꯁꯥ ꯇꯧꯔꯗꯨꯅ ꯃꯤꯅꯤꯁꯇꯔ ꯑꯁꯤꯒꯤ ꯃꯅꯥꯛꯇ ꯑꯅꯟ ꯀꯨꯃꯥꯔ ꯑꯃꯗꯤ ꯃꯍꯥꯛꯀꯤ ꯑꯄꯣꯛꯄ ꯃꯄꯥꯒ ꯄꯨꯟꯅ ꯆꯠꯈꯤ꯫ ꯍꯥꯏꯔꯤꯕ ꯅꯨꯃꯤꯠ ꯑꯁꯤꯗ ꯃꯤꯅꯤꯁꯇꯔ ꯑꯁꯤꯕꯨ ꯋꯥꯔꯤ ꯁꯥꯟꯅꯅꯕꯒꯤꯗꯃꯛꯇ ꯎꯅꯕ ꯂꯥꯛꯂꯤꯕ ꯃꯤꯁꯤ ꯑꯗꯨꯛꯀꯤ ꯃꯇꯤꯛ ꯌꯥꯝꯃꯤ꯫ ꯂꯥꯛꯂꯤꯕ ꯃꯤꯑꯣꯏꯁꯤꯡ ꯑꯁꯤꯒꯤ ꯃꯅꯨꯡꯗ ꯑꯅꯟ ꯀꯨꯃꯥꯔ ꯑꯃꯗꯤ ꯃꯍꯥꯛꯀꯤ ꯃꯄꯥꯅ ꯍꯥꯟꯅ ꯎꯅꯗꯨꯅ ꯋꯥꯔꯤ ꯁꯥꯏ꯫ ꯑꯅꯟ ꯀꯨꯃꯥꯔꯅ, "ꯁꯥꯔ, ꯑꯩ ꯀꯦꯝꯕ꯭ꯔꯤꯖꯇ ꯑꯦꯗꯃꯤꯁꯟ ꯇꯧꯕꯒꯤ ꯈꯨꯗꯣꯡꯆꯥꯕ ꯐꯪꯂꯦ꯫" ꯃꯁꯤ ꯍꯥꯏꯗꯨꯅ ꯀꯦꯝꯕ꯭ꯔꯤꯖꯇꯒꯤ ꯊꯥꯔꯛꯄ ꯆꯦ ꯑꯗꯨ ꯂꯧꯊꯣꯛꯏ꯫ ꯑꯗꯨꯒ, "ꯁꯥꯔ, ꯑꯩ ꯄꯩꯁꯥꯒꯤ ꯄ꯭ꯔꯣꯕ꯭ꯂꯦꯝ ꯈꯔ ꯂꯩ, ꯑꯗꯨꯅ ꯁꯥꯔꯅꯁꯨ ꯃꯇꯦꯡ ꯇꯧꯕꯤꯒꯅꯤ ꯍꯥꯏꯈꯤꯕꯗꯨꯗ ꯃꯇꯦꯡ ꯈꯔ ꯇꯧꯕꯤꯌꯨ ꯍꯥꯏꯗꯨꯅ ꯂꯥꯛꯆꯕꯅꯤ, ꯁꯥꯔ꯫" ꯋꯥꯐꯝ ꯑꯁꯤ ꯍꯥꯏꯕꯗ ꯃꯤꯅꯤꯁꯇꯔ ꯑꯗꯨꯅ, "ꯀꯦꯝꯕ꯭ꯔꯤꯖ ꯆꯠꯀꯦꯔꯥ, ꯐ꯭ꯔꯦꯟꯁ ꯆꯠꯀꯦꯔꯥ, ꯕ꯭ꯔꯤꯇꯦꯟ ꯆꯠꯀꯦꯔꯥ, ꯂꯟꯗꯟ ꯆꯠꯀꯦꯔꯥ, ꯅꯪꯅ ꯆꯠꯅꯤꯡꯕ ꯃꯐꯝꯗ ꯆꯠꯂꯣ" ꯍꯥꯏꯗꯨꯅ ꯃꯍꯥꯛꯅ ꯊꯥꯖꯕ ꯄꯤꯈꯤꯕꯗꯨ ꯀꯥꯎꯊꯣꯛꯂꯒ ꯌꯥꯝꯅ ꯊꯧꯁꯥꯗꯕ ꯀꯔꯦꯝꯅꯕ ꯃꯑꯣꯡ ꯑꯃꯗ ꯍꯥꯏꯔꯛꯈꯤ꯫ ꯃꯗꯨꯗꯒꯤ ꯑꯅꯟ ꯀꯨꯃꯥꯔ ꯃꯄꯥ ꯃꯆꯥꯒꯤ ꯋꯥꯔꯤ ꯁꯥꯕꯒꯤ ꯃꯤꯅꯤꯠ 20ꯒꯤ ꯃꯇꯝ ꯑꯗꯨ ꯂꯣꯏꯔꯦ ꯍꯥꯏꯗꯨꯅ ꯃꯐꯝ ꯑꯗꯨꯒꯤ ꯃꯤꯑꯣꯏꯁꯤꯡ ꯑꯗꯨꯅ ꯄꯥꯏꯗꯨꯅ ꯏꯟꯊꯣꯔꯛꯈꯤ꯫ ꯃꯗꯨꯗ ꯑꯅꯟ ꯀꯨꯃꯥꯔꯅ, "ꯁꯥꯔ, ꯑꯩ ꯑꯅꯟ ꯀꯨꯃꯥꯔꯅꯤ, ꯃꯁꯤ ꯁꯥꯔꯅ ꯄꯤꯕꯤꯈꯤꯕ ꯃꯦꯗꯜꯗꯨꯅꯤ" ꯍꯥꯏꯗꯨꯅ ꯂꯧꯊꯣꯛꯇꯨꯅ ꯎꯠꯂꯤ꯫ ꯑꯗꯨꯕꯨ ꯇꯥꯕꯤꯗꯕꯗꯒꯤ ꯎꯄꯥꯏ ꯂꯩꯇꯅ ꯃꯈꯣꯏ ꯍꯜꯂꯛꯄ ꯇꯥꯈꯤ꯫ ꯃꯤꯅꯤꯁꯇꯔ ꯑꯁꯤꯅ ꯃꯈꯣꯏꯒꯤ ꯑꯋꯥꯕ ꯑꯁꯤ ꯁꯣꯏꯗꯅꯃꯛꯀꯤ ꯃꯇꯦꯡ ꯄꯥꯡꯕꯤꯔꯛꯀꯅꯤ ꯈꯟꯗꯨꯅ ꯑꯆꯧꯕ ꯑꯥꯁꯥ ꯑꯃꯒ ꯂꯣꯏꯅꯅ ꯆꯠꯈꯤꯕ ꯈꯣꯡꯆꯠ ꯑꯗꯨ ꯑꯋꯥꯕꯅ ꯃꯍꯨꯠ ꯁꯤꯟꯗꯨꯅ ꯍꯜꯂꯛꯈꯤ꯫ ꯍꯜꯂꯛꯄꯒꯤ ꯂꯝꯕꯤꯗ ꯃꯄꯥꯅ ꯃꯆꯥꯕꯨ "ꯀꯩꯁꯨ ꯈꯜꯂꯨꯅꯨ, ꯑꯩꯅ ꯐꯅꯅꯕ ꯁꯤꯟꯒꯅꯤ" ꯍꯥꯏꯗꯨꯅ ꯊꯦꯝꯖꯤꯟꯕꯤꯈꯤ꯫ ꯃꯁꯤꯗꯒꯤ ꯌꯨꯝꯗ ꯍꯜꯂꯛꯂꯕ ꯃꯇꯨꯡꯗ ꯑꯔꯩꯕ ꯁꯅꯥ ꯈꯔꯁꯨ ꯀꯥꯏꯊꯣꯛꯈꯤ꯫ ꯃꯗꯨꯒꯤ ꯃꯇꯨꯡꯗ ꯇꯣꯉꯥꯟ ꯇꯣꯉꯥꯟꯕ ꯕꯦꯡꯛꯁꯤꯡꯗ ꯆꯠꯇꯨꯅ ꯂꯣꯟ ꯂꯧꯅꯅꯕꯒꯤꯗꯃꯛ ꯃꯄꯥ ꯆꯠꯄ ꯌꯥꯕ ꯆꯠꯈꯤ꯫ ꯑꯗꯨꯕꯨ ꯄꯨꯝꯅꯃꯛ ꯑꯔꯦꯝꯕ ꯇꯥꯔꯕꯗ ꯃꯆꯥꯕꯨ ꯑꯦꯗꯃꯤꯁꯟ ꯇꯧꯕ ꯉꯝꯂꯔꯣꯏꯗ꯭ꯔꯥ ꯍꯥꯏꯕꯁꯤ ꯈꯟꯈꯤ꯫ ꯃꯊꯪꯒꯤ ꯁꯤꯟ ꯑꯁꯤ ꯅꯨꯃꯤꯗꯥꯡꯒꯤ ꯃꯇꯝꯅꯤ꯫ ꯃꯄꯥ ꯃꯆꯥ ꯄꯨꯟꯅ ꯆꯥꯛ ꯆꯥꯔꯤ꯫ ꯃꯃꯥꯅ ꯑꯋꯥꯠ ꯑꯄꯥ ꯌꯦꯡꯁꯤꯟꯗꯨꯅ ꯂꯩꯔꯤ꯫ ꯃꯈꯣꯏ ꯆꯥꯛ ꯃꯃꯥꯡꯗ ꯊꯝꯂꯤ ꯍꯥꯏꯕꯇꯅꯤ꯫ ꯑꯦꯗꯃꯤꯁꯟ ꯇꯧꯅꯕ ꯄꯩꯁꯥꯒꯤ ꯋꯥꯈꯜꯗ ꯆꯥꯛ ꯆꯥꯕ ꯑꯗꯨꯗ ꯋꯥꯈꯜ ꯆꯪꯂꯝꯗꯦ꯫ ꯑꯅꯟ ꯀꯨꯃꯥꯔꯒꯤ ꯃꯄꯥꯁꯨ ꯃꯆꯥꯕꯨ ꯀꯦꯝꯕ꯭ꯔꯤꯖꯇ ꯑꯦꯗꯃꯤꯁꯟ ꯇꯧꯕꯤꯕ ꯉꯝꯂꯔꯣꯏꯗ꯭ꯔꯥ ꯍꯥꯏꯕ ꯋꯥꯈꯜꯁꯤꯗ ꯃꯍꯥꯛ ꯆꯥꯛ ꯆꯥꯅ ꯆꯥꯅ ꯍꯥꯔꯠ ꯑꯦꯇꯦꯛ ꯇꯧꯕꯗꯒꯤ ꯋꯥꯟꯊꯔꯛꯇꯨꯅ ꯂꯩꯃꯥꯏꯗ ꯇꯥꯔꯝꯃꯤ꯫ ꯅꯨꯃꯤꯗꯥꯡꯒꯤ ꯑꯊꯦꯡꯕ ꯃꯇꯝ ꯑꯣꯏꯕꯅ ꯒꯥꯔꯤꯒꯤ ꯈꯨꯗꯣꯡꯆꯥꯕ ꯂꯩꯇꯕꯅ ꯑꯅꯟ ꯀꯨꯃꯥꯔ ꯁꯥꯏꯀꯜ ꯊꯧꯗꯨꯅ ꯃꯍꯥꯛꯀꯤ ꯃꯅꯥꯎꯅꯨꯄꯥꯒ ꯃꯄꯥꯒ ꯁꯥꯏꯀꯜ ꯑꯗꯨꯗ ꯇꯣꯡꯍꯟꯗꯨꯅ ꯌꯥꯝꯅ ꯍꯥꯊꯨ ꯍꯥꯊꯨꯅ ꯍꯣꯁꯄꯤꯇꯥꯜ ꯌꯧꯅꯅꯕꯒꯤ ꯂꯝꯕꯤ ꯑꯗꯨꯗ ꯁꯥꯏꯀꯜ ꯑꯗꯨ ꯌꯥꯝꯅ ꯀꯟꯅ ꯊꯧꯔꯛꯂꯝꯃꯤ꯫ ꯍꯥꯏꯔꯤꯕ ꯇꯥꯟꯖꯥ ꯑꯁꯤ ꯅꯣꯡꯁꯨ ꯌꯥꯝꯅ ꯀꯟꯅ ꯆꯨꯔꯤꯕ ꯃꯇꯝꯅꯤ꯫ ꯑꯋꯥꯕꯒꯤ ꯃꯊꯛꯇ ꯑꯋꯥꯕ ꯑꯃ ꯍꯥꯏꯕꯗꯨꯅꯤ꯫ ꯑꯋꯥꯕ ꯇꯥꯔꯕ ꯃꯤꯑꯣꯏꯁꯤꯡꯗ ꯃꯊꯪꯒꯤ ꯑꯋꯥꯕ ꯑꯃꯅ ꯉꯥꯏꯗꯨꯅ ꯍꯦꯛꯇ ꯂꯩꯔꯝꯃꯤ꯫ ꯍꯤꯡꯒꯅꯤ ꯁꯤꯒꯅꯤ ꯈꯪꯗ꯭ꯔꯕ ꯃꯍꯥꯛꯀꯤ ꯑꯄꯣꯛꯄ ꯃꯄꯥꯕꯨ ꯑꯀꯟꯕ ꯅꯣꯡꯖꯨ ꯑꯃꯒ ꯂꯣꯏꯅꯔꯤꯕ ꯊꯦꯡꯂꯕ ꯑꯍꯤꯡꯒꯤ ꯃꯇꯝ ꯑꯗꯨꯗ ꯍꯣꯁꯄꯤꯇꯥꯜ ꯌꯧꯅꯅꯕꯒꯤ ꯑꯁꯥꯗ ꯊꯋꯥꯏ ꯈꯨꯕꯥꯛꯇ ꯍꯥꯞꯇꯨꯅ ꯌꯥꯝꯅ ꯀꯟꯅ ꯊꯧꯔꯛꯂꯤꯕ ꯁꯥꯏꯀꯜ ꯑꯗꯨꯒꯤ ꯆꯦꯟ ꯑꯗꯨꯁꯨ ꯃꯤꯀꯨꯞ ꯑꯗꯨꯗ ꯈꯪꯍꯧꯗꯅ ꯇꯠꯈꯤ꯫ ꯎꯄꯥꯏ ꯂꯩꯇ꯭ꯔꯕ ꯑꯅꯟ ꯀꯨꯃꯥꯔꯅ ꯃꯍꯥꯛꯀꯤ ꯑꯄꯣꯛꯄ ꯃꯄꯥꯕꯨ ꯀꯣꯟꯗꯨꯅ ꯂꯥꯎ ꯈꯣꯡꯅ ꯀꯞꯆꯈꯤ꯫ ꯃꯤꯀꯨꯞꯇꯨꯅ ꯑꯅꯟ ꯀꯨꯃꯥꯔꯒꯤ ꯑꯄꯣꯛꯄ ꯃꯄꯥꯒꯤ ꯑꯔꯣꯏꯕ ꯃꯤꯀꯨꯞ ꯑꯣꯏꯈꯤ꯫ ꯅꯨꯃꯤꯠ ꯑꯁꯤꯗꯒꯤ ꯑꯅꯟ ꯀꯨꯃꯥꯔꯒꯤ ꯑꯆꯧꯕ ꯃꯪ, ꯑꯋꯥꯡꯕ ꯊꯥꯛꯀꯤ ꯃꯍꯩ ꯃꯁꯤꯡ ꯇꯝꯕꯒꯤ ꯋꯥꯈꯜ ꯑꯗꯨ ꯀꯥꯏꯈꯤ꯫ ꯃꯊꯪꯒꯤ ꯅꯣꯡꯉꯥꯟꯕꯒꯤ ꯁꯤꯟꯗ ꯑꯅꯟ ꯀꯨꯃꯥꯔꯒ ꯃꯍꯥꯛꯀꯤ ꯅꯨꯡꯁꯤꯅꯖꯔꯤꯕꯤ ꯁꯨꯄ꯭ꯔꯤꯌꯥꯒ ꯎꯅꯗꯨꯅ ꯋꯥꯔꯤ ꯁꯥꯔꯤ꯫ ꯑꯅꯟ ꯀꯨꯃꯥꯔꯅ ꯁꯨꯄ꯭ꯔꯤꯌꯥꯗ ꯍꯥꯏ, "ꯅꯪ ꯑꯩꯈꯣꯏ ꯑꯅꯤ ꯄꯨꯟꯅ ꯍꯤꯡꯃꯤꯟꯅꯕꯒꯤ ꯋꯥꯈꯜ ꯑꯗꯨ ꯊꯥꯗꯣꯛꯑꯣ꯫ ꯑꯇꯣꯞꯄ ꯀꯅꯥꯒꯨꯝꯕ ꯑꯃꯒ ꯅꯪ ꯂꯨꯍꯣꯡꯈ꯭ꯔꯣ꯫ ꯅꯪ ꯑꯩꯕꯨ ꯀꯥꯎꯊꯣꯛꯑꯣ꯫" ꯑꯅꯟ ꯀꯨꯃꯥꯔꯒꯤ ꯋꯥꯐꯝ ꯑꯁꯤꯗ ꯁꯨꯄ꯭ꯔꯤꯌꯥ ꯑꯉꯛꯄꯒ ꯂꯣꯏꯅꯅ ꯃꯕꯨꯛꯅꯤꯡ ꯅꯨꯡꯁꯤꯅ ꯍꯥꯏꯐꯝ ꯇꯧꯐꯝ ꯈꯪꯗꯅ ꯀꯞꯆꯈꯤ꯫ ꯃꯁꯤꯗꯒꯤ ꯑꯅꯟ ꯀꯨꯃꯥꯔꯁꯨ ꯃꯄꯥ ꯂꯩꯈꯤꯗꯕ ꯅꯨꯃꯤꯠ ꯑꯗꯨꯒꯤ ꯅꯣꯡ ꯍꯦꯛ ꯉꯥꯟꯕꯗꯒꯤ ꯃꯍꯥꯛꯀꯤ ꯄꯨꯟꯁꯤ ꯑꯁꯤ ꯄꯨꯝꯍꯣꯡ ꯍꯣꯡꯍꯟꯈꯤ꯫ ꯍꯣꯡꯂꯤꯕ ꯄꯨꯟꯁꯤ ꯑꯁꯤ ꯑꯇꯩ ꯀꯔꯤꯁꯨ ꯅꯠꯇꯦ, ꯏꯃꯨꯡꯒꯤ ꯑꯋꯥꯠ ꯑꯄꯥ ꯄꯨꯝꯕ ꯃꯍꯥꯛꯀꯤ ꯑꯄꯣꯛꯄ ꯃꯄꯥꯅ ꯌꯦꯡꯁꯤꯜꯂꯝꯕ ꯑꯗꯨ ꯑꯄꯣꯛꯄ ꯃꯄꯥꯅ ꯂꯩꯈꯤꯗ꯭ꯔꯕ ꯃꯤꯀꯨꯞꯇꯗꯤ ꯌꯣꯟꯈꯤ꯫ ꯃꯍꯥꯛꯅ ꯅꯨꯡꯁꯤꯅ ꯂꯨꯅ ꯈꯟꯖꯔꯝꯕ ꯃꯍꯥꯛꯀꯤ ꯑꯦꯗꯃꯤꯁꯟ ꯇꯧꯕꯒꯤ ꯀꯦꯝꯕ꯭ꯔꯤꯖꯇꯒꯤ ꯊꯥꯔꯛꯈꯤꯕ ꯆꯦ ꯑꯗꯨ ꯐꯥꯎꯕ ꯑꯆꯥꯄꯣꯠ ꯌꯣꯝꯕ ꯌꯥꯎꯈꯤ꯫ ꯑꯁꯨꯝꯅ ꯑꯋꯥꯕ ꯄꯣꯠꯂꯨꯝꯅ ꯌꯣꯝꯂꯕ ꯑꯅꯟ ꯀꯨꯃꯥꯔꯅ ꯍꯥꯏꯐꯝ ꯈꯪꯗꯅ ꯋꯥꯈꯜ ꯑꯃꯗ ꯇꯥꯎꯗꯨꯅ ꯁꯥꯏꯀꯜ ꯊꯧꯗꯨꯅ ꯂꯥꯛꯄꯗ ꯅꯣꯡꯃꯒꯤ ꯅꯨꯃꯤꯠ ꯑꯃꯗ ꯑꯋꯥꯕ ꯋꯥꯈꯜꯅ ꯍꯦꯟꯃꯟꯈꯤꯕꯗꯒꯤ ꯒꯥꯔꯤ ꯂꯥꯛꯏ ꯍꯥꯏꯕ ꯐꯥꯎꯕ ꯈꯪꯗꯅ ꯆꯠꯂꯤꯉꯩ ꯃꯇꯝꯗ ꯃꯥꯌꯣꯛꯅꯅ ꯊꯧꯔꯛꯄ ꯒꯥꯔꯤ ꯑꯗꯨꯅ ꯊꯦꯡꯕꯗ ꯇꯨꯁꯤꯜꯂꯝꯃꯤ꯫ ꯑꯗꯨꯒ ꯒꯥꯔꯤ ꯊꯧꯔꯛꯂꯤꯕ ꯃꯤꯑꯣꯏ ꯑꯗꯨꯅ ꯌꯥꯝꯅ ꯊꯤꯅ ꯉꯥꯡꯂꯝꯃꯤ, "ꯅꯃꯤꯠꯇꯣ ꯄꯥꯟꯗꯕ꯭ꯔꯣ ꯅꯪꯕꯣ? ꯅꯀꯣꯛꯇꯨꯕꯨ ꯈꯟꯕ ꯉꯝꯗꯕ꯭ꯔꯣ ꯍꯥ? ꯑꯁꯨꯛ ꯆꯥꯎꯕ ꯒꯥꯔꯤ ꯑꯃ ꯂꯥꯛꯄꯁꯤꯕꯨ ꯎꯗꯕ꯭ꯔꯣ? ꯅꯁꯥ ꯅꯊꯟꯇ ꯁꯤꯖꯒꯦ ꯍꯥꯏꯔꯕꯁꯨ ꯑꯩꯒꯤ ꯒꯥꯔꯤ ꯃꯃꯥꯡꯁꯤꯗ ꯆꯣꯡꯁꯤꯟꯗ꯭ꯔꯕꯁꯨ ꯑꯇꯣꯞꯄ ꯃꯐꯝꯗ ꯁꯤꯔꯨꯕ ꯌꯥꯗ꯭ꯔꯣ?" ꯑꯁꯨꯝꯅ ꯆꯩꯅ ꯆꯩꯅ ꯑꯅꯟ ꯀꯨꯃꯥꯔ ꯌꯦꯡꯂꯨꯕꯗ ꯅꯨꯄꯥ ꯑꯁꯤꯅ ꯑꯅꯟ ꯀꯨꯃꯥꯔꯕꯨ ꯃꯁꯛ ꯈꯪꯂꯝꯃꯤ꯫ ꯑꯅꯟ ꯀꯨꯃꯥꯔꯒꯤ ꯃꯅꯥꯛꯇ ꯆꯪꯁꯤꯟꯗꯨꯅ ꯍꯪꯉꯤ, "ꯅꯍꯥꯛꯄꯨ ꯑꯅꯟ ꯀꯨꯃꯥꯔ ꯅꯠꯇ꯭ꯔꯣ?" ꯑꯅꯟ ꯀꯨꯃꯥꯔꯗꯤ ꯁꯥꯏꯀꯜ ꯇꯨꯁꯤꯟꯕ ꯑꯗꯨꯗ ꯃꯍꯥꯛꯀꯤ ꯄꯣꯀꯦꯠꯇꯒꯤ ꯆꯥꯏꯊꯣꯛꯈꯤꯕ ꯄꯩꯁꯥ ꯑꯆꯣꯏꯕꯁꯤꯡꯗꯨ ꯈꯨꯟꯅꯅꯕ ꯍꯣꯠꯅꯔꯤꯉꯩꯗ ꯑꯅꯟ ꯀꯨꯃꯥꯔ ꯋꯥ ꯑꯃꯠꯇ ꯉꯥꯡꯂꯝꯗꯦ꯫ ꯑꯗꯨꯗꯒꯤ ꯑꯅꯟ ꯀꯨꯃꯥꯔꯒꯨꯝꯕ ꯕ꯭ꯔꯤꯂꯤꯌꯟ ꯑꯣꯏꯕ ꯃꯤꯑꯣꯏ ꯑꯃꯅ ꯄꯣꯠ ꯌꯣꯟꯕ ꯆꯠꯂꯝꯒꯅꯤ ꯍꯥꯏꯕꯁꯤ ꯊꯥꯖꯗꯕꯅꯤꯅ ꯅꯨꯄꯥ ꯑꯗꯨꯅ ꯑꯃꯨꯛ ꯍꯪꯉꯤ, "ꯑꯆꯥꯄꯣꯠꯁꯤꯡꯁꯤ ꯂꯩꯔꯨꯔꯤꯔꯥ?" ꯑꯅꯟ ꯀꯨꯃꯥꯔꯅ, "ꯂꯩꯔꯨꯕ ꯅꯠꯇꯦ, ꯌꯣꯟꯕ꯫ ꯈ꯭ꯋꯥꯏꯗꯒꯤ ꯅꯪꯅ 1997ꯒꯤ ꯔꯥꯃꯥꯅꯨꯖꯟ ꯒꯣꯜ ꯃꯦꯗꯜ ꯐꯪꯈꯤꯕꯗꯣ, ꯑꯗꯨꯗ ꯑꯩꯁꯨ ꯂꯥꯛꯏ꯫ ꯑꯩꯁꯨ 1987ꯒꯤ ꯒꯣꯜ ꯃꯦꯗꯂꯤꯁꯅꯤꯅꯦ꯫ ꯅꯪꯒꯨꯝꯕ ꯕ꯭ꯔꯤꯂꯤꯌꯟ ꯑꯣꯏꯔꯕ, ꯇꯦꯂꯦꯟ ꯂꯩꯕ ꯃꯤꯑꯣꯏ ꯑꯃꯅ ꯁꯤꯒꯨꯝꯕ ꯄꯣꯠ ꯆꯩ ꯌꯣꯟꯕ ꯆꯠꯂꯒ ꯂꯩꯕ ꯌꯥꯕ꯭ꯔꯥ?" ꯃꯁꯤ ꯍꯥꯏꯔꯒ ꯂꯂꯟ ꯁꯤꯡꯒ ꯂꯥꯛꯃꯤꯟꯅꯔꯤꯕ ꯃꯤꯑꯣꯏ ꯑꯗꯨ ꯀꯧꯁꯤꯜꯂꯒ ꯑꯅꯟ ꯀꯨꯃꯥꯔꯒꯤ ꯁꯥꯏꯀꯜ ꯑꯃꯗꯤ ꯄꯣꯠꯁꯤꯡꯗꯨꯕꯨ ꯄꯨꯔꯛꯅꯕ ꯍꯥꯏ꯫ ꯑꯗꯨꯒ ꯑꯅꯟ ꯀꯨꯃꯥꯔꯗ ꯑꯃꯨꯛ, "ꯑꯅꯟ ꯀꯨꯃꯥꯔ, ꯑꯩꯁꯦ ꯑꯣꯖꯥꯅꯤ꯫ ꯅꯪꯒꯤ ꯇꯦꯂꯦꯟꯁꯤꯡ ꯑꯗꯨ ꯑꯩꯅ ꯃꯐꯝ ꯆꯥꯅ ꯁꯤꯖꯤꯟꯅꯍꯟꯒꯅꯤ꯫" ꯃꯁꯤ ꯍꯥꯏꯔꯒ ꯂꯂꯟ ꯁꯤꯡꯅ ꯑꯅꯟ ꯀꯨꯃꯥꯔꯕꯨ ꯒꯥꯔꯤ ꯇꯣꯡꯍꯜꯂꯒ ꯃꯥꯒꯤ ꯌꯨꯝꯗ ꯄꯨꯔꯛꯈꯤ꯫ ꯂꯂꯟ ꯁꯤꯡꯒꯤ ꯌꯨꯝꯒꯤ ꯀꯥ ꯑꯃꯗ IIT, Indian Institute of Technologies ꯍꯥꯏꯅ ꯊꯥꯕ ꯐꯣꯇꯣ ꯑꯃ ꯊꯦꯠꯂꯝꯕꯗꯨ ꯑꯅꯟ ꯀꯨꯃꯥꯔꯅ ꯊꯋꯥꯏ ꯇꯥꯅ ꯌꯦꯡꯖꯈꯤ꯫ ꯃꯗꯨꯗ ꯂꯂꯟ ꯁꯤꯡꯅ ꯍꯥꯏ, "IIT, Indian Institute of Technologies ꯍꯥꯏꯕꯁꯤ ꯑꯋꯥꯡꯕ ꯊꯥꯛꯀꯤ ꯑꯦꯛꯖꯥꯝ ꯑꯃꯅꯤ꯫ ꯃꯁꯤꯗ ꯁꯥꯇ꯭ꯔ 1000 ꯑꯦꯛꯖꯥꯝ ꯊꯥꯕ ꯃꯇꯝꯗ ꯑꯃꯒꯨꯝꯕꯗꯪ ꯍꯥꯏꯔꯤꯕ ꯑꯦꯛꯖꯥꯝ ꯑꯁꯤꯗ ꯃꯥꯏ ꯄꯥꯛꯄ ꯉꯝꯃꯤ꯫ ꯁꯦꯟꯖꯥꯎ ꯄꯥꯏꯕ ꯃꯤꯑꯣꯏ ꯀꯌꯥ ꯑꯃꯅ ꯃꯥꯒꯤ ꯃꯥꯒꯤ ꯃꯆꯥꯁꯤꯡ ꯑꯗꯨꯕꯨ ꯃꯁꯤꯗ ꯆꯪꯕ ꯉꯝꯅꯅꯕꯒꯤꯗꯃꯛꯇ ꯄꯥꯝꯃꯨꯕ ꯂꯩꯇꯅ ꯑꯔꯩꯕ ꯁꯦꯜ ꯊꯥꯗꯅꯔꯤꯕꯅꯤ꯫ ꯃꯁꯤꯒꯤ ꯀꯣꯆꯤꯡꯁꯤꯒꯤꯗꯃꯛꯇꯗꯤ ꯂꯥꯈ 5, 10 ꯀꯥ ꯍꯥꯏꯕꯁꯤꯗꯤ ꯀꯔꯤꯁꯨ ꯂꯩꯕ ꯁꯦꯟꯐꯝ ꯅꯠꯇꯦ꯫ ꯃꯁꯤꯒꯤ ꯀꯣꯆꯤꯡꯁꯤꯗꯤ ꯕꯤꯖꯤꯅꯦꯁ ꯇꯧꯕ ꯌꯥꯕ ꯀꯣꯆꯤꯡ ꯑꯃꯅꯤ꯫ ꯀꯣꯇꯥꯗ, ꯒꯨꯖꯔꯥꯠꯇ, ꯇꯣꯉꯥꯟ ꯇꯣꯉꯥꯟꯕ ꯃꯐꯝꯁꯤꯡꯗ ꯃꯁꯤꯒꯤ ꯀꯣꯆꯤꯡ ꯇꯧꯗꯨꯅ ꯑꯆꯧꯕ ꯕꯤꯖꯤꯅꯦꯁ ꯇꯧꯅꯔꯤꯕꯅꯤ꯫ ꯄꯣꯂꯤꯇꯤꯁꯤꯌꯥꯟꯁꯤꯡ, ꯕꯤꯖꯤꯅꯦꯁꯃꯦꯟ ꯈꯨꯗꯤꯡꯃꯛ ꯃꯁꯤꯒꯤ ꯕꯤꯖꯤꯅꯦꯁ ꯑꯁꯤꯗ ꯏꯟꯚꯦꯁ ꯇꯧꯕ ꯄꯥꯝꯃꯤ꯫ IIT exam coaching ꯀ꯭ꯂꯥꯁꯀꯤꯗꯃꯛ ꯑꯩꯒꯤꯁꯨ ꯑꯦꯛꯁꯦꯂꯦꯟꯁ ꯀꯣꯆꯤꯡ ꯑꯦꯀꯥꯗꯃꯤ ꯍꯥꯏꯕ ꯁꯦꯟꯇꯔ ꯑꯃ ꯄꯇꯅꯥꯗ ꯍꯥꯡꯗꯨꯅ ꯂꯩ꯫ ꯑꯅꯟ ꯀꯨꯃꯥꯔ, ꯅꯪꯁꯨ ꯍꯥꯏꯔꯤꯕ ꯑꯩꯒꯤ ꯀꯣꯆꯤꯡ ꯁꯦꯟꯇꯔ ꯑꯗꯨꯗ ꯖꯣꯏꯟ ꯇꯧꯔꯒ ꯃꯍꯩꯔꯣꯏꯁꯤꯡ ꯑꯗꯨꯕꯨ ꯇꯥꯛꯄꯤ ꯇꯝꯕꯤꯌꯨ꯫" ꯃꯁꯤ ꯍꯥꯏꯔꯒ ꯂꯂꯟ ꯁꯤꯡꯅ 500 ꯆꯞꯄꯤ ꯕꯟꯗꯜ ꯑꯃ ꯂꯧꯊꯣꯛꯂꯒ ꯑꯅꯟ ꯀꯨꯃꯥꯔꯗ ꯄꯤꯔꯝꯃꯤ꯫ ꯃꯁꯤꯗꯒꯤ ꯃꯊꯪꯒꯤ ꯅꯨꯃꯤꯠꯇꯒꯤ ꯍꯧꯅ ꯀꯣꯆꯤꯡ ꯁꯦꯟꯇꯔ ꯑꯁꯤꯗ ꯑꯅꯟ ꯀꯨꯃꯥꯔ ꯖꯣꯏꯟ ꯇꯧꯗꯨꯅ ꯁꯦꯟꯇꯔ ꯑꯁꯤꯒꯤ ꯃꯍꯩꯔꯣꯏꯁꯤꯡꯕꯨ ꯇꯥꯛꯄꯤ ꯇꯝꯕꯤꯕ ꯍꯧꯈꯤ꯫ ꯃꯁꯤꯗꯒꯤ ꯂꯂꯟꯁꯤꯡꯅ ꯑꯅꯟ ꯀꯨꯃꯥꯔꯒꯤ ꯃꯤꯡ ꯁꯤꯖꯤꯟꯅꯗꯨꯅ ꯑꯦꯗꯚꯔꯇꯤꯁꯃꯦꯟꯠ ꯀꯌꯥ ꯇꯧꯗꯨꯅ ꯁꯦꯟꯇꯔ ꯑꯁꯤꯅ ꯀ꯭ꯔꯣꯔ ꯀ꯭ꯔꯣꯔ ꯇꯥꯟꯕ ꯌꯥꯒꯅꯤ ꯍꯥꯏꯕꯁꯤ ꯃꯍꯥꯛꯅ ꯈꯪꯕꯗꯒꯤ ꯇꯣꯉꯥꯟ ꯇꯣꯉꯥꯟꯕ ꯄꯥꯎꯆꯦꯁꯤꯡꯗ ꯒꯣꯜꯗ ꯃꯦꯗꯂꯤꯁ ꯑꯅꯟ ꯀꯨꯃꯥꯔꯅ ꯑꯦꯛꯁꯂꯦꯟꯁ ꯀꯣꯆꯤꯡ ꯁꯦꯟꯇꯔꯗ ꯇꯥꯛꯄꯤ ꯇꯝꯕꯤꯔꯒꯅꯤ ꯍꯥꯏꯅ ꯍꯥꯞꯈꯤ꯫ ꯑꯁꯤꯗꯁꯨ ꯅꯠꯇꯅ ꯂꯝꯕꯤꯒꯤ ꯃꯐꯝ ꯈꯨꯗꯤꯡꯗ ꯃꯔꯣꯜ ꯑꯁꯤ ꯏꯗꯨꯅ ꯁꯥꯏꯟ ꯕꯣꯔꯗ, ꯄꯣꯁꯇꯔ ꯀꯌꯥ ꯊꯦꯠꯊꯣꯛꯈꯤ꯫ ꯃꯁꯤꯗꯒꯤ ꯑꯅꯟ ꯀꯨꯃꯥꯔꯒꯤ ꯇꯦꯂꯦꯟꯠꯁꯤꯡ ꯑꯁꯤ ꯃꯤ ꯑꯌꯥꯝꯕꯅ ꯃꯁꯛ ꯈꯪꯕꯅ ꯃꯔꯝ ꯑꯣꯏꯔꯒ ꯅꯨꯃꯤꯠ ꯈꯔꯅꯤꯒꯤ ꯃꯅꯨꯡꯗ ꯇꯣꯉꯥꯟ ꯇꯣꯉꯥꯟꯕ ꯃꯐꯝꯁꯤꯡꯗꯒꯤ ꯁꯦꯟꯖꯥꯎ ꯄꯥꯏꯕ ꯀꯌꯥꯒꯤ ꯃꯆꯥꯁꯤꯡ ꯃꯐꯝ ꯑꯁꯤꯗ ꯀꯣꯆꯤꯡ ꯌꯥꯎꯍꯟꯅꯕꯒꯤꯗꯃꯛ ꯃꯁꯤꯡ ꯂꯥꯛꯉꯝꯗꯅ ꯑꯔꯩꯕ ꯁꯦꯜ ꯍꯩꯊꯅꯔꯛꯈꯤ꯫ ꯃꯁꯤꯗꯒꯤ ꯂꯂꯟꯁꯤꯡ ꯌꯥꯝꯅ ꯍꯔꯥꯎꯈꯤ꯫ ꯑꯗꯨꯒ ꯃꯥꯅ ꯅ꯭ꯌꯨꯁꯄꯦꯄꯔꯁꯤꯡꯗ ꯍꯥꯞꯈꯤꯕ ꯑꯦꯗꯚꯔꯇꯤꯁꯃꯦꯟꯠꯁꯤꯡ ꯑꯗꯨ ꯑꯅꯟ ꯀꯨꯃꯥꯔꯗ ꯌꯦꯡꯍꯟꯗꯨꯅ ꯂꯂꯟꯁꯤꯡꯅ ꯍꯥꯏ, "ꯁꯦꯟꯇꯔꯁꯤꯗ ꯍꯥꯟꯅꯗꯒꯤ ꯃꯍꯩꯔꯣꯏ ꯗꯕꯜ ꯍꯦꯟꯅ ꯑꯦꯗꯃꯤꯁꯟ ꯂꯥꯛꯂꯦ, ꯑꯗꯨꯅ ꯅꯪꯁꯨ ꯀꯣꯆꯤꯡ ꯂꯥꯛꯄꯗ ꯇꯣꯡꯅꯅꯕ ꯅꯪꯒꯤ ꯒꯥꯔꯤ ꯑꯃ ꯂꯩꯔꯁꯤ꯫" ꯃꯁꯤ ꯍꯥꯏꯗꯨꯅ ꯑꯅꯟ ꯀꯨꯃꯥꯔꯒꯤ ꯒꯥꯔꯤ ꯑꯃ ꯂꯩꯕꯤꯈꯤ꯫ ꯍꯔꯥꯎꯕꯅ ꯉꯝꯈꯩ ꯂꯩꯇ꯭ꯔꯕ ꯂꯂꯟꯁꯤꯡꯅ ꯅꯣꯡꯃ ꯀꯣꯆꯤꯡ ꯁꯦꯟꯇꯔ ꯑꯁꯤꯗ ꯃꯤ ꯃꯌꯥꯝ ꯑꯃ ꯄꯨꯟꯗꯨꯅ ꯄꯥꯔꯇꯤ ꯇꯧꯗꯨꯅ ꯅꯨꯡꯉꯥꯏꯕ ꯐꯣꯡꯗꯣꯛꯂꯝꯃꯤ꯫ ꯃꯁꯤꯒꯤ ꯅꯨꯡꯉꯥꯏꯕ ꯐꯣꯡꯗꯣꯛꯄꯒꯤ ꯄꯥꯔꯇꯤ ꯑꯁꯤ ꯂꯣꯏꯔꯒ ꯅꯨꯃꯤꯗꯥꯡ ꯃꯐꯝ ꯑꯗꯨꯗꯒꯤ ꯑꯅꯟ ꯀꯨꯃꯥꯔ ꯃꯥꯒꯤ ꯒꯥꯔꯤ ꯊꯧꯔꯒ ꯌꯨꯝꯗ ꯍꯟꯒꯦ ꯇꯧꯕꯗ ꯃꯥꯒꯤ ꯒꯥꯔꯤ ꯑꯗꯨ ꯁ꯭ꯇꯥꯔꯠ ꯍꯧꯔꯝꯗꯦ꯫ ꯑꯗꯨꯗꯒꯤ ꯑꯅꯟ ꯀꯨꯃꯥꯔꯒꯤ ꯒꯥꯔꯤ ꯃꯅꯥꯛꯇꯨꯗ ꯃꯦꯊꯃꯦꯇꯤꯛꯁ ꯄ꯭ꯔꯣꯕ꯭ꯂꯦꯝ ꯁꯣꯜꯕ ꯇꯧꯗꯨꯅ ꯂꯩꯔꯝꯕ ꯑꯉꯥꯡ ꯑꯗꯨꯒꯤ ꯃꯅꯥꯛꯇ ꯆꯪꯁꯤꯟꯗꯨꯅ ꯉꯥꯏꯍꯥꯛ ꯇꯥꯛꯄꯤꯔꯝꯃꯤ꯫ ꯃꯁꯤꯗꯒꯤ ꯑꯅꯟ ꯀꯨꯃꯥꯔꯕꯨ ꯈꯪꯕ ꯔꯤꯛꯁꯣ ꯗ꯭ꯔꯥꯏꯚꯔ ꯑꯃꯅ ꯊꯤꯟꯕꯤꯔꯝꯂꯒꯦ ꯍꯥꯏꯗꯨꯅ ꯔꯤꯛꯁꯣ ꯇꯣꯡꯗꯨꯅ ꯂꯝꯕꯤꯗ ꯂꯥꯛꯏ꯫ ꯂꯝꯕꯤꯗ ꯂꯥꯛꯅ ꯍꯥꯏ, "ꯀꯩꯗꯧꯕꯒꯤ ꯈꯜꯂꯣꯏꯗꯣꯏꯅꯣ? ꯑꯣꯖꯥ, ꯅꯪꯕꯨ ꯅꯤꯡꯁꯤꯡꯗ꯭ꯔꯕꯣ? ꯍꯟꯊꯕ ꯊꯥꯛꯀꯤ ꯃꯤꯑꯣꯏꯅꯤ, ꯑꯃꯥꯡꯕ ꯖꯥꯠꯅꯤ ꯍꯥꯏꯅꯔꯤꯕ ꯃꯍꯥꯚꯥꯔꯠꯀꯤ ꯑꯦꯛꯂꯕ꯭ꯌꯥꯗꯣ꯫ ꯃꯍꯥꯛꯀꯤ ꯇꯦꯟꯒꯤ ꯈꯨꯠꯀꯥꯞꯇ ꯄ꯭ꯔꯤꯊꯤꯕꯤꯗ ꯂꯝꯕꯥ ꯂꯩꯇꯕꯅꯤ꯫ ꯑꯥꯔꯖꯨꯟꯗꯒꯤꯁꯨ ꯍꯦꯟꯅ ꯃꯍꯥꯛꯅ ꯃꯇꯤꯛ ꯂꯩꯕꯅꯤ꯫ ꯑꯗꯨꯕꯨ ꯃꯈꯣꯏꯕꯨ ꯇꯥꯛꯄꯤ ꯇꯝꯕꯤꯔꯤꯕ ꯃꯈꯣꯏꯒꯤ ꯒꯨꯔꯨ ꯗ꯭ꯔꯣꯅꯥꯆꯥꯔꯖꯅ ꯀꯔꯤ ꯇꯧꯈꯤ?" ꯔꯤꯛꯁꯣ ꯗ꯭ꯔꯥꯏꯚꯔ ꯑꯁꯤꯒꯤ ꯋꯥꯐꯝꯁꯤꯗ ꯑꯅꯟ ꯀꯨꯃꯥꯔꯅ ꯍꯪꯉꯤ, "ꯀꯔꯤ ꯇꯧꯈꯤꯕ?" ꯃꯁꯤꯗ ꯔꯤꯛꯁꯣ ꯗ꯭ꯔꯥꯏꯚꯔ ꯑꯗꯨꯅ ꯍꯥꯏꯔꯛꯏ, "ꯑꯦ, ꯗ꯭ꯔꯣꯅꯥꯆꯥꯔꯖꯅ ꯃꯥꯒꯤ ꯒꯨꯔꯨ ꯗꯈꯤꯅꯥ ꯑꯣꯏꯅ ꯑꯦꯛꯂꯕ꯭ꯌꯥꯒꯤ ꯈꯨꯄꯤ ꯀꯛꯂꯒ ꯂꯧꯈ꯭ꯔꯤꯕꯗꯨꯗꯤ ꯀꯔꯤꯒꯤꯗꯃꯛ? ꯅꯤꯡꯊꯧꯒꯤ ꯃꯆꯥ ꯑꯥꯔꯖꯨꯟꯅ ꯇꯦꯟ ꯀꯥꯞꯄꯗ ꯃꯉꯣꯟꯗꯒꯤ ꯍꯦꯟꯕ ꯃꯍꯥꯛꯀꯤ ꯂꯝꯕꯥ ꯂꯩꯇꯅꯕ, ꯂꯥꯏꯔꯕ ꯇꯣꯜꯂ ꯇꯥꯔꯕꯁꯤꯡꯕꯨ ꯑꯆꯧꯕ ꯃꯤꯁꯤꯡꯅ ꯅꯝꯊꯕ ꯃꯁꯤꯒꯤ ꯆꯠꯅꯕꯤꯁꯦ ꯍꯧꯖꯤꯛ ꯐꯥꯎꯕ ꯍꯣꯡꯕ ꯂꯩꯇ꯭ꯔꯤꯗ꯫ ꯑꯗꯨꯅ ꯂꯥꯏꯔꯕꯅ ꯀꯩꯗꯧꯅꯨꯡꯗ ꯅꯤꯡꯊꯧ ꯑꯣꯏꯕ ꯉꯝꯂꯣꯏ꯫ ꯃꯁꯤꯅꯤ ꯅꯤꯡꯊꯧꯒꯤ ꯃꯆꯥꯅ ꯅꯤꯡꯊꯧ ꯑꯗꯨꯝ ꯑꯣꯏꯒꯅꯤ ꯍꯥꯏꯕꯁꯤ ꯆꯨꯝꯗ꯭ꯔꯤꯕ꯭ꯔꯥ?" ꯔꯤꯛꯁꯣ ꯗ꯭ꯔꯥꯏꯚꯔ ꯑꯁꯤꯒꯤ ꯋꯥꯐꯝ ꯑꯁꯤꯗ ꯉꯁꯥꯏ ꯃꯈꯩ ꯄꯥꯔꯇꯤ ꯌꯥꯎꯔꯨꯕꯒꯤ ꯎꯏꯔꯨꯝ ꯎꯏꯔꯨꯝ ꯇꯧꯔꯒ ꯔꯤꯛꯁꯣ ꯇꯣꯡꯂꯒ ꯂꯥꯛꯂꯝꯕ ꯑꯅꯟ ꯀꯨꯃꯥꯔ ꯑꯗꯨ ꯋꯥꯍꯩꯁꯤꯡ ꯑꯁꯤꯅ ꯃꯍꯥꯛꯀꯤ ꯍꯛꯆꯥꯡꯗ ꯀꯔꯤꯒꯨꯝꯕ ꯑꯀꯟꯕ ꯄꯣꯠꯁꯛ ꯑꯃꯅ ꯁꯥꯐꯨ ꯀꯟꯅ ꯌꯦꯔꯛꯄꯒꯨꯝ ꯑꯅꯟ ꯀꯨꯃꯥꯔ ꯃꯃꯤꯠ ꯈꯥꯡꯁꯤꯡ ꯁꯤꯡꯂꯛꯈꯤ꯫ ꯑꯗꯨꯒ ꯅꯤꯡꯁꯤꯡꯂꯛꯈꯤ, ꯅꯣꯡꯃ ꯃꯄꯥꯅ ꯍꯤꯡꯂꯤꯉꯩ ꯃꯇꯝꯗ ꯄꯣꯁ ꯑꯣꯐꯤꯁꯀꯤ ꯑꯦꯝꯄ꯭ꯂꯣꯌꯤ ꯑꯃꯅ ꯑꯅꯟ ꯀꯨꯃꯥꯔꯒꯤ ꯃꯄꯥꯗ ꯅꯤꯡꯊꯧꯒꯤ ꯃꯆꯥꯅ ꯅꯤꯡꯊꯧ ꯑꯗꯨꯝ ꯑꯣꯏꯒꯅꯤ ꯍꯥꯏꯈꯤꯕ ꯋꯥꯍꯩ ꯑꯗꯨꯗ ꯑꯅꯟ ꯀꯨꯃꯥꯔꯒꯤ ꯃꯄꯥꯅ ꯍꯥꯏꯈꯤꯕ, "ꯃꯗꯨ ꯊꯥꯏꯅꯒꯤ ꯋꯥꯅꯤꯗ, ꯃꯇꯝꯁꯦ ꯌꯥꯝ ꯍꯣꯡꯂꯕꯅꯤꯗ꯫ ꯍꯧꯖꯤꯛꯇꯤ ꯃꯁꯥꯅ ꯍꯣꯠꯅꯕ ꯀꯟꯕ, ꯃꯇꯤꯛ ꯆꯥꯕ ꯃꯤꯅ ꯐꯝꯕꯥꯜ ꯇꯣꯡꯕ ꯅꯤꯡꯊꯧ ꯑꯣꯏꯕ ꯃꯇꯝꯅꯤ"꯫ ꯑꯁꯨꯝꯅ ꯔꯤꯛꯁꯣ ꯗ꯭ꯔꯥꯏꯚꯔ ꯑꯗꯨꯅ ꯍꯥꯏꯕ ꯋꯥꯍꯩꯁꯤꯡꯗꯨꯒ ꯃꯄꯥꯅ ꯍꯥꯏꯔꯝꯕ ꯋꯥꯍꯩꯁꯤꯡ ꯑꯗꯨꯒ ꯅꯤꯡꯁꯤꯡꯂꯨꯕꯗ ꯑꯅꯟ ꯀꯨꯃꯥꯔꯒꯤ ꯄꯨꯟꯁꯤꯗ ꯍꯦꯟꯅ ꯍꯣꯠꯅꯅꯤꯡꯕꯒꯤ ꯃꯉꯥꯜ ꯑꯃ ꯂꯥꯛꯄꯒꯨꯝ ꯇꯧꯈꯤ꯫ ꯁꯦꯟꯖꯥꯎ ꯄꯥꯏꯕꯁꯤꯡꯒꯤ ꯃꯆꯥ ꯈꯛꯇꯅ ꯃꯁꯛ ꯅꯥꯏꯕ ꯃꯤ ꯑꯣꯏꯔꯣꯏ꯫ ꯂꯥꯏꯔꯖꯔꯕꯁꯨ ꯍꯣꯠꯅꯕ ꯀꯟꯕ, ꯃꯇꯤꯛ ꯆꯥꯕ ꯃꯤꯅ ꯃꯁꯛ ꯅꯥꯏꯕ ꯃꯤ ꯑꯣꯏꯕ ꯌꯥꯏ ꯍꯥꯏꯕꯁꯤ ꯎꯠꯂꯒꯦ ꯈꯟꯗꯨꯅ ꯅꯨꯃꯤꯠ ꯑꯁꯤꯗꯒꯤ ꯍꯧꯅ ꯃꯁꯥ ꯃꯊꯟꯇ ꯋꯥꯔꯦꯞ ꯑꯃ ꯂꯧꯖꯈꯤ꯫ ꯋꯥꯔꯦꯞ ꯑꯗꯨ ꯑꯇꯩ ꯀꯔꯤꯁꯨ ꯅꯠꯇꯦ, ꯑꯦꯛꯁꯦꯂꯦꯟꯁ ꯀꯣꯆꯤꯡ ꯁꯦꯟꯇꯔꯗꯒꯤ ꯃꯍꯥꯛ ꯇꯥꯛꯄꯤ ꯇꯝꯕꯤꯕꯒꯤ ꯊꯕꯛ ꯑꯁꯤ ꯇꯣꯛꯂꯒꯦ꯫ ꯃꯍꯥꯛꯀꯤ ꯇꯣꯉꯥꯟꯕ ꯀꯣꯆꯤꯡ ꯁꯦꯟꯇꯔ ꯑꯃ ꯍꯥꯡꯗꯣꯛꯇꯨꯅ ꯃꯁꯥꯅ ꯍꯣꯠꯅꯖꯅꯤꯡꯕ ꯂꯥꯏꯔꯕ ꯏꯃꯨꯡꯒꯤ ꯃꯍꯩꯔꯣꯏꯁꯤꯡꯕꯨ ꯂꯦꯝꯅ ꯃꯍꯩ ꯃꯁꯤꯡ ꯇꯥꯛꯄꯤ ꯇꯝꯕꯤꯔꯒꯦ ꯍꯥꯏꯕ ꯋꯥꯔꯦꯞ ꯑꯁꯤꯅꯤ꯫ ꯃꯊꯪꯒꯤ ꯅꯨꯃꯤꯠꯇꯒꯤ ꯃꯍꯥꯛ ꯑꯦꯛꯁꯦꯂꯦꯟꯁ ꯀꯣꯆꯤꯡ ꯁꯦꯟꯇꯔ ꯆꯠꯈꯤꯗꯦ꯫ ꯑꯗꯨꯒ ꯃꯐꯝ ꯑꯃ ꯚꯥꯔꯥ ꯄꯤꯗꯨꯅ ꯋꯥꯏꯔꯒ ꯃꯍꯥꯛꯀꯤ ꯃꯅꯥꯎ ꯅꯨꯄꯥꯒ ꯃꯆꯤꯟ ꯃꯅꯥꯎ ꯆꯪꯗꯨꯅ ꯀꯥ ꯑꯃ ꯑꯣꯏꯕ ꯌꯥꯅꯅꯕ ꯌꯥꯝꯅ ꯋꯥꯅ ꯁꯦꯝꯖꯤꯟꯕ ꯍꯧꯈꯤ꯫ ꯃꯈꯣꯏꯒꯤ ꯑꯔꯩꯕ ꯄꯣꯠ-ꯆꯩ ꯄꯨꯝꯕ ꯀꯥꯏꯊꯣꯛꯇꯨꯅ ꯃꯍꯥꯛꯀꯤ ꯇꯣꯉꯥꯟꯕ ꯀꯣꯆꯤꯡ ꯁꯦꯟꯇꯔ ꯑꯃ ꯍꯥꯡꯗꯣꯛꯅꯅꯕꯒꯤꯗꯃꯛ ꯃꯤꯌꯥꯝꯗ ꯈꯪꯍꯟꯅꯅꯕꯒꯤꯗꯃꯛꯇ ꯆꯦ ꯅꯝꯕ ꯍꯧꯈꯤ꯫ ꯑꯅꯟ ꯀꯨꯃꯥꯔꯅ ꯂꯥꯏꯔꯕ ꯃꯍꯩꯔꯣꯏꯁꯤꯡꯒꯤꯗꯃꯛ ꯐ꯭ꯔꯤ ꯀꯣꯆꯤꯡ ꯑꯃ ꯁꯤꯟꯒꯅꯤ ꯍꯥꯏꯕ ꯋꯥꯐꯝ ꯑꯁꯤ ꯂꯝꯕꯤꯗ ꯃꯥꯏꯛ ꯄꯥꯟꯗꯨꯅ ꯂꯥꯎꯈꯤ꯫ ꯆꯦ ꯅꯝꯗꯨꯅ ꯇꯣꯉꯥꯟ ꯇꯣꯉꯥꯟꯕ ꯃꯐꯝꯁꯤꯡꯗ ꯆꯥꯏꯊꯣꯛꯇꯨꯅ ꯑꯁꯨꯝꯅ ꯇꯣꯉꯥꯟ ꯇꯣꯉꯥꯟꯕ ꯃꯑꯣꯡꯗ ꯃꯤꯌꯥꯝ ꯁꯤꯟꯕ ꯊꯨꯡꯅ ꯈꯪꯍꯟꯈꯤ꯫ ꯄꯥꯎ ꯑꯁꯤ ꯈꯪꯗꯕ ꯃꯤ ꯂꯩꯔꯛꯇ꯭ꯔꯦ꯫ ꯑꯦꯛꯁꯦꯂꯦꯟꯁ ꯀꯣꯆꯤꯡ ꯁꯦꯟꯇꯔꯗꯁꯨ ꯄꯥꯎ ꯑꯁꯤ ꯌꯧꯈ꯭ꯔꯦ꯫ ꯄꯥꯎ ꯑꯁꯤ ꯍꯦꯛ ꯇꯥꯕꯗ ꯑꯦꯛꯁꯦꯂꯦꯟꯁ ꯀꯣꯆꯤꯡ ꯁꯦꯟꯇꯔꯒꯤ ꯃꯍꯩꯔꯣꯏꯁꯤꯡꯅ ꯑꯅꯟ ꯀꯨꯃꯥꯔꯅ ꯇꯥꯛꯄꯤ ꯇꯝꯕꯤꯒꯅꯤ ꯍꯥꯏꯕꯒꯤꯗꯃꯛ ꯀꯣꯆꯤꯡ ꯁꯦꯟꯇꯔ ꯑꯁꯤꯗ ꯆꯪꯂꯛꯈꯤꯕꯅꯤ꯫ ꯑꯗꯨꯕꯨ ꯑꯅꯟ ꯀꯨꯃꯥꯔ ꯌꯥꯎꯗ꯭ꯔꯕꯅꯤꯅ ꯄꯩꯁꯥ ꯍꯜꯂꯣ ꯍꯥꯏꯗꯨꯅ ꯃꯍꯩꯔꯣꯏꯁꯤꯡ ꯌꯥꯎꯅ ꯃꯃꯥ ꯃꯄꯥ ꯃꯌꯥꯝ ꯑꯃ ꯑꯁꯥꯎꯕꯒ ꯂꯣꯏꯅꯅ ꯊꯣꯝꯖꯤꯟꯅꯔꯛꯈꯤ꯫ ꯁꯣꯝꯗꯁꯨ ꯑꯅꯟ ꯀꯨꯃꯥꯔꯒ ꯅꯨꯡꯁꯤꯅꯖꯕꯤ ꯁꯨꯄ꯭ꯔꯤꯌꯥꯁꯨ ꯑꯅꯟ ꯀꯨꯃꯥꯔꯒꯤ ꯄꯥꯎ ꯑꯁꯤ ꯍꯦꯛ ꯇꯥꯕꯗ ꯁꯥꯎꯅ ꯂꯥꯛꯈꯤ꯫ ꯑꯗꯨꯒ ꯑꯅꯟ ꯀꯨꯃꯥꯔꯗ ꯍꯥꯏ, "ꯀꯔꯤꯒꯤꯅꯣ ꯅꯪꯅ ꯊꯕꯛꯇꯣ ꯊꯥꯗꯣꯛꯂꯤꯕꯗꯣ? ꯀꯗꯥꯏ ꯐꯥꯎꯕ ꯑꯩꯅ ꯑꯩꯒꯤ ꯏꯄꯥꯒ ꯃꯨꯛꯅꯕ ꯉꯝꯒꯗꯧꯔꯤꯕꯅꯣ? ꯑꯩꯅ ꯑꯩꯒꯤ ꯏꯄꯥꯗ ꯍꯥꯏꯔꯤꯅꯤ, ꯅꯪꯁꯦ ꯀꯦꯝꯕ꯭ꯔꯤꯖ ꯆꯠꯄ ꯇꯣꯛꯂꯕꯁꯨ ꯀꯣꯆꯤꯡ ꯁꯦꯟꯇꯔꯗ ꯑꯣꯖꯥ ꯑꯣꯏꯗꯨꯅ ꯇꯨꯡꯒꯤꯗꯃꯛ ꯌꯥꯝꯅ ꯀꯟꯅ ꯍꯣꯠꯅꯔꯤ ꯍꯥꯏꯅ꯫ ꯅꯪꯅ ꯀꯠꯊꯣꯛꯂꯤꯕꯁꯦ ꯌꯥꯝ ꯐꯩ꯫ ꯑꯗꯨꯕꯨ ꯁꯨꯃꯥꯏꯅ ꯇꯧꯔꯒ ꯃꯇꯝꯁꯦ ꯁꯨꯝ ꯃꯥꯡꯍꯜꯂꯒ ꯅꯪ ꯑꯩꯒꯤꯗꯤ ꯀꯔꯤꯃꯠꯇ ꯈꯟꯗꯅ ꯂꯦꯜꯂꯒꯦ ꯍꯥꯏꯔꯤꯔꯥ? ꯅꯪꯅ ꯁꯨꯃꯥꯏꯅ ꯁꯨꯝ ꯇꯧꯔꯕꯅꯤꯅ ꯏꯄꯥꯅꯁꯨ ꯑꯩꯕꯨ IAS officer ꯑꯣꯏꯕ ꯅꯨꯄꯥ ꯑꯃꯗ ꯂꯨꯍꯣꯡꯅꯕ ꯊꯧꯔꯥꯡ ꯇꯧꯔꯦ꯫ ꯐꯔꯦ, ꯑꯩ ꯀꯩꯁꯨ ꯈꯜꯂꯔꯣꯏꯒꯦ꯫ ꯅꯪꯒꯤ ꯋꯥꯈꯜꯅ ꯑꯗꯨ ꯌꯧꯔꯕꯗꯤ ꯑꯩꯁꯨ ꯃꯄꯣꯛꯁꯤꯃꯒꯤꯗꯤ ꯃꯁꯛ ꯈꯪꯗꯕ ꯂꯝꯂꯥꯟꯕꯗꯨꯒꯤ ꯃꯅꯥꯛꯇ ꯄꯨꯟꯁꯤ ꯑꯁꯦ ꯂꯣꯏꯈ꯭ꯔꯁꯅꯨ꯫ ꯑꯗꯨꯕꯨ ꯑꯩꯅ ꯍꯥꯏꯔꯤꯁꯤꯅꯤ, ꯅꯪꯒꯤ ꯅꯄꯨꯟꯁꯤꯗꯣ ꯁꯣꯏꯗꯅ ꯃꯥꯡ ꯇꯥꯛꯂꯒꯗꯕ, ꯑꯔꯦꯝꯕꯗ ꯃꯥꯡꯂꯒꯗꯕ ꯄꯨꯟꯁꯤꯅꯤ꯫ ꯃꯁꯦ ꯅꯪꯁꯨ ꯁꯣꯏꯗꯅ ꯈꯪꯂꯛꯀꯅꯤ꯫ ꯃꯁꯤ ꯅꯪꯅ ꯄꯤꯔꯛꯄ ꯆꯤꯊꯤꯗꯨꯅꯤ ꯍꯥꯏꯔꯒ ꯑꯅꯟ ꯀꯨꯃꯥꯔꯗ ꯄꯤꯔꯝꯂꯒ ꯁꯨꯄ꯭ꯔꯤꯌꯥ ꯌꯥꯝꯅ ꯊꯃꯣꯏ ꯁꯣꯛꯅ ꯀꯞꯇꯨꯅ ꯆꯠꯈꯤ꯫ ꯑꯅꯟ ꯀꯨꯃꯥꯔꯁꯨ ꯁꯨꯄ꯭ꯔꯤꯌꯥꯕꯨ ꯅꯨꯡꯁꯤꯗꯕꯗꯤ ꯅꯠꯇꯦ, ꯑꯗꯨꯕꯨ ꯉꯁꯤ ꯑꯩꯈꯣꯏꯒꯤ ꯇꯥꯏꯕꯪꯗ ꯆꯠꯅꯔꯤꯕ ꯃꯆꯠ ꯑꯁꯤ ꯈꯔꯗꯪ ꯁꯦꯝꯗꯣꯛꯀꯦ ꯈꯟꯗꯨꯅ ꯃꯍꯥꯛꯀꯤ ꯄꯨꯟꯁꯤ ꯑꯁꯤ ꯂꯥꯏꯔꯕ ꯃꯍꯩꯔꯣꯏꯁꯤꯡꯒꯤꯗꯃꯛ ꯀꯠꯊꯣꯛꯈꯤꯕꯅꯤ꯫ ꯃꯁꯤꯒꯤ ꯃꯇꯨꯡꯗ ꯇꯣꯉꯥꯟ ꯇꯣꯉꯥꯟꯕ ꯑꯔꯥꯞꯄ ꯃꯐꯝꯁꯤꯡꯗꯒꯤ ꯏꯃꯨꯡꯒꯤ ꯐꯤꯕꯝ ꯁꯣꯠꯊꯔꯕ, ꯒꯥꯔꯤ ꯇꯣꯡꯅꯅꯕ ꯚꯔꯥ ꯐꯥꯎꯕ ꯂꯩꯇꯕ ꯃꯍꯩꯔꯣꯏꯁꯤꯡ ꯐꯥꯎꯕ ꯃꯥꯒꯤ ꯃꯥꯒꯤ ꯑꯉꯝꯕ ꯎꯄꯥꯏ ꯁꯤꯖꯤꯟꯅꯗꯨꯅ ꯒꯥꯔꯤ ꯃꯅꯤꯡꯗ ꯈꯔ ꯅꯞ, ꯏꯁꯤꯡꯒꯤ ꯏꯄꯥꯛꯇ ꯈꯔ ꯂꯥꯟꯊꯣꯔꯛ, ꯌꯥꯝꯅ ꯋꯥꯅ ꯄꯠꯅꯥꯗ ꯑꯅꯟ ꯀꯨꯃꯥꯔꯒꯤ ꯃꯅꯥꯛꯇ ꯃꯁꯤꯡ ꯊꯤꯉꯝꯗꯕ ꯃꯍꯩꯔꯣꯏꯁꯤꯡ ꯂꯥꯛꯈꯤ꯫ ꯑꯗꯨꯕꯨ ꯌꯥꯝꯂꯕ ꯃꯍꯩꯔꯣꯏꯁꯤꯡ ꯑꯗꯨ ꯄꯨꯟꯅ ꯀꯣꯆꯤꯡ ꯇꯧꯕꯒꯤ ꯃꯐꯝ ꯂꯩꯇꯕ, ꯑꯗꯨꯒꯤꯁꯨ ꯃꯊꯛꯇ ꯃꯈꯣꯏꯕꯨ ꯃꯐꯝ ꯑꯁꯤꯗ ꯄꯤꯖ ꯄꯤꯊꯛ ꯇꯧꯕꯗ ꯑꯅꯟ ꯀꯨꯃꯥꯔꯅ ꯉꯝꯂꯣꯏꯗꯕ ꯃꯥꯒꯤ ꯈꯨꯗꯣꯡꯆꯥꯗꯕ ꯀꯌꯥ ꯂꯩꯕꯅ ꯁꯦꯂꯦꯛꯁꯟ ꯇꯦꯁ ꯑꯃ ꯄꯥꯡꯊꯣꯛꯈꯤ꯫ ꯑꯗꯨꯒ ꯃꯈꯣꯏꯅ ꯃꯍꯩꯔꯣꯏ 30 ꯈꯟꯈꯤ꯫ ꯃꯍꯩꯔꯣꯏꯁꯤꯡ ꯑꯗꯨ ꯑꯅꯧꯕ ꯁꯛꯈꯪꯅꯕꯅꯤꯅ ꯑꯅꯟ ꯀꯨꯃꯥꯔꯅ ꯃꯊꯪ ꯃꯊꯪ ꯃꯤꯡ ꯍꯪꯂꯝꯃꯤ꯫ ꯃꯈꯣꯏꯒꯤ ꯏꯃꯨꯡ ꯃꯅꯨꯡꯒꯤ ꯃꯔꯝꯗꯁꯨ, ꯑꯗꯨꯒ ꯃꯈꯣꯏꯅ ꯀꯔꯤ ꯑꯣꯏꯕ ꯄꯥꯝꯂꯤꯕꯅꯣ ꯍꯥꯏꯅ ꯃꯊꯪ ꯃꯊꯪ ꯍꯪꯈꯤ꯫ ꯃꯁꯤꯗꯒꯤ ꯃꯥꯒꯤ ꯃꯥꯒꯤ ꯍꯥꯏꯅꯈꯤ꯫ ꯑꯌꯥꯝꯕꯅ ꯃꯈꯣꯏꯒꯤ ꯃꯃꯥ ꯃꯄꯥꯁꯤꯡ ꯑꯁꯤ ꯅꯣꯡꯃꯒꯤ ꯑꯐꯪ ꯑꯐꯪꯕ ꯊꯕꯛ ꯁꯨꯔꯒ ꯆꯥꯕ, ꯑꯗꯨꯒ ꯃꯍꯩꯔꯣꯏꯁꯤꯡ ꯑꯗꯨꯒꯤ ꯃꯔꯛꯇꯁꯨ ꯃꯁꯥꯅ ꯁꯨꯖꯔꯒ ꯂꯥꯏꯔꯤꯛ ꯇꯝꯂꯤ ꯍꯥꯏꯅ ꯈꯨꯝꯂꯛꯈꯤ꯫ ꯑꯗꯨꯒ ꯃꯈꯣꯏꯒꯤ ꯑꯦꯝ ꯑꯁꯤꯅ ꯕꯥꯏꯑꯣꯇꯦꯛ ꯏꯟꯖꯤꯅꯤꯌꯔ ꯑꯣꯏꯒꯅꯤ, ꯅ꯭ꯌꯨꯀ꯭ꯂꯤꯌꯔ ꯀꯣꯆꯤꯡꯒꯨꯝꯅ ꯑꯃꯨꯛ ꯂꯥꯛꯑꯣ, ꯅꯪꯒꯤ ꯁꯦꯂꯔꯤ ꯑꯩꯅ ꯍꯥꯟꯅꯗꯒꯤ ꯗꯕꯜ ꯄꯤꯒꯅꯤ, ꯑꯁꯨꯝꯅ ꯍꯥꯏꯔꯝꯃꯤ꯫ ꯃꯗꯨꯗ ꯑꯅꯟ ꯀꯨꯃꯥꯔꯅ, "ꯂꯂꯟ ꯁꯤꯡ, ꯑꯩ ꯃꯐꯝꯗꯨꯗ ꯑꯃꯨꯛ ꯍꯟꯅ ꯂꯥꯛꯑꯔꯣꯏꯒꯦ꯫ ꯍꯧꯖꯤꯛꯇꯤ ꯂꯩꯔꯤꯕ ꯑꯉꯥꯡꯁꯤꯡꯁꯤꯒꯤꯗꯃꯛꯇ ꯑꯩꯁꯦ ꯗꯔꯀꯥꯔ ꯑꯣꯏꯔꯦ꯫" ꯂꯂꯟ ꯁꯤꯡꯅ, "ꯅꯪꯅ ꯇꯧꯔꯤꯕ ꯊꯕꯛꯁꯦ ꯑꯔꯦꯝꯕꯗ ꯇꯥꯔꯒ ꯇꯣꯛꯀꯅꯤ꯫ ꯅꯪꯁꯨ ꯑꯔꯦꯝꯕꯗ ꯃꯥꯡꯒꯅꯤ꯫ ꯑꯗꯨꯒ ꯂꯩꯔꯤꯕ ꯑꯉꯥꯡꯁꯤꯡꯁꯤꯁꯨ ꯑꯔꯦꯝꯕꯗ ꯃꯥꯡꯂꯒ ꯂꯣꯏꯅ ꯇꯣꯛꯀꯅꯤ꯫ ꯅꯤꯡꯊꯧ ꯑꯣꯏꯒꯦ, ꯁꯦꯟꯖꯥꯎ ꯄꯥꯏꯕ ꯃꯤ ꯑꯣꯏꯒꯦ ꯍꯥꯏꯔꯕꯗꯤ ꯅꯤꯡꯊꯧꯒꯤ ꯃꯆꯥ ꯃꯁꯨ, ꯁꯦꯟꯖꯥꯎ ꯄꯥꯏꯕꯁꯤꯡꯒꯤ ꯃꯆꯥ ꯃꯁꯨ ꯑꯩꯈꯣꯏꯅ ꯁꯦꯝꯕ ꯇꯥꯏ꯫" ꯋꯥꯐꯝꯗꯨꯗ ꯑꯅꯟ ꯀꯨꯃꯥꯔꯅ, "ꯃꯗꯨꯒꯤ ꯆꯠꯅꯕꯤꯗꯨꯅꯤ ꯑꯩꯅ ꯌꯥꯅꯤꯡꯗ꯭ꯔꯤꯕ꯫ ꯑꯗꯨꯅ ꯃꯁꯤꯒꯤ ꯑꯣꯟꯅꯕꯗ ꯑꯩꯅ ꯂꯂꯟ ꯁꯤꯡꯗ ꯎꯠꯀꯅꯤ꯫" ꯋꯥꯐꯝꯁꯤꯗ ꯂꯂꯟ ꯁꯤꯡꯅ, "ꯑꯩꯅ ꯅꯪꯕꯨ ꯁꯦꯝꯈꯤꯕꯅꯤ, ꯑꯗꯨꯒ ꯑꯩꯅ ꯅꯪꯕꯨ ꯀꯥꯏꯍꯟꯒꯅꯤ꯫" ꯌꯥꯝꯅ ꯎꯁꯤꯠꯇꯕ ꯀꯔꯦꯝꯅꯕ ꯑꯃꯒ ꯂꯣꯏꯅꯅ, "ꯑꯅꯟ ꯕꯥꯕꯨ, ꯃꯁꯤꯃꯗꯤ ꯈꯪꯖꯤꯜꯂꯨ꯫ ꯂꯩꯔꯤꯕ ꯑꯉꯥꯡ 30 ꯑꯁꯤꯒꯤ ꯃꯅꯨꯡꯗ ꯑꯃ ꯅꯠꯇ꯭ꯔꯒ ꯑꯅꯤ ꯐꯥꯎꯕꯗꯤ IIT ꯑꯦꯛꯖꯥꯝꯗ ꯃꯥꯏ ꯄꯥꯛꯄ ꯉꯝꯈꯤꯕ ꯌꯥꯏ꯫ ꯑꯗꯨꯒ ꯑꯇꯩ ꯂꯦꯝꯍꯧꯔꯤꯕ ꯑꯌꯥꯝꯕꯗꯨꯗꯤ ꯑꯔꯦꯝꯕꯗ ꯃꯇꯝ ꯃꯥꯡꯂꯒ ꯈꯣꯡꯕꯥꯟ ꯂꯨꯄꯥꯟꯗ ꯑꯃꯣꯠꯄ ꯅꯝꯊꯤꯕ ꯃꯐꯝꯗꯨꯗ ꯑꯗꯨꯝ ꯍꯟꯈꯤꯕ ꯇꯥꯕꯅꯤ꯫" ꯋꯥꯐꯝ ꯑꯁꯤ ꯍꯥꯏꯔꯝꯂꯒ ꯂꯂꯟ ꯁꯤꯡ ꯃꯐꯝ ꯑꯁꯤꯗꯒꯤ ꯆꯠꯈꯤ꯫ ꯑꯁꯨꯝꯅ ꯅꯨꯃꯤꯠ ꯑꯗꯨ ꯇꯥꯁꯤꯜꯂꯛꯇꯨꯅ ꯅꯨꯃꯤꯗꯥꯡꯒꯤ ꯆꯥꯛ ꯆꯥꯅꯅꯕ ꯃꯃꯥꯅ ꯆꯥꯛ ꯊꯤꯔꯤ꯫ ꯇꯥꯟꯖꯥꯁꯤꯗ ꯉꯁꯥꯏ ꯂꯂꯟ ꯁꯤꯡꯅ ꯍꯥꯏꯔꯝꯕ ꯀꯔꯦꯝꯅꯕ ꯋꯥꯍꯩꯁꯤꯡꯗꯨ ꯅꯤꯡꯁꯤꯡꯂꯛꯄꯗ ꯑꯉꯥꯡꯁꯤꯡꯗꯨ ꯀꯔꯤ ꯑꯣꯏꯔꯝꯒꯅꯤ ꯈꯟꯕꯗ ꯑꯉꯥꯡꯁꯤꯡꯗꯨꯅ ꯂꯩꯔꯤꯕ ꯀꯥ ꯑꯗꯨꯗ ꯃꯃꯥꯅ ꯊꯤꯗꯨꯅ ꯊꯥꯡꯗꯣꯛꯂꯕ ꯆꯥꯛ ꯑꯗꯨ ꯆꯥꯗꯕ ꯃꯈꯩ ꯆꯠꯈꯤ꯫ ꯑꯉꯥꯡꯁꯤꯡ ꯑꯗꯨꯁꯨ ꯉꯁꯥꯏ ꯂꯂꯟ ꯁꯤꯡꯅ ꯍꯥꯏꯔꯝꯕ ꯀꯔꯦꯝꯅꯕ ꯋꯥꯍꯩꯁꯤꯡꯗꯨꯅ ꯃꯈꯣꯏ ꯍꯣꯠꯅꯅꯤꯡꯂꯝꯕ ꯊꯧꯅꯥ ꯄꯨꯝꯕ ꯃꯥꯡꯈꯤꯗꯨꯅ ꯃꯈꯣꯏ ꯄꯨꯝꯅꯃꯛ ꯀꯥꯟꯅꯔꯔꯣꯏ ꯈꯟꯗꯨꯅ ꯃꯌꯨꯝ ꯃꯌꯨꯝꯗ ꯍꯟꯅꯅꯕ ꯊꯧꯔꯥꯡ ꯇꯧꯗꯨꯅ ꯎꯪ ꯎꯪꯗꯨꯅ ꯂꯩꯔꯝꯃꯤ꯫ ꯂꯩꯔꯝꯂꯤꯕ ꯐꯤꯕꯝ ꯑꯗꯨ ꯎꯕꯗ ꯑꯅꯟ ꯀꯨꯃꯥꯔꯅ ꯃꯈꯣꯏꯗ ꯑꯍꯦꯟꯕ ꯍꯣꯠꯅꯅꯤꯡꯕꯒꯤ ꯊꯧꯅꯥ ꯄꯤꯅꯅꯕ ꯍꯣꯠꯅꯔꯝꯃꯤ꯫ "ꯅꯈꯣꯏ ꯕꯥꯏꯑꯣꯇꯦꯛ ꯏꯟꯖꯤꯅꯤꯌꯔ ꯑꯣꯏꯒꯅꯤ ꯍꯥꯏꯈꯤꯕ ꯇꯥꯏ, ꯃꯦꯀꯥꯅꯤꯀꯦꯜ ꯏꯟꯖꯤꯅꯤꯌꯔ ꯑꯣꯏꯒꯅꯤ, ꯃꯦꯔꯤꯟ ꯑꯥꯔꯀꯤꯇꯦꯛ ꯑꯣꯏꯒꯅꯤ, ꯅ꯭ꯌꯨꯀ꯭ꯂꯤꯌꯔ ꯁꯥꯏꯟꯇꯤꯁ ꯑꯣꯏꯒꯅꯤ ꯍꯥꯏꯈꯤꯕ ꯇꯥꯏ꯫ ꯑꯗꯨꯒ ꯀꯔꯤꯒꯤ ꯃꯤꯒꯤ ꯋꯥꯍꯩ ꯈꯔ ꯇꯥꯔꯒ ꯑꯗꯨꯛ ꯊꯨꯅ ꯋꯥꯈꯜ ꯍꯣꯡꯂꯤꯕ? ꯅꯈꯣꯏ ꯀꯅꯥꯃꯠꯇ ꯅꯈꯣꯏꯒꯤ ꯑꯄꯥꯝꯕꯁꯤꯡꯗꯨ ꯌꯧꯕ ꯉꯝꯂꯔꯣꯏꯗ꯭ꯔꯥ? ꯑꯩꯈꯣꯏꯅ ꯂꯩꯖꯕꯤ ꯊꯧꯅꯥ ꯄꯨꯝꯕ ꯄꯨꯊꯣꯛꯇꯨꯅ ꯈ꯭ꯋꯥꯏꯗꯒꯤ ꯋꯥꯡꯅ ꯑꯩꯈꯣꯏꯅ ꯆꯣꯡꯕ ꯉꯝꯅꯅꯕ ꯍꯣꯠꯅꯒꯗꯕꯅꯤ꯫" ꯑꯁꯨꯝꯅ ꯑꯅꯟ ꯀꯨꯃꯥꯔꯒꯤ ꯋꯥꯍꯩꯁꯤꯡꯗꯨꯅ ꯃꯈꯣꯏ 30ꯒꯤ ꯃꯥꯡꯂꯨꯔꯕ ꯊꯧꯅꯥ ꯄꯨꯝꯕ ꯍꯟꯖꯤꯜꯂꯛꯈꯤ꯫ ꯑꯗꯨꯒ ꯑꯁꯣꯝꯗ ꯑꯦꯛꯁꯦꯂꯦꯟꯁ ꯀꯣꯆꯤꯡ ꯁꯦꯟꯇꯔꯗꯅ ꯑꯅꯟ ꯀꯨꯃꯥꯔꯅ ꯂꯥꯏꯔꯤꯛ ꯇꯥꯛꯄꯤꯒꯅꯤ ꯍꯥꯏꯗꯨꯅ ꯑꯅꯟ ꯀꯨꯃꯥꯔꯕꯨ ꯄꯥꯝꯖꯗꯨꯅ ꯂꯥꯛꯈꯤꯕ ꯃꯍꯩꯔꯣꯏꯁꯤꯡ ꯑꯗꯨꯒꯤ ꯃꯃꯥ ꯃꯄꯥꯁꯤꯡꯗꯨꯅ, "ꯑꯩꯈꯣꯏꯅ ꯑꯅꯟ ꯀꯨꯃꯥꯔꯅ ꯂꯥꯏꯔꯤꯛ ꯇꯝꯕꯤꯒꯅꯤ ꯍꯥꯏꯗꯨꯅ ꯄꯥꯝꯃꯨꯕ ꯂꯩꯇꯅ ꯃꯤꯂꯤꯌꯟ ꯃꯤꯂꯤꯌꯟ ꯅꯈꯣꯏꯗ ꯊꯥꯗꯈꯤꯕꯅꯤ꯫ ꯑꯗꯨꯒ ꯑꯅꯟ ꯀꯨꯃꯥꯔꯁꯨ ꯂꯥꯛꯀꯅꯤ ꯂꯥꯛꯀꯅꯤ ꯍꯥꯏꯔꯒ ꯍꯧꯖꯤꯛ ꯐꯥꯎꯕ ꯂꯥꯛꯇ꯭ꯔꯕꯅꯤꯅ ꯄꯩꯁꯥꯁꯤꯡꯗꯨ ꯍꯜꯂꯨ" ꯍꯥꯏꯕ ꯋꯥꯐꯝꯁꯤꯅ ꯃꯁꯤꯡ ꯈꯪꯂꯝꯗꯦ꯫ ꯂꯂꯟ ꯁꯤꯡ ꯇꯧꯐꯝ ꯈꯪꯂꯝꯗꯦ꯫ ꯃꯁꯤꯗꯒꯤ ꯂꯂꯟ ꯁꯤꯡꯅ ꯑꯅꯟ ꯀꯨꯃꯥꯔꯒꯤ ꯃꯊꯛꯇ ꯋꯥꯔ ꯑꯃ ꯇꯧꯔꯒꯦ ꯍꯥꯏꯗꯨꯅ ꯆꯞ ꯌꯨꯡꯅ ꯈꯟꯈꯤ꯫ ꯁꯣꯝꯗꯅ ꯑꯅꯟ ꯀꯨꯃꯥꯔꯁꯨ ꯃꯥꯒꯤ ꯃꯍꯩꯔꯣꯏ 30 ꯑꯁꯤ IIT ꯑꯦꯛꯖꯥꯝꯗ ꯃꯥꯏ ꯄꯥꯛꯇꯕ ꯌꯥꯗꯦ ꯈꯟꯗꯨꯅ ꯇꯣꯉꯥꯟ ꯇꯣꯉꯥꯟꯕ ꯑꯉꯛꯄ ꯃꯈꯜꯒꯤ ꯇꯤꯆꯤꯡ ꯃꯦꯊꯗꯁꯤꯡ ꯁꯤꯖꯤꯟꯅꯗꯨꯅ ꯌꯥꯝꯅ ꯇꯦꯟꯕ ꯃꯇꯝꯒꯤ ꯃꯅꯨꯡꯗ ꯍꯩꯅꯅꯕ ꯀꯟꯅ ꯍꯣꯠꯅꯔꯤ꯫ ꯅꯨꯡꯇꯤꯒꯤ ꯄꯨꯟꯁꯤꯗ ꯊꯦꯡꯅꯕ ꯊꯧꯗꯣꯛꯁꯤꯡꯗ ꯌꯨꯝꯐꯝ ꯑꯣꯏꯔꯒ ꯑꯅꯟ ꯀꯨꯃꯥꯔꯅ ꯑꯉꯥꯡꯁꯤꯡꯗ ꯇꯣꯉꯥꯟ ꯇꯣꯉꯥꯟꯕ ꯑꯉꯛꯄ ꯃꯈꯜꯒꯤ ꯋꯥꯍꯪꯁꯤꯡ ꯍꯪꯖꯤꯟꯗꯨꯅ ꯃꯈꯣꯏꯕꯨ ꯍꯦꯟꯅ ꯏꯝꯄ꯭ꯔꯨꯚ ꯑꯣꯏꯅꯅꯕꯒꯤꯗꯃꯛ ꯑꯍꯦꯟꯕ ꯋꯥꯈꯜ ꯀꯌꯥ ꯈꯜꯍꯜꯂꯝꯃꯤ꯫ ꯑꯅꯟ ꯀꯨꯃꯥꯔꯒꯤ ꯃꯍꯩꯔꯣꯏꯁꯤꯡꯗ ꯇꯥꯛꯄꯤ ꯇꯝꯕꯤꯕꯒꯤ ꯃꯑꯣꯡ ꯑꯁꯤ ꯃꯌꯥꯝꯗꯒꯤ ꯇꯣꯞ ꯇꯣꯞꯄꯤ ꯍꯥꯏꯗꯨꯅ ꯃꯤꯌꯥꯝꯅꯁꯨ ꯃꯥꯕꯨ ꯁꯤꯡꯊꯥꯅꯔꯤꯕꯅꯤ꯫ ꯑꯁꯨꯝꯅ ꯇꯦꯜꯂꯕ ꯃꯇꯝꯗ ꯑꯅꯟ ꯀꯨꯃꯥꯔꯁꯨ ꯃꯥꯒꯤ ꯃꯍꯩꯔꯣꯏꯁꯤꯡꯗ ꯂꯩꯖꯕ ꯎꯄꯥꯏ ꯄꯨꯊꯣꯛꯇꯨꯅ ꯇꯥꯛꯄꯤ ꯇꯝꯕꯤꯔꯝꯃꯤ꯫ ꯃꯍꯩꯔꯣꯏꯁꯤꯡ ꯑꯗꯨꯅꯁꯨ ꯍꯦꯟꯅ ꯊꯋꯥꯏ ꯌꯥꯎꯅ ꯍꯣꯠꯅꯖꯕꯒ ꯇꯦꯜꯂꯕ ꯃꯇꯝꯒꯤ ꯃꯅꯨꯡꯗ ꯃꯈꯣꯏ ꯈꯪꯕ ꯌꯥꯕ ꯈꯪꯂꯛꯈꯤ꯫ ꯑꯅꯟ ꯀꯨꯃꯥꯔꯅ ꯃꯈꯣꯏ 30ꯗ ꯍꯧꯖꯤꯛ IIT ꯑꯦꯛꯖꯥꯝꯒꯤ ꯃꯇꯝ ꯌꯧꯒꯗꯕ ꯁꯨꯞꯅꯒꯤ ꯊꯥ 8 ꯈꯛꯇ ꯉꯥꯏꯔꯦ꯫ ꯑꯗꯨꯅ ꯅꯈꯣꯏꯅ ꯊꯥ 12ꯗ ꯇꯧꯒꯗꯕ ꯊꯕꯛ ꯑꯗꯨ ꯊꯥ 8 ꯑꯁꯤꯒꯤ ꯃꯅꯨꯡꯗ ꯇꯧꯕ ꯉꯝꯅꯅꯕ ꯍꯣꯠꯅꯒꯗꯕꯅꯤ ꯍꯥꯏꯅ ꯍꯥꯏꯔꯝꯃꯤ꯫ ꯑꯁꯨꯝꯅ ꯃꯍꯩꯔꯣꯏ 30 ꯑꯗꯨꯅꯁꯨ ꯑꯀꯟꯕ ꯃꯑꯣꯡꯗ ꯍꯣꯠꯅꯔꯤ꯫ ꯑꯅꯟ ꯀꯨꯃꯥꯔꯅꯁꯨ ꯂꯩꯖꯕꯤ ꯄꯨꯊꯣꯛꯇꯨꯅ ꯇꯥꯛꯄꯤꯔꯝꯃꯤ꯫ ꯑꯁꯨꯝꯅ ꯂꯥꯛꯄꯅ ꯑꯅꯟ ꯀꯨꯃꯥꯔꯅ ꯇꯨꯡꯁꯤꯟꯖꯕ ꯄꯩꯁꯥꯁꯤꯡ ꯑꯗꯨ ꯂꯣꯏꯁꯤꯜꯂꯛꯇꯨꯅ ꯃꯈꯣꯏ 30ꯒꯤ ꯑꯦꯛꯖꯥꯝꯒꯤ ꯂꯥꯏꯔꯤꯛ ꯂꯩꯅꯕ ꯆꯥꯅꯕ ꯆꯦꯡ ꯐꯥꯎꯕ ꯂꯩꯁꯤꯜꯂꯛꯈꯤꯗꯦ꯫ ꯃꯈꯣꯏ ꯑꯔꯩꯕ ꯈꯔꯅ ꯆꯥꯃꯤꯟꯅꯗꯨꯅ ꯄꯨꯛ ꯊꯟꯗꯅ ꯆꯥꯈꯤꯕ ꯅꯨꯃꯤꯠ ꯃꯁꯤꯡ ꯊꯤꯉꯝꯗꯅ ꯌꯥꯎꯈꯤ꯫ IIT ꯑꯦꯛꯖꯥꯝꯒꯤ ꯃꯇꯝꯗ ꯅꯛꯁꯤꯜꯂꯛꯄꯒ ꯆꯥꯛ ꯐꯥꯎꯕ ꯃꯕꯨꯛ ꯊꯟꯅ ꯄꯤꯖꯕ ꯉꯝꯂꯛꯇ꯭ꯔꯕꯗ ꯑꯅꯟ ꯀꯨꯃꯥꯔ ꯈꯟꯐꯝ ꯈꯪꯈꯤꯗꯦ꯫ ꯃꯍꯥꯛꯅ ꯎꯄꯥꯏ ꯑꯃ ꯌꯦꯡꯈꯤ꯫ ꯃꯅꯥꯎꯅꯨꯄꯥꯒ ꯃꯈꯣꯏ ꯑꯅꯤ ꯕꯦꯡꯛꯇ ꯂꯣꯟ ꯄꯤꯕꯤꯌꯨ ꯍꯥꯏꯕ ꯂꯥꯛꯈꯤ꯫ ꯑꯗꯨꯕꯨ ꯕꯦꯡꯛ ꯃꯦꯅꯦꯖꯔ ꯑꯗꯨꯅ ꯅꯪꯒꯤ ꯀꯣꯆꯤꯡ ꯁꯦꯟꯇꯔ ꯑꯗꯨ ꯊꯕꯛꯇꯤ ꯐꯖꯅ ꯇꯧꯏ ꯍꯥꯏꯕ ꯑꯩꯈꯣꯏ ꯈꯪꯏ꯫ ꯑꯗꯨꯕꯨ ꯂꯦꯝꯅ ꯂꯥꯏꯔꯤꯛ ꯇꯥꯛꯄꯤꯕꯅꯤꯅ ꯃꯗꯨꯒꯤ ꯄ꯭ꯔꯣꯐꯤꯠ ꯏꯟꯀꯝ ꯂꯥꯛꯇꯕꯅꯤꯅ ꯂꯣꯟ ꯄꯤꯕ ꯉꯝꯂꯣꯏ ꯍꯥꯏꯗꯨꯅ ꯄꯤꯔꯛꯈꯤꯗꯦ꯫ ꯕꯦꯡꯛ ꯑꯗꯨꯗ ꯃꯈꯣꯏꯅ ꯆꯥꯅꯕꯅꯤ ꯍꯥꯏꯗꯨꯅ ꯁ꯭ꯇꯥꯐ ꯑꯃꯅ ꯑꯆꯥ ꯑꯊꯛ ꯈꯔ ꯄꯨꯊꯣꯔꯛꯄ ꯑꯗꯨ ꯕꯦꯡꯛ ꯃꯦꯅꯦꯖꯔ ꯑꯗꯨꯅ ꯐꯣꯟ ꯋꯥꯔꯤ ꯁꯥꯗꯨꯅ ꯆꯠꯈ꯭ꯔꯤꯉꯩꯗ ꯑꯆꯥ ꯑꯊꯛꯁꯤꯡ ꯑꯗꯨ ꯃꯅꯥꯎꯅꯨꯄꯥꯅ ꯑꯉꯥꯡꯁꯤꯡꯒꯤ ꯆꯥꯅꯅꯕ ꯄꯨꯕꯤꯔꯁꯤ ꯍꯥꯏꯗꯨꯅ ꯃꯕꯨꯛ ꯊꯟꯅ ꯄꯤꯖꯕꯤꯗ꯭ꯔꯕ ꯃꯈꯣꯏ 30 ꯑꯗꯨꯅ ꯆꯥꯅꯅꯕꯅꯤ ꯍꯥꯏꯗꯨꯅ ꯐꯨꯔꯤꯠꯇ ꯌꯣꯝꯗꯨꯅ ꯄꯨꯔꯛꯈꯤ꯫ ꯃꯁꯤꯒꯤ ꯃꯇꯨꯡꯗ ꯂꯂꯟꯁꯤꯡꯅ ꯑꯅꯟ ꯀꯨꯃꯥꯔꯕꯨ ꯀꯧꯗꯨꯅ ꯋꯥꯔꯤ ꯁꯥꯟꯅꯔꯝꯃꯤ꯫ ꯂꯂꯟꯁꯤꯡꯅ ꯑꯅꯟ ꯀꯨꯃꯥꯔꯗ ꯍꯥꯏ, "ꯅꯪꯒꯤ ꯃꯍꯩꯔꯣꯏ 30 ꯑꯗꯨꯒ ꯑꯩꯒꯤ ꯑꯦꯛꯁꯦꯂꯦꯟꯁ ꯀꯣꯆꯤꯡ ꯁꯦꯟꯇꯔ ꯑꯁꯤꯒꯤ ꯃꯍꯩꯔꯣꯏꯁꯤꯡꯒꯒꯤ ꯑꯣꯏꯕ ꯀꯝꯄꯤꯇꯤꯁꯟ ꯑꯃ ꯇꯧꯁꯤ꯫ ꯑꯩꯅ ꯉꯝꯕ ꯇꯥꯔꯒꯅ ꯅꯪꯒꯤ ꯀꯣꯆꯤꯡ ꯁꯦꯟꯇꯔ ꯑꯗꯨ ꯇꯣꯛꯂꯒ ꯑꯦꯛꯁꯦꯂꯦꯟꯁ ꯀꯣꯆꯤꯡ ꯁꯦꯟꯇꯔ ꯑꯁꯤꯗ ꯅꯪ ꯍꯥꯟꯅꯒꯨꯝꯅ ꯑꯣꯖꯥ ꯑꯣꯏꯕ, ꯑꯗꯨꯒ ꯅꯪꯒꯤ ꯁꯥꯇ꯭ꯔ 30 ꯑꯗꯨꯅ ꯉꯝꯂꯒꯅ ꯅꯪꯒꯤ ꯁꯥꯇ꯭ꯔꯁꯤꯡ ꯑꯗꯨꯒꯤ ꯊꯥ 3ꯒꯤ ꯆꯥꯅ ꯊꯛꯅꯅꯕ ꯈꯨꯗꯤꯡꯃꯛ ꯑꯩꯅ ꯄꯤꯒꯅꯤ" ꯍꯥꯏꯔꯝꯃꯤ꯫ ꯃꯁꯤꯗ ꯑꯅꯟ ꯀꯨꯃꯥꯔ ꯉꯥꯏꯍꯥꯛ ꯈꯟꯖꯥꯟꯅꯔꯝꯃꯤ꯫ ꯈꯟꯖꯥꯟꯅꯕ ꯑꯗꯨꯗ ꯂꯂꯟꯁꯤꯡꯅ, "ꯀꯔꯤꯁꯨ ꯂꯩꯇꯕ ꯀꯝꯄꯤꯇꯤꯁꯟ ꯑꯁꯤ ꯐꯥꯎꯕ ꯃꯥꯌꯣꯛꯅꯕ ꯉꯝꯗ꯭ꯔꯗꯤ ꯅꯪꯒꯤ ꯁꯥꯇ꯭ꯔꯁꯤꯡ ꯑꯗꯨ IIT ꯑꯦꯛꯖꯥꯝꯗꯤ ꯃꯇꯧ ꯀꯔꯝꯅ ꯃꯥꯌꯣꯛꯅꯒꯗꯧꯔꯤꯕꯅꯣ?" ꯑꯁꯨꯝꯅ ꯍꯥꯏꯈꯤ꯫ ꯃꯁꯤꯒꯤ ꯃꯇꯨꯡ IAS officer ꯑꯃꯅ ꯁꯥꯈꯤ ꯑꯣꯏꯗꯨꯅ ꯍꯥꯏꯔꯤꯕ ꯋꯥꯔꯣꯜ ꯑꯁꯤꯒꯤ ꯑꯦꯒ꯭ꯔꯤꯃꯦꯟ ꯑꯃ ꯁꯥꯏꯟ ꯇꯧꯅꯔꯝꯃꯤ꯫ ꯃꯁꯤꯒꯤ ꯃꯇꯨꯡꯗ ꯀꯝꯄꯤꯇꯤꯁꯟ ꯑꯁꯤ ꯂꯣꯏꯔꯗꯨꯅ ꯃꯤꯌꯥꯝ ꯇꯤꯟꯕ ꯃꯐꯝ ꯑꯃꯗ ꯀꯝꯄꯤꯇꯤꯁꯟ ꯑꯗꯨꯒꯤ ꯐꯣꯜ ꯂꯥꯎꯊꯣꯛꯅꯅꯕꯒꯤꯗꯃꯛ ꯃꯈꯣꯏ ꯄꯨꯟꯅ ꯇꯤꯜꯂꯝꯃꯤ꯫ ꯍꯥꯏꯔꯤꯕ ꯅꯨꯃꯤꯠ ꯑꯁꯤꯗ ꯀꯝꯄꯤꯇꯤꯁꯟ ꯑꯁꯤꯒꯤ ꯐꯣꯜ ꯂꯥꯎꯊꯣꯛꯀꯗꯧꯔꯤꯕ ꯑꯁꯤ ꯉꯁꯥꯏ ꯃꯃꯥꯡꯗ ꯑꯦꯒ꯭ꯔꯤꯃꯦꯟꯠꯀꯤ ꯁꯥꯈꯤ ꯑꯣꯏꯈꯤꯕ IAS officer ꯑꯗꯨꯅꯅꯤ꯫ ꯅꯨꯃꯤꯠ ꯑꯗꯨꯗ IAS officer ꯑꯗꯨꯒꯤ ꯂꯣꯏꯅꯕꯤ ꯑꯣꯏꯈ꯭ꯔꯕꯤ ꯑꯅꯟ ꯀꯨꯃꯥꯔꯒ ꯅꯨꯡꯁꯤꯅꯖꯔꯝꯕꯤ ꯁꯨꯄ꯭ꯔꯤꯌꯥꯁꯨ ꯒꯦꯁ ꯑꯣꯏꯅ ꯐꯝꯂꯦ꯫ ꯀꯝꯄꯤꯇꯤꯁꯟ ꯑꯗꯨꯒꯤ ꯑꯦꯛꯖꯥꯝꯒꯤ ꯐꯣꯜ ꯑꯗꯨ ꯂꯥꯎꯊꯣꯔꯛꯄꯗ ꯑꯅꯟ ꯀꯨꯃꯥꯔꯒꯤ ꯃꯍꯩꯔꯣꯏꯁꯤꯡꯅ 49% ꯃꯥꯔꯛ ꯁ꯭ꯀꯣꯔ ꯇꯧꯈꯤ꯫ ꯑꯗꯨꯒ ꯑꯦꯛꯁꯦꯂꯦꯟꯁ ꯀꯣꯆꯤꯡ ꯁꯦꯟꯇꯔꯅ 52% ꯃꯥꯔꯛ ꯁ꯭ꯀꯣꯔ ꯇꯧꯗꯨꯅ ꯑꯦꯛꯁꯦꯂꯦꯟꯁ ꯀꯣꯆꯤꯡ ꯁꯦꯟꯇꯔꯅ ꯀꯝꯄꯤꯇꯤꯁꯟ ꯑꯁꯤ ꯃꯥꯏ ꯄꯥꯛꯂꯦ ꯍꯥꯏꯅ ꯂꯥꯎꯊꯣꯔꯛꯈꯤ꯫ ꯑꯗꯨꯒ ꯑꯅꯟ ꯀꯨꯃꯥꯔꯕꯨ ꯋꯥ ꯉꯥꯡꯅꯅꯕ ꯀꯧꯊꯣꯔꯛꯏ꯫ ꯑꯦꯒ꯭ꯔꯤꯃꯦꯟꯠ ꯑꯃꯁꯨ ꯏꯅꯈꯤꯕꯅꯤꯅ ꯑꯅꯟ ꯀꯨꯃꯥꯔꯅ ꯋꯥ ꯉꯥꯡꯐꯝ ꯈꯪꯗꯅ ꯂꯩꯔꯤꯉꯩ ꯇꯥꯟꯖꯥ ꯑꯗꯨꯗ ꯑꯅꯟ ꯀꯨꯃꯥꯔꯒꯤ ꯊꯕꯛꯄꯨ ꯃꯁꯛ ꯈꯪꯕꯤꯕ ꯅ꯭ꯌꯨꯁ ꯔꯤꯄꯣꯔꯇꯔ ꯔꯘꯨꯅꯥꯊ ꯚꯥꯔꯠ ꯀꯧꯕ ꯃꯤꯑꯣꯏ ꯑꯃꯅ ꯑꯅꯟ ꯀꯨꯃꯥꯔꯒꯤ ꯃꯤꯆꯪ ꯆꯪꯕꯤꯔꯗꯨꯅ ꯑꯅꯟ ꯀꯨꯃꯥꯔꯅ ꯋꯥ ꯉꯥꯡꯗ꯭ꯔꯤꯉꯩꯗ ꯑꯁꯨꯝꯅ, ꯃꯤꯠꯌꯦꯡ ꯇꯥꯕꯤꯔꯤꯕ ꯈꯨꯗꯤꯡꯃꯛꯄꯨ ꯑꯍꯥꯟꯕꯃꯛꯇꯗ ꯆꯦꯅꯦꯜ ꯑꯁꯤꯅ ꯏꯀꯥꯏ ꯈꯨꯝꯅꯖꯕꯒ ꯂꯣꯏꯅꯅ ꯃꯤꯠꯌꯦꯡ ꯇꯥꯕꯤꯔꯤꯕ ꯈꯨꯗꯤꯡ ꯀꯧꯗꯨꯅ ꯋꯥꯔꯤ ꯁꯥꯟꯅꯔꯝꯃꯤ꯫ ꯂꯂꯟ ꯁꯤꯡꯅ ꯑꯅꯟ ꯀꯨꯃꯥꯔꯗ ꯍꯥꯏ, "ꯅꯪꯒꯤ ꯃꯍꯩꯔꯣꯏ 30 ꯑꯗꯨꯒ ꯑꯩꯒꯤ ꯑꯦꯛꯁꯦꯂꯦꯟꯁ ꯀꯣꯆꯤꯡ ꯁꯦꯟꯇꯔ ꯑꯁꯤꯒꯤ ꯃꯍꯩꯔꯣꯏꯁꯤꯡꯒꯒꯤ ꯑꯣꯏꯕ ꯀꯝꯄꯤꯇꯤꯁꯟ ꯑꯃ ꯇꯧꯁꯤ꯫ ꯑꯩꯅ ꯉꯝꯕ ꯇꯥꯔꯒꯅ ꯅꯪꯒꯤ ꯀꯣꯆꯤꯡ ꯁꯦꯟꯇꯔ ꯑꯗꯨ ꯇꯣꯛꯂꯒ ꯑꯦꯛꯁꯦꯂꯦꯟꯁ ꯀꯣꯆꯤꯡ ꯁꯦꯟꯇꯔ ꯑꯁꯤꯗ ꯅꯪ ꯍꯥꯟꯅꯒꯨꯝꯅ ꯑꯣꯖꯥ ꯑꯣꯏꯕ, ꯑꯗꯨꯒ ꯅꯪꯒꯤ ꯁꯥꯇ꯭ꯔ 30 ꯑꯗꯨꯅ ꯉꯝꯂꯒꯅ ꯅꯪꯒꯤ ꯁꯥꯇ꯭ꯔꯁꯤꯡ ꯑꯗꯨꯒꯤ ꯊꯥ 3ꯒꯤ ꯆꯥꯅ ꯊꯛꯅꯅꯕ ꯈꯨꯗꯤꯡꯃꯛ ꯑꯩꯅ ꯄꯤꯒꯅꯤ" ꯍꯥꯏꯔꯝꯃꯤ꯫ ꯃꯁꯤꯗ ꯑꯅꯟ ꯀꯨꯃꯥꯔ ꯉꯥꯏꯍꯥꯛ ꯈꯟꯖꯥꯟꯅꯔꯝꯃꯤ꯫ ꯈꯟꯖꯥꯟꯅꯕ ꯑꯗꯨꯗ ꯂꯂꯟ ꯁꯤꯡꯅ, "ꯀꯔꯤꯁꯨ ꯂꯩꯇꯕ ꯀꯝꯄꯤꯇꯤꯁꯟ ꯑꯁꯤ ꯐꯥꯎꯕ ꯃꯥꯌꯣꯛꯅꯕ ꯉꯝꯗ꯭ꯔꯗꯤ ꯅꯪꯒꯤ ꯁꯥꯇ꯭ꯔꯁꯤꯡ ꯑꯗꯨ IIT ꯑꯦꯛꯖꯥꯝꯗꯤ ꯃꯇꯧ ꯀꯔꯝꯅ ꯃꯥꯌꯣꯛꯅꯒꯗꯧꯔꯤꯕꯅꯣ?" ꯑꯁꯨꯝꯅ ꯍꯥꯏꯈꯤ꯫ ꯃꯁꯤꯒꯤ ꯃꯇꯨꯡ IAS officer ꯑꯃꯅ ꯁꯥꯈꯤ ꯑꯣꯏꯗꯨꯅ ꯍꯥꯏꯔꯤꯕ ꯋꯥꯔꯣꯜ ꯑꯁꯤꯒꯤ ꯑꯦꯒ꯭ꯔꯤꯃꯦꯟꯠ ꯑꯃ ꯁꯥꯏꯟ ꯇꯧꯅꯔꯝꯃꯤ꯫ ꯃꯁꯤꯒꯤ ꯃꯇꯨꯡꯗ ꯀꯝꯄꯤꯇꯤꯁꯟ ꯑꯁꯤ ꯂꯣꯏꯔꯗꯨꯅ ꯃꯤꯌꯥꯝ ꯇꯤꯟꯕ ꯃꯐꯝ ꯑꯃꯗ ꯀꯝꯄꯤꯇꯤꯁꯟ ꯑꯗꯨꯒꯤ ꯐꯣꯜ ꯂꯥꯎꯊꯣꯛꯅꯅꯕꯒꯤꯗꯃꯛ ꯃꯈꯣꯏ ꯄꯨꯟꯅ ꯇꯤꯜꯂꯝꯃꯤ꯫ ꯍꯥꯏꯔꯤꯕ ꯅꯨꯃꯤꯠ ꯑꯁꯤꯗ ꯀꯝꯄꯤꯇꯤꯁꯟ ꯑꯁꯤꯒꯤ ꯐꯣꯜ ꯂꯥꯎꯊꯣꯛꯀꯗꯧꯔꯤꯕ ꯑꯁꯤ ꯉꯁꯥꯏ ꯃꯃꯥꯡꯗ ꯑꯦꯒ꯭ꯔꯤꯃꯦꯟꯠꯀꯤ ꯁꯥꯈꯤ ꯑꯣꯏꯈꯤꯕ IAS officer ꯑꯗꯨꯅꯅꯤ꯫ ꯅꯨꯃꯤꯠ ꯑꯗꯨꯗ IAS officer ꯑꯗꯨꯒꯤ ꯂꯣꯏꯅꯕꯤ ꯑꯣꯏꯈ꯭ꯔꯕꯤ ꯑꯅꯟ ꯀꯨꯃꯥꯔꯒ ꯅꯨꯡꯁꯤꯅꯖꯔꯝꯕꯤ ꯁꯨꯄ꯭ꯔꯤꯌꯥꯁꯨ ꯒꯦꯁ ꯑꯣꯏꯅ ꯐꯝꯂꯤ꯫ ꯀꯝꯄꯤꯇꯤꯁꯟ ꯑꯗꯨꯒꯤ ꯑꯦꯛꯖꯥꯝꯒꯤ ꯐꯣꯜ ꯑꯗꯨ ꯂꯥꯎꯊꯣꯔꯛꯄꯗ ꯑꯅꯟ ꯀꯨꯃꯥꯔꯒꯤ ꯃꯍꯩꯔꯣꯏꯁꯤꯡꯅ 49% ꯃꯥꯔꯛ ꯁ꯭ꯀꯣꯔ ꯇꯧꯈꯤ꯫ ꯑꯗꯨꯒ ꯑꯦꯛꯁꯦꯂꯦꯟꯁ ꯀꯣꯆꯤꯡ ꯁꯦꯟꯇꯔꯅ 52% ꯃꯥꯔꯛ ꯁ꯭ꯀꯣꯔ ꯇꯧꯗꯨꯅ ꯑꯦꯛꯁꯦꯂꯦꯟꯁ ꯀꯣꯆꯤꯡ ꯁꯦꯟꯇꯔꯅ ꯀꯝꯄꯤꯇꯤꯁꯟ ꯑꯁꯤ ꯃꯥꯏ ꯄꯥꯛꯂꯦ ꯍꯥꯏꯅ ꯂꯥꯎꯊꯣꯔꯛꯈꯤ꯫ ꯑꯗꯨꯒ ꯑꯅꯟ ꯀꯨꯃꯥꯔꯕꯨ ꯋꯥ ꯉꯥꯡꯅꯅꯕ ꯀꯧꯊꯣꯔꯛꯏ꯫ ꯑꯦꯒ꯭ꯔꯤꯃꯦꯟꯠ ꯑꯃꯁꯨ ꯏꯅꯈꯤꯕꯅꯤꯅ ꯑꯅꯟ ꯀꯨꯃꯥꯔꯅ ꯋꯥ ꯉꯥꯡꯐꯝ ꯈꯪꯗꯅ ꯂꯩꯔꯤꯉꯩ ꯇꯥꯟꯖꯥ ꯑꯗꯨꯗ ꯑꯅꯟ ꯀꯨꯃꯥꯔꯒꯤ ꯊꯕꯛꯄꯨ ꯃꯁꯛ ꯈꯪꯕꯤꯕ ꯅ꯭ꯌꯨꯁ ꯔꯤꯄꯣꯔꯇꯔ ꯔꯘꯨꯅꯥꯊ ꯚꯥꯔꯠ ꯀꯧꯕ ꯃꯤꯑꯣꯏ ꯑꯃꯅ ꯑꯅꯟ ꯀꯨꯃꯥꯔꯒꯤ ꯃꯤꯆꯪ ꯆꯪꯕꯤꯔꯗꯨꯅ ꯑꯅꯟ ꯀꯨꯃꯥꯔꯅ ꯋꯥ ꯉꯥꯡꯗ꯭ꯔꯤꯉꯩꯗ ꯑꯁꯨꯝꯅ, "ꯃꯤꯅꯤꯠ ꯑꯃꯇꯪ ꯉꯥꯏꯕꯤꯈꯣ, ꯑꯦꯒ꯭ꯔꯤꯃꯦꯟꯠ ꯑꯃ ꯏꯅꯈꯤ ꯍꯥꯏꯕꯗꯨ ꯃꯗꯨꯒꯤ ꯆꯦꯗꯨ ꯃꯌꯥꯝ ꯃꯃꯥꯡꯁꯤꯗ ꯑꯃꯨꯛꯇ ꯄꯨꯊꯣꯛꯄꯤꯔꯛꯎ" ꯑꯁꯨꯝꯅ ꯍꯥꯏꯔꯛꯏ꯫ ꯃꯗꯨꯗꯒꯤ IAS officer ꯑꯗꯨꯅ ꯃꯥꯒꯤ ꯕꯦꯒ ꯑꯗꯨꯗ ꯌꯥꯎꯔꯤꯕ ꯐꯥꯏꯜꯁꯤꯡ ꯑꯗꯨ ꯐꯥꯛꯇꯣꯛꯇꯨꯅ ꯊꯤꯕꯗ ꯐꯪꯈꯤꯗꯦ꯫ ꯆꯦ ꯑꯁꯤ IAS officer ꯑꯁꯤꯒꯤ ꯅꯨꯄꯤ ꯑꯣꯏꯔꯤꯕꯤ ꯁꯨꯄ꯭ꯔꯤꯌꯥꯅ ꯑꯅꯟ ꯀꯨꯃꯥꯔꯒꯤ ꯊꯕꯛ ꯑꯁꯤ ꯃꯁꯛ ꯈꯪꯕꯤꯕꯗꯒꯤ ꯆꯦ ꯑꯁꯤ ꯁꯨꯄ꯭ꯔꯤꯌꯥꯅ ꯃꯥꯡꯍꯟꯈꯤꯕꯅꯤ꯫ IAS officer ꯑꯗꯨꯅꯁꯨ ꯆꯦ ꯑꯁꯤ ꯁꯨꯄ꯭ꯔꯤꯌꯥꯅ ꯃꯥꯡꯍꯟꯕ ꯑꯣꯏꯒꯅꯤ ꯍꯥꯏꯕꯁꯤ ꯈꯪꯏ, ꯑꯗꯨꯕꯨ ꯑꯐꯕ ꯃꯤꯕꯨ ꯁꯧꯒꯠꯅꯤꯡꯕꯒꯤ ꯇꯧꯕ ꯊꯕꯛ ꯑꯣꯏꯕꯅꯤꯅ ꯀꯔꯤꯁꯨ ꯍꯥꯏꯗꯦ꯫ ꯆꯦ ꯑꯗꯨ ꯊꯤꯕ ꯐꯪꯗꯕꯗꯨꯗ ꯑꯅꯟ ꯀꯨꯃꯥꯔ ꯉꯛꯈꯤ꯫ ꯇꯥꯟꯖꯥ ꯑꯗꯨꯃꯛꯇꯗ ꯁꯨꯄ꯭ꯔꯤꯌꯥ ꯑꯃꯗꯤ ꯑꯅꯟ ꯀꯨꯃꯥꯔ ꯏꯀꯥꯏ ꯅꯨꯡꯁꯤꯅ ꯃꯃꯤꯠ ꯑꯗꯨ ꯌꯦꯡꯅꯩ꯫ ꯃꯤꯠꯌꯦꯡ ꯑꯗꯨꯗ ꯑꯅꯟ ꯀꯨꯃꯥꯔꯁꯨ ꯈꯪꯏ, ꯆꯦ ꯑꯗꯨ ꯁꯨꯄ꯭ꯔꯤꯌꯥꯅ ꯃꯥꯒꯤꯗꯃꯛ ꯈꯟꯕꯤꯗꯨꯅ ꯂꯣꯠꯁꯤꯟꯈꯤꯕꯅꯤ ꯍꯥꯏꯕ꯫ ꯃꯁꯤꯒꯤ ꯃꯑꯣꯡ ꯑꯁꯤ ꯂꯩꯔꯕꯅꯤꯅ ꯑꯅꯟ ꯀꯨꯃꯥꯔꯅ ꯃꯤꯌꯥꯝꯗ "ꯑꯦꯒ꯭ꯔꯤꯃꯦꯟꯠ ꯏꯅꯈꯤꯕ ꯂꯩꯇꯦ, ꯑꯩꯒꯤ ꯀꯣꯆꯤꯡ ꯍꯥꯟꯅꯒꯨꯝꯅ ꯑꯗꯨꯝ ꯃꯈꯥ ꯆꯠꯊꯒꯅꯤ" ꯍꯥꯏꯅ ꯑꯅꯟ ꯀꯨꯃꯥꯔꯅ ꯂꯥꯎꯊꯣꯔꯛꯄꯗ ꯂꯂꯟꯁꯤꯡ ꯑꯗꯨ ꯁꯥꯎꯕꯅ ꯃꯩ ꯍꯧꯈꯤ꯫ ꯃꯐꯝ ꯑꯁꯤꯗꯒꯤ ꯍꯜꯂꯛꯂꯒ ꯀꯝꯄꯤꯇꯤꯁꯟ ꯑꯁꯤꯗ ꯃꯥꯔꯛ ꯅꯦꯝꯂꯛꯄꯒꯤ ꯃꯇꯥꯡꯗ ꯑꯅꯟ ꯀꯨꯃꯥꯔꯒ ꯃꯈꯣꯏ 30 ꯑꯗꯨꯒ ꯋꯥꯔꯤ ꯁꯥꯟꯅꯔꯝꯃꯤ꯫ ꯃꯈꯣꯏꯅ ꯃꯥꯔꯛ ꯅꯦꯝꯂꯛꯂꯤꯕꯁꯤ ꯍꯪꯂꯛꯂꯤꯕ ꯀꯣꯏꯁꯟꯁꯤꯡ ꯑꯗꯨ ꯈꯪꯗꯕꯗꯒꯤ ꯅꯠꯇꯦ, ꯃꯈꯣꯏꯅ ꯏꯪꯂꯤꯁ ꯂꯣꯟ ꯑꯁꯤ ꯅꯤꯡꯊꯤꯅ ꯈꯪꯕ ꯋꯥꯠꯄꯅ ꯀꯝꯄꯤꯇꯤꯁꯟ ꯑꯁꯤꯗ ꯃꯥꯔꯛ ꯅꯦꯝꯂꯛꯈꯤꯕꯅꯤ꯫ ꯃꯁꯤꯗꯒꯤ ꯑꯅꯟ ꯀꯨꯃꯥꯔꯅ ꯃꯈꯣꯏ 30 ꯑꯁꯤ ꯏꯪꯂꯤꯁ ꯂꯣꯟ ꯃꯄꯨꯡ ꯐꯥꯅ ꯍꯩꯅꯅꯕꯒꯤꯗꯃꯛ ꯑꯅꯟ ꯀꯨꯃꯥꯔꯅ ꯋꯥꯐꯝ ꯑꯃ ꯍꯥꯏꯔꯝꯃꯤ꯫ "ꯍꯌꯦꯡꯁꯤ ꯍꯣꯂꯤꯅꯤ, ꯑꯗꯨꯅ ꯅꯈꯣꯏꯅ ꯌꯦꯡꯈꯤꯕ ꯐꯤꯂꯝ ꯁꯣꯂꯦ ꯑꯗꯨ ꯅꯈꯣꯏꯅ ꯃꯤꯅꯤꯠ 20ꯒꯤ ꯗ꯭ꯔꯃꯥ ꯑꯃ ꯏꯪꯂꯤꯁ ꯂꯣꯟꯗ ꯉꯥꯡꯅꯗꯨꯅ ꯁꯥꯟꯅꯒꯗꯕꯅꯤ꯫ ꯀꯔꯤꯒꯨꯝꯕ ꯅꯈꯣꯏꯅ ꯍꯤꯟꯗꯤ ꯂꯣꯟ ꯑꯃ ꯍꯦꯛ ꯉꯥꯡꯂꯛꯄ ꯃꯇꯝꯗ ꯅꯈꯣꯏ ꯃꯐꯝ ꯑꯁꯤꯗꯒꯤ ꯊꯥꯗꯣꯛꯇꯨꯅ ꯆꯠꯈꯤꯒꯗꯕꯅꯤ"꯫ ꯑꯁꯨꯝꯅ ꯍꯥꯏꯈꯤ꯫ ꯃꯊꯪꯒꯤ ꯅꯨꯃꯤꯠꯇ ꯗ꯭ꯔꯃꯥ ꯑꯗꯨ ꯃꯤꯌꯥꯝ ꯃꯃꯥꯡꯗ ꯁꯥꯟꯅꯈꯤ꯫ ꯃꯗꯨꯗ ꯑꯅꯟ ꯀꯨꯃꯥꯔꯅ ꯄꯦꯟꯖꯔꯝꯃꯤ꯫ ꯑꯁꯣꯝꯗꯅ ꯂꯂꯟ ꯁꯤꯡꯅ ꯃꯤ ꯅꯦꯛꯇꯨꯅ ꯑꯅꯟ ꯀꯨꯃꯥꯔꯕꯨ ꯍꯥꯠꯅꯅꯕ ꯍꯥꯏꯈꯤ꯫ ꯃꯁꯤꯒꯤ ꯃꯇꯨꯡꯗ ꯅꯣꯡꯃ ꯅꯨꯃꯤꯗꯥꯡ ꯑꯃ ꯑꯅꯟ ꯀꯨꯃꯥꯔꯅ ꯑꯉꯥꯡꯁꯤꯡꯒꯤ ꯆꯥꯛ ꯄꯨꯗꯨꯅ ꯆꯠꯂꯤꯉꯩꯗ ꯃꯤꯑꯣꯏ ꯑꯅꯤ ꯂꯥꯛꯂꯒ ꯑꯅꯟ ꯀꯨꯃꯥꯔꯕꯨ ꯃꯕꯨꯛꯇ ꯅꯣꯡꯃꯩꯅ ꯀꯥꯞꯂꯝꯃꯤ꯫ ꯃꯁꯤꯒꯤ ꯃꯇꯨꯡꯗ ꯍꯟꯖꯤꯟ ꯍꯟꯖꯤꯟ ꯀꯥꯞꯅꯅꯕ ꯍꯣꯠꯅꯕꯗ ꯄꯥꯏꯔꯛꯂꯤꯕ ꯅꯣꯡꯃꯩ ꯑꯗꯨ ꯃꯔꯨ ꯑꯃꯗꯒꯤ ꯍꯦꯟꯅ ꯌꯥꯎꯔꯝꯗꯕꯗꯒꯤ ꯊꯧꯔꯛꯂꯤꯕ ꯇ꯭ꯔꯦꯟ ꯑꯃꯒꯤ ꯃꯃꯥꯡꯗ ꯔꯦꯜꯋꯦ ꯑꯗꯨꯗ ꯊꯝꯗꯨꯅ ꯍꯥꯠꯅꯅꯕ ꯍꯣꯠꯅꯔꯝꯃꯤ꯫ ꯑꯅꯟ ꯀꯨꯃꯥꯔꯁꯨ ꯂꯩꯖꯕꯤ ꯄꯥꯡꯒꯜ ꯄꯨꯊꯣꯛꯇꯨꯅ ꯔꯦꯜꯋꯦꯗ ꯃꯁꯥ ꯑꯗꯨ ꯂꯩꯇꯅꯅꯕ ꯌꯥꯝꯅ ꯋꯥꯅ ꯍꯣꯠꯅꯔꯝꯃꯤ꯫ ꯇ꯭ꯔꯦꯟ ꯑꯗꯨ ꯊꯧꯈꯤꯕ ꯂꯣꯏꯕ ꯐꯥꯎꯕ ꯌꯥꯝꯅ ꯀꯟꯅ ꯃꯨꯛꯅꯗꯨꯅ ꯋꯥꯅ ꯈꯥꯡꯂꯝꯃꯤ꯫ ꯃꯁꯤꯗꯒꯤ ꯃꯅꯥꯎꯅꯨꯄꯥ ꯂꯥꯛꯇꯨꯅ ꯊꯦꯡꯅꯕꯗꯒꯤ ꯃꯈꯣꯏ 30ꯒ ꯂꯣꯏꯅꯅ ꯑꯅꯟ ꯀꯨꯃꯥꯔꯕꯨ ꯍꯣꯁꯄꯤꯇꯥꯜꯗ ꯄꯨꯈꯠꯇꯨꯅ ꯂꯥꯏꯀꯟꯅꯈꯤ꯫ ꯑꯁꯨꯝꯅ ꯑꯅꯟ ꯀꯨꯃꯥꯔ ꯁꯤꯗ꯭ꯔꯦ, ꯍꯣꯁꯄꯤꯇꯥꯜꯗ ꯂꯥꯏꯀꯟꯅꯔꯤ ꯍꯥꯏꯕ ꯄꯥꯎ ꯑꯁꯤ ꯍꯦꯛ ꯇꯥꯕꯗꯒꯤ ꯂꯂꯟ ꯁꯤꯡꯅ ꯃꯥꯒꯤ ꯈꯨꯅꯦꯛꯁꯤꯡ ꯑꯗꯨꯗ ꯍꯣꯁꯄꯤꯇꯥꯜꯗ ꯑꯦꯇꯦꯛ ꯇꯧꯗꯨꯅ ꯂꯥꯛꯀꯗꯧꯔꯤꯕ IIT exam ꯑꯁꯤꯗ ꯃꯍꯩꯔꯣꯏ 30 ꯑꯗꯨ ꯑꯃꯠꯇ ꯑꯦꯛꯖꯥꯝ ꯊꯥꯕ ꯌꯥꯗꯅꯅꯕ ꯑꯅꯟ ꯀꯨꯃꯥꯔ ꯑꯃꯗꯤ ꯃꯥꯒꯤ ꯃꯍꯩꯔꯣꯏ 30 ꯑꯗꯨ ꯍꯥꯠꯂꯨꯁꯣ ꯍꯥꯏꯗꯨꯅ ꯌꯥꯊꯪ ꯄꯤꯈꯤ꯫ ꯂꯂꯟ ꯁꯤꯡꯒꯤ ꯀꯥꯡꯕꯨꯅ ꯍꯣꯁꯄꯤꯇꯥꯜꯗ ꯑꯦꯇꯦꯛ ꯇꯧꯕ ꯂꯥꯛꯀꯗꯧꯔꯦ ꯍꯥꯏꯕ ꯄꯥꯎ ꯑꯁꯤ ꯑꯅꯟ ꯀꯨꯃꯥꯔꯒꯤ ꯃꯅꯥꯎꯅꯨꯄꯥ ꯑꯃꯗꯤ ꯃꯍꯩꯔꯣꯏ 30 ꯑꯗꯨꯅꯁꯨ ꯄꯥꯎ ꯐꯪꯂꯝꯃꯤ꯫ ꯃꯁꯤꯗꯒꯤ ꯂꯂꯟ ꯁꯤꯡꯒꯤ ꯈꯨꯅꯦꯛꯁꯤꯡ ꯑꯗꯨꯅ ꯍꯣꯁꯄꯤꯇꯥꯜꯗ ꯌꯧꯔꯛꯇ꯭ꯔꯤꯉꯩꯗ ꯃꯥꯡꯖꯧꯅꯅ ꯆꯦꯛꯁꯤꯟ ꯊꯧꯔꯥꯡ ꯂꯧꯈꯠꯈꯤ꯫ ꯑꯅꯟ ꯀꯨꯃꯥꯔ ꯌꯥꯎꯅ ꯑꯅꯥꯕꯁꯤꯡ ꯑꯃꯗꯤ ꯍꯣꯁꯄꯤꯇꯥꯜ ꯑꯗꯨꯒꯤ ꯗꯣꯛꯇꯔ, ꯅꯔꯁꯅꯆꯤꯡꯕ ꯁ꯭ꯇꯥꯐ ꯈꯨꯗꯤꯡꯃꯛ ꯃꯐꯝ ꯆꯥꯕ, ꯁꯦꯐꯇꯤ ꯑꯣꯏꯕ ꯀꯥ ꯑꯃꯗ ꯆꯦꯛꯁꯤꯟꯅ ꯊꯝꯂꯝꯃꯤ꯫ ꯃꯁꯤꯒꯤ ꯃꯇꯨꯡ ꯍꯧꯖꯤꯛ ꯈꯨꯅꯦꯛꯁꯤꯡ ꯑꯗꯨ ꯍꯣꯁꯄꯤꯇꯥꯜ ꯑꯗꯨꯗ ꯊꯨꯡꯂꯔꯦ꯫ ꯑꯅꯟ ꯀꯨꯃꯥꯔꯅ ꯇꯥꯛꯄꯤꯈꯤꯕ ꯐꯣꯝꯁꯤꯡ ꯑꯗꯨ ꯁꯤꯖꯤꯟꯅꯗꯨꯅ ꯃꯥꯒꯤ ꯃꯍꯩꯔꯣꯏ 30 ꯑꯗꯨꯅ ꯌꯥꯝꯅ ꯍꯩꯁꯤꯡꯅ ꯂꯂꯟ ꯁꯤꯡꯒꯤ ꯈꯨꯅꯦꯛꯁꯤꯡ ꯑꯗꯨꯕꯨ ꯃꯥꯌꯣꯛꯅꯈꯤ꯫ ꯑꯁꯨꯝꯅ ꯑꯋꯥꯕ ꯀꯌꯥ ꯃꯥꯌꯣꯛꯅꯔꯕ ꯃꯇꯨꯡ ꯑꯅꯟ ꯀꯨꯃꯥꯔꯒꯤ ꯍꯛꯆꯥꯡꯁꯨ ꯇꯦꯛꯇ ꯀꯥꯏꯗꯅ ꯅꯣꯡꯃ ꯅꯣꯡꯃꯒꯤ ꯐꯒꯠꯂꯛꯈꯤ꯫ ꯑꯁꯨꯝꯅ ꯍꯧꯈꯤꯕꯅ ꯑꯅꯟ ꯀꯨꯃꯥꯔꯒꯤ ꯃꯍꯩꯔꯣꯏ 30 ꯑꯁꯤ IIT joint entrance exam ꯑꯁꯤ ꯄꯤꯈꯤꯕꯅ ꯉꯁꯤ ꯑꯁꯤ ꯑꯦꯛꯖꯥꯝ ꯑꯗꯨꯒꯤ ꯔꯤꯖꯜ ꯍꯥꯏꯗꯣꯛꯄ ꯅꯨꯃꯤꯠꯅꯤ꯫ ꯍꯥꯏꯔꯤꯕ ꯃꯇꯝ ꯑꯁꯤꯗ ꯃꯣꯕꯥꯏꯜ ꯐꯣꯟ ꯑꯃꯗꯤ ꯏꯟꯇꯔꯅꯦꯠꯀꯤ ꯈꯨꯗꯣꯡꯆꯥꯕ ꯂꯩꯇ꯭ꯔꯤꯕ ꯃꯔꯝꯅ ꯑꯦꯛꯖꯥꯝ ꯁꯦꯟꯇꯔ ꯑꯁꯤꯒꯤ ꯅꯣꯇꯤꯁ ꯕꯣꯔꯗꯇ ꯑꯅꯝꯕ ꯆꯦ ꯑꯣꯏꯅ ꯊꯦꯠꯇꯣꯛꯀꯗꯧꯔꯤꯕꯅꯤ꯫ ꯔꯤꯖꯜ ꯑꯗꯨ ꯌꯦꯡꯅꯅꯕꯒꯤꯗꯃꯛ ꯑꯅꯟ ꯀꯨꯃꯥꯔ, ꯃꯅꯥꯎꯅꯨꯄꯥ ꯑꯃꯗꯤ ꯃꯈꯣꯏꯒꯤ ꯃꯍꯩꯔꯣꯏ 30 ꯑꯗꯨ ꯄꯨꯟꯅ ꯂꯥꯛꯈꯤ꯫ ꯃꯍꯩꯔꯣꯏ 30ꯒꯤ ꯃꯅꯨꯡꯗ ꯃꯤꯑꯣꯏ ꯀꯌꯥ ꯑꯦꯛꯖꯥꯝ ꯃꯥꯏ ꯄꯥꯛꯀꯅꯤ ꯍꯥꯏꯕ ꯈꯪꯗ꯭ꯔꯤꯕꯅ ꯌꯥꯝꯅ ꯊꯋꯥꯏ ꯋꯥꯅ ꯃꯇꯝ ꯉꯥꯏꯔꯤ꯫ ꯑꯦꯛꯖꯥꯝ ꯔꯤꯖꯜꯒꯤ ꯆꯦ ꯑꯗꯨ ꯊꯦꯠꯇꯣꯛꯂꯕꯗ ꯑꯅꯟ ꯀꯨꯃꯥꯔꯗꯤ ꯃꯍꯥꯛꯅ ꯑꯁꯨꯛ ꯁꯥꯡꯂꯕ ꯃꯇꯝ ꯑꯁꯤ ꯋꯥꯅ ꯍꯣꯠꯅꯖꯔꯛꯈꯤꯕ ꯑꯁꯤꯒꯤ ꯃꯍꯩ ꯑꯁꯤ ꯀꯔꯤ ꯑꯣꯏꯒꯗꯒꯦ ꯈꯟꯗꯨꯅ ꯏꯁꯣꯔ ꯈꯨꯔꯨꯝꯗꯨꯅ ꯌꯥꯝꯅ ꯃꯊ꯭ꯋꯥꯏ ꯋꯥꯖꯅ ꯃꯄꯥꯟꯗ ꯑꯗꯨꯃꯛ ꯂꯩꯍꯧꯏ꯫ ꯃꯥꯒꯤ ꯃꯅꯥꯎꯅꯨꯄꯥ ꯑꯃꯗꯤ ꯃꯈꯣꯏ 30 ꯑꯗꯨꯗꯤ ꯃꯅꯨꯡꯗ ꯔꯤꯖꯜ ꯌꯦꯡꯕ ꯆꯪꯈꯤ꯫ ꯉꯥꯏꯍꯥꯛ ꯂꯩꯔꯒ ꯃꯅꯥꯎꯅꯨꯄꯥ ꯑꯗꯨ ꯋꯥ ꯑꯃꯠꯇ ꯉꯥꯡꯗꯅ ꯃꯄꯤ ꯏꯔꯥ ꯆꯦꯜꯂꯒ ꯊꯣꯛꯂꯛꯇꯨꯅ ꯃꯌꯥꯝꯕꯕꯨ ꯅꯨꯡꯁꯤꯅ ꯌꯦꯡꯖꯗꯨꯅ ꯇꯨꯃꯤꯟꯅ ꯂꯩ꯫ ꯃꯅꯥꯎꯅꯨꯄꯥꯒꯤ ꯃꯑꯣꯡ ꯑꯗꯨꯗ ꯑꯅꯟ ꯀꯨꯃꯥꯔꯅ ꯄꯥꯈꯠꯅ ꯃꯅꯥꯎꯅꯨꯄꯥ ꯑꯗꯨꯗ "ꯔꯤꯖꯜꯗꯤ ꯀꯝꯗꯧꯔꯦ?" ꯍꯥꯏꯅ ꯍꯪꯉꯤ꯫ ꯃꯅꯥꯎꯅꯨꯄꯥꯅ ꯇꯞꯅ "ꯌꯥꯎꯔꯦ, ꯃꯥꯏ ꯄꯥꯛꯂꯦ" ꯍꯥꯏꯅ ꯈꯨꯝꯃꯤ꯫ ꯑꯗꯨꯗ ꯑꯅꯟ ꯀꯨꯃꯥꯔꯅ ꯃꯈꯣꯏ 30ꯒꯤ ꯃꯅꯨꯡꯗ ꯀꯌꯥ ꯃꯥꯏ ꯄꯥꯛꯂꯕ ꯍꯥꯏꯅ ꯍꯪꯕꯗ ꯃꯅꯥꯎꯅꯨꯄꯥꯅ "ꯂꯣꯏꯅꯃꯛ ꯃꯈꯣꯏ 30ꯃꯛ ꯃꯥꯏ ꯄꯥꯛꯂꯦ"꯫ ꯄꯥꯎꯈꯨꯝ ꯑꯁꯤ ꯇꯥꯕꯗ ꯑꯅꯟ ꯀꯨꯃꯥꯔ ꯑꯗꯨ ꯃꯍꯥꯛꯅ ꯍꯣꯠꯅꯖꯔꯨꯕ ꯃꯌꯥꯝ ꯑꯗꯨꯒꯤ ꯃꯍꯩ ꯑꯗꯨ ꯐꯪꯂꯦ ꯈꯜꯂꯨꯕꯗ ꯑꯅꯟ ꯀꯨꯃꯥꯔ ꯑꯗꯨ ꯃꯄꯤ ꯁꯤꯟꯊꯅ ꯍꯥꯏꯐꯝ ꯇꯧꯐꯝ ꯈꯪꯗꯅ ꯅꯨꯡꯉꯥꯏꯕꯅ ꯃꯁꯥ ꯄꯨꯝꯕ ꯊꯨꯝꯍꯠꯈꯤ꯫ ꯉꯥꯏꯍꯥꯛ ꯂꯩꯔꯒ ꯃꯈꯣꯏ 30 ꯑꯗꯨꯁꯨ ꯂꯥꯎ ꯈꯣꯡꯅ ꯍꯔꯥꯎꯅ ꯆꯦꯟꯊꯣꯔꯛꯂꯒ ꯑꯅꯟ ꯀꯨꯃꯥꯔꯕꯨ ꯅꯨꯡꯁꯤꯅ ꯀꯣꯟꯁꯤꯟꯖꯩ꯫ ꯑꯁꯨꯝꯅ ꯇꯥꯏꯝ ꯃꯦꯒꯥꯖꯤꯟꯅ ꯐꯣꯡꯗꯣꯔꯛꯄꯒꯤ ꯃꯇꯨꯡ ꯏꯟꯅ ꯑꯅꯟ ꯀꯨꯃꯥꯔꯒꯤ ꯁꯨꯄꯔ 30ꯅ 2010ꯗ ꯑꯦꯁꯤꯌꯥꯒꯤ ꯑꯣꯏꯅ ꯈ꯭ꯋꯥꯏꯗꯒꯤ ꯐꯕ ꯁ꯭ꯀꯨꯜ ꯑꯣꯏꯈꯤ꯫ ꯅ꯭ꯌꯨꯁ ꯋꯤꯛꯅ ꯐꯣꯡꯗꯣꯔꯛꯄꯗ ꯁꯨꯄꯔ 30ꯅ ꯄ꯭ꯔꯤꯊꯤꯕꯤꯒꯤ ꯑꯣꯏꯅꯁꯨ ꯈ꯭ꯋꯥꯏꯗꯒꯤ ꯏꯅꯣꯚꯦꯇꯤꯚ ꯑꯣꯏꯕ ꯁ꯭ꯀꯨꯜ ꯃꯔꯤꯒꯤ ꯃꯅꯨꯡꯗ ꯑꯃ ꯑꯣꯏꯈꯤ꯫ 2011 ꯆꯍꯤ ꯑꯁꯤꯃꯛꯇꯗ ꯑꯅꯟ ꯀꯨꯃꯥꯔꯒꯤ ꯊꯕꯛ ꯊꯧꯔꯝꯁꯤꯡ ꯑꯁꯤꯕꯨ ꯃꯁꯛ ꯈꯪꯕꯤꯗꯨꯅ ꯏꯟꯗꯤꯌꯥꯒꯤ ꯄ꯭ꯔꯁꯤꯗꯦꯟꯠꯅ ꯑꯅꯟ ꯀꯨꯃꯥꯔꯗ ꯔꯥꯁꯇ꯭ꯔꯤꯌꯥ ꯕꯥꯜ ꯀꯜꯌꯥꯟ ꯑꯦꯋꯥꯔꯗ ꯈꯨꯠꯁꯤꯟꯅꯈꯤ꯫ ꯑꯁꯤꯒꯨꯝꯕ ꯑꯐꯕ ꯊꯕꯛ ꯇꯧꯕꯗ ꯌꯦꯡꯊꯤꯕ ꯈꯔꯅꯗꯤ ꯏꯀꯨꯏ ꯀꯨꯏꯗꯅ ꯍꯧꯈꯤꯕ ꯆꯍꯤ ꯐꯥꯎꯕꯗ ꯑꯅꯟ ꯑꯃꯗꯤ ꯃꯥꯒꯤ ꯃꯅꯥꯎꯅꯨꯄꯥ ꯄ꯭ꯔꯅꯥꯕꯇ ꯀꯌꯥꯔꯛ ꯍꯟꯅ ꯑꯦꯇꯦꯛ ꯇꯧꯔꯛꯈꯤ꯫ ꯀꯂꯛ ꯌꯦꯡꯊꯤꯕ ꯀꯌꯥꯒꯤ ꯃꯔꯛꯇ ꯃꯈꯣꯏ 30ꯃꯛ IIT ꯐꯥꯎꯈꯤꯗꯨꯅ ꯁꯨꯄꯔ 30 ꯍꯥꯏꯅ ꯃꯃꯤꯡ ꯆꯠꯈꯤꯕꯅꯤ꯫ ꯑꯁꯨꯝꯅ ꯋꯥꯔꯤ ꯑꯁꯤ ꯂꯤꯔꯕ ꯃꯇꯨꯡꯗ ꯉꯁꯥꯏ ꯑꯍꯥꯟꯕ ꯁꯤꯟꯗ ꯎꯠꯈꯤꯕ ꯐꯨꯒꯥ ꯀꯨꯃꯥꯔꯅ ꯋꯥ ꯉꯥꯡꯕꯒꯤ ꯁꯤꯟ ꯑꯗꯨꯗ ꯑꯃꯨꯛ ꯎꯠꯂꯒ ꯃꯥꯒꯤ ꯋꯥ ꯉꯥꯡꯕ ꯂꯣꯏꯁꯤꯜꯂꯕ ꯃꯇꯨꯡ ꯐꯤꯂꯝ ꯑꯁꯤꯁꯨ ꯃꯇꯥꯡ ꯑꯁꯤꯗ ꯂꯣꯏꯁꯤꯟꯈꯤ꯫ ꯉꯁꯤꯒꯤ ꯐꯤꯂꯝ ꯑꯁꯤꯒꯤ ꯑꯦꯛꯁꯄ꯭ꯂꯦꯅꯦꯁꯟ ꯑꯁꯤꯗ ꯑꯗꯣꯝꯒꯤ ꯀꯃꯦꯟ ꯊꯝꯕꯤꯔꯝꯃꯨ꯫ ꯑꯦꯛꯁꯄ꯭ꯂꯦꯅꯦꯁꯟ ꯑꯁꯤꯗ ꯑꯗꯣꯝ ꯄꯦꯟꯕꯤꯗ꯭ꯔꯕꯁꯨ ꯑꯗꯣꯝꯒꯤ ꯑꯄꯥꯝꯕ ꯃꯑꯣꯡ ꯑꯗꯨꯗ ꯃꯊꯪꯒꯤ ꯐꯤꯂꯝ ꯑꯃ ꯁꯦꯝ ꯁꯥꯗꯨꯅ ꯄꯨꯖꯔꯛꯀꯦ꯫ ꯃꯤꯠꯌꯦꯡ ꯇꯥꯕꯤꯔꯤꯕ ꯈꯨꯗꯤꯡꯃꯛꯄꯨ ꯑꯍꯥꯟꯕꯃꯛꯇꯗ ꯆꯦꯅꯦꯜ ꯑꯁꯤꯅ ꯏꯀꯥꯏ ꯈꯨꯝꯅꯖꯕꯒ ꯂꯣꯏꯅꯅ ꯇꯔꯥꯝꯅ ꯑꯣꯛꯆꯔꯤ꯫ ꯆꯦꯅꯦꯜ ꯑꯁꯤꯅ ꯃꯤꯌꯥꯝꯒꯤꯗꯃꯛꯇ ꯊꯧꯔꯥꯡ ꯇꯧꯗꯨꯅ ꯄꯨꯖꯔꯛꯂꯤꯕ ꯐꯤꯂꯝ ꯑꯁꯤꯒꯤ ꯃꯃꯤꯡ ꯁꯨꯄꯔ 30꯫ ꯐꯤꯂꯝ ꯑꯁꯤ 2019 ꯖꯨꯂꯥꯏ 12ꯇ ꯔꯤꯂꯤꯖ ꯇꯧꯈꯤꯕ ꯕꯥꯏꯑꯣꯒ꯭ꯔꯥꯐꯤꯀꯦꯜ ꯗ꯭ꯔꯃꯥ ꯍꯥꯏꯔꯤꯕ ꯀꯦꯇꯥꯒꯣꯔꯤ ꯑꯁꯤꯒꯤ ꯃꯅꯨꯡ ꯆꯟꯕ ꯑꯗꯨꯒꯨꯝꯂꯕ ꯐꯤꯂꯝ ꯑꯃꯅꯤ꯫ ꯐꯤꯂꯝ ꯑꯁꯤꯅ ꯐꯪꯈꯤꯕ ꯔꯦꯇꯤꯡꯁꯤꯡ IMDbꯗ 10ꯒꯤ ꯃꯅꯨꯡꯗ 8, ꯔꯣꯇꯟ ꯇꯣꯃꯦꯇꯣꯁꯇꯅ 31%, ꯑꯗꯨꯒ ꯒꯨꯒꯜ ꯌꯨꯖꯔꯁꯤꯡꯅ 95%ꯒꯤ ꯂꯥꯏꯛ ꯇꯧꯕ ꯑꯗꯨꯒꯨꯝꯂꯕ ꯐꯤꯂꯝꯅꯤ꯫ ꯐꯤꯂꯝ ꯑꯁꯤ ꯑꯁꯦꯡꯕ ꯋꯥꯔꯤꯗ ꯌꯨꯝꯐꯝ ꯑꯣꯏꯕ ꯕꯤꯍꯥꯔꯒꯤ ꯄꯠꯅꯥꯗ ꯂꯩꯕ ꯃꯦꯊꯃꯦꯇꯤꯛꯁꯤꯌꯟ ꯑꯅꯟ ꯀꯨꯃꯥꯔ ꯀꯧꯕ ꯃꯤꯑꯣꯏ ꯑꯃꯅ ꯁꯨꯄꯔ 30 ꯀꯧꯕ ꯄ꯭ꯔꯣꯒ꯭ꯔꯥꯝ ꯑꯃ ꯍꯧꯗꯣꯛꯈꯤꯕꯒꯤ ꯄꯨꯟꯁꯤ ꯋꯥꯔꯤꯗ ꯌꯨꯝꯐꯝ ꯑꯣꯏꯕ ꯐꯤꯂꯝꯅꯤ꯫ ꯑꯗꯨꯒ ꯐꯤꯂꯝ ꯑꯁꯤꯗ ꯃꯦꯊꯃꯦꯇꯤꯛꯁꯤꯌꯟ ꯑꯅꯟ ꯀꯨꯃꯥꯔꯒꯤ ꯁꯛꯇꯝ ꯂꯥꯡꯂꯤꯕ ꯑꯁꯤꯅ ꯆꯍꯤ 2 ꯐꯤꯂꯝꯗꯒꯤ ꯄꯣꯊꯥꯔꯨꯔꯕ ꯍ꯭ꯔꯤꯊꯤꯛ ꯔꯣꯁꯟꯅ ꯐꯤꯂꯝ ꯑꯁꯤꯗ ꯃꯦꯊꯃꯦꯇꯤꯛꯁꯤꯌꯟ ꯑꯣꯖꯥ ꯑꯃꯒꯤ ꯁꯛꯇꯝ ꯂꯥꯡꯂꯤ꯫ ꯐꯤꯂꯝ ꯑꯁꯤꯒꯤ ꯁ꯭ꯇꯣꯔꯤ ꯔꯥꯏꯇꯔꯅ ꯁꯟꯖꯤꯕ ꯗꯠꯇ, ꯑꯗꯨꯒ ꯗꯤꯔꯦꯛꯇꯔꯅ ꯕꯤꯀꯥꯁ ꯕꯥꯜ꯫ ꯐꯤꯂꯝ ꯑꯁꯤ ꯅꯝꯕꯗ ꯆꯪꯈꯤꯕ ꯁꯦꯟꯐꯝꯅ ꯀ꯭ꯔꯣꯔ 60, ꯑꯗꯨꯒ ꯐꯤꯂꯝ ꯑꯁꯤꯅ ꯇꯥꯟꯈꯤꯕ ꯕꯣꯛꯁ ꯑꯣꯐꯤꯁ ꯀꯂꯦꯛꯁꯟꯒꯤ ꯑꯄꯨꯟꯕ ꯁꯦꯟꯐꯝꯅ ꯀ꯭ꯔꯣꯔ 208.93꯫ ꯐꯤꯂꯝ ꯑꯁꯤꯅ ꯐꯪꯈꯤꯕ ꯑꯦꯋꯥꯔꯗꯁꯤꯡꯒꯤ ꯃꯅꯨꯡꯗ ꯈꯔꯗꯪ ꯄꯜꯂꯕꯗ, ꯗꯥꯗꯥ ꯁꯥꯍꯦꯕ ꯐꯥꯜꯀꯦ ꯏꯟꯇꯔꯅꯦꯁꯅꯦꯜ ꯐꯤꯂꯝ ꯐꯦꯁꯇꯤꯚꯦꯜ 2020ꯒꯤ ꯑꯣꯏꯅ ꯕꯦꯁ ꯐꯤꯂꯝ ꯑꯃꯗꯤ ꯕꯦꯁ ꯑꯦꯛꯇꯔꯒꯤ ꯑꯦꯋꯥꯔꯗ, ꯃꯤꯔꯆꯤ ꯃ꯭ꯌꯨꯖꯤꯛ ꯑꯦꯋꯥꯔꯗꯁ 2020ꯒꯤ ꯑꯣꯏꯅ Best Song Engineer, Recording and Mixingꯒꯤ award, ꯖꯤ ꯁꯤꯅꯦ ꯑꯦꯋꯥꯔꯗꯁ 2020ꯒꯤ ꯑꯣꯏꯅꯁꯨ ꯕꯦꯁ ꯑꯦꯛꯇꯔꯒꯤ ꯑꯦꯋꯥꯔꯗ ꯐꯪꯈꯤ꯫ ꯃꯔꯨꯑꯣꯏꯅ ꯐꯤꯂꯝ ꯑꯁꯤꯗ ꯁꯛꯇꯝ ꯂꯥꯡꯂꯤꯕꯁꯤꯡ ꯈꯔꯗꯪ ꯄꯜꯂꯕꯗ, ꯑꯅꯟ ꯀꯨꯃꯥꯔꯒꯤ ꯁꯛꯇꯝꯗ ꯍ꯭ꯔꯤꯊꯤꯛ ꯔꯣꯁꯟ, ꯁꯨꯄ꯭ꯔꯤꯌꯥꯒꯤ ꯁꯛꯇꯝꯗ ꯃ꯭ꯔꯨꯅꯥꯜ ꯊꯥꯀꯨꯔ, ꯑꯅꯟ ꯀꯨꯃꯥꯔꯒꯤ ꯃꯄꯥ ꯔꯥꯖꯦꯟꯗ꯭ꯔ ꯀꯨꯃꯥꯔꯒꯤ ꯁꯛꯇꯝꯗ ꯕꯤꯔꯦꯟꯗ꯭ꯔ ꯁꯛꯁꯦꯅꯥ, ꯑꯅꯟ ꯀꯨꯃꯥꯔꯒꯤ ꯃꯅꯥꯎꯅꯨꯄꯥ ꯄ꯭ꯔꯅꯥꯕ ꯀꯨꯃꯥꯔꯒꯤ ꯁꯛꯇꯝꯗ ꯅꯥꯗꯤꯁ ꯁꯤꯡ, ꯂꯂꯟ ꯁꯤꯡꯒꯤ ꯁꯛꯇꯝꯗ ꯑꯗꯤꯇ꯭ꯌ ꯁ꯭ꯔꯤꯕꯥꯁꯇꯕꯥ, ꯑꯅꯟ ꯀꯨꯃꯥꯔꯒꯤ ꯃꯃꯥ ꯖꯌꯟꯇꯤꯒꯤ ꯁꯛꯇꯝꯗ ꯁꯥꯙꯅꯥ, ꯃꯤꯅꯤꯁꯇꯔ ꯔꯥꯝ ꯁꯤꯡꯒꯤ ꯁꯛꯇꯝꯗ ꯄꯪꯀꯖ ꯇ꯭ꯔꯤꯄꯥꯊꯤ, ꯐꯨꯒꯥ ꯀꯨꯃꯥꯔꯒꯤ ꯁꯛꯇꯝꯗꯅ ꯕꯤꯖꯦ ꯕꯔꯃꯥ꯫ ꯄꯨꯝꯅꯃꯛꯄꯨ ꯑꯃꯨꯛꯀ ꯍꯟꯅ ꯏꯀꯥꯏ ꯈꯨꯝꯅꯖꯕꯒ ꯂꯣꯏꯅꯅ ꯍꯧꯖꯤꯛ ꯐꯤꯂꯝ ꯑꯁꯤꯒꯤ ꯋꯥꯔꯤ ꯄꯔꯤꯡꯗ ꯄꯨꯝꯅꯃꯛꯀꯤ ꯄꯨꯛꯅꯤꯡ ꯆꯤꯡꯁꯤꯟꯖꯔꯤ꯫ ꯐꯤꯂꯝ ꯑꯁꯤꯒꯤ ꯑꯍꯥꯟꯕ ꯁꯤꯟ ꯑꯣꯏꯅ ꯎꯠꯂꯤꯕ ꯑꯁꯤ ꯑꯔꯣꯏꯕ ꯁꯤꯟꯅ ꯍꯥꯟꯅ ꯎꯍꯜꯂꯤ꯫ ꯎꯠꯂꯤꯕ ꯃꯐꯝ ꯑꯁꯤ 2017 ꯂꯟꯗꯟꯗꯅꯤ꯫ ꯁꯤꯟ ꯑꯁꯤꯃꯛꯇꯗ ꯃꯁꯛ ꯅꯥꯏꯕ ꯃꯤꯌꯥꯝ ꯇꯤꯟꯕ ꯃꯐꯝ ꯑꯁꯤꯗ ꯋꯥ ꯉꯥꯡꯂꯤꯕ ꯗꯦꯂꯤꯒꯦꯠ ꯑꯁꯤꯒꯤ ꯃꯃꯤꯡ ꯐꯨꯒꯥ ꯀꯨꯃꯥꯔ꯫ ꯃꯍꯥꯛ ꯑꯁꯤ ꯑꯦꯔꯣꯁ꯭ꯄꯦꯁ ꯏꯟꯖꯤꯅꯤꯌꯥꯔꯤꯡꯗ ꯊꯕꯛ ꯇꯧꯕ ꯃꯤꯑꯣꯏꯅꯤ꯫ ꯃꯐꯝ ꯑꯁꯤꯗ ꯃꯍꯥꯛꯅ ꯍꯧꯖꯤꯛ ꯋꯥ ꯉꯥꯡꯂꯤ꯫ ꯏꯟꯗꯤꯌꯥ ꯍꯥꯏꯕꯁꯤ ꯆꯥꯎꯈꯠꯂꯛꯂꯤꯕ ꯊꯥꯔꯗ ꯋꯥꯔꯜꯗ ꯀꯟꯇ꯭ꯔꯤ ꯑꯃꯅꯤ꯫ ꯄ꯭ꯔꯤꯊꯤꯕꯤꯒꯤ ꯐꯥꯎꯔꯕ ꯀꯝꯄꯦꯅꯤ ꯄꯦꯞꯁꯤꯀꯣ, ꯌꯨꯅꯤꯂꯦꯚꯔ, ꯑꯦꯗꯣꯕ, ꯃꯥꯁꯇꯔꯀꯥꯔꯗ, ꯚꯣꯗꯥꯐꯣꯟ, ꯗꯁ ꯕꯦꯡꯛ, ꯒꯨꯒꯜ ꯍꯥꯏꯔꯤꯕꯁꯤꯡ ꯑꯁꯤ ꯏꯟꯗꯤꯌꯥ ꯃꯆꯥꯅ ꯆꯂꯥꯏꯕ ꯉꯥꯛꯇꯅꯤ꯫ ꯑꯩꯒꯤ ꯃꯤꯡ ꯑꯁꯤ ꯐꯨꯒꯥ ꯀꯨꯃꯥꯔ ꯀꯧꯏ꯫ ꯐꯨꯒꯥ ꯍꯥꯏꯕꯒꯤ ꯑꯔꯊꯗꯤ ꯕꯦꯂꯨꯟ ꯍꯥꯏꯕꯅꯤ꯫ ꯑꯩꯒꯤ ꯏꯄꯥꯅ ꯂꯝꯕꯤꯗ ꯕꯦꯂꯨꯟ ꯌꯣꯟꯗꯨꯅ ꯉꯁꯤꯒꯤ ꯊꯥꯛ ꯑꯁꯤ ꯌꯧꯍꯜꯂꯛꯄꯅꯤ ꯍꯥꯏꯗꯨꯅ ꯃꯤꯐꯝ ꯑꯁꯤꯒꯤ ꯃꯔꯛꯇ ꯐꯝꯂꯤꯕ ꯃꯍꯥꯛꯀꯤ ꯑꯄꯣꯛꯄ ꯑꯃꯗꯤ ꯑꯄꯣꯛꯄꯤꯕꯨꯁꯨ ꯃꯍꯥꯛꯅ ꯆꯥꯎꯊꯣꯛꯅ ꯃꯁꯛ ꯇꯥꯛꯂꯤ꯫ ꯃꯇꯝ ꯑꯃꯗ ꯕꯦꯂꯨꯟ ꯌꯣꯟꯗꯨꯅ ꯂꯝꯕꯤ ꯁꯣꯔꯣꯛꯇ ꯂꯩꯔꯝꯕ ꯑꯩꯒꯤ ꯏꯄꯥꯁꯦ ꯉꯁꯤꯅ ꯅꯈꯣꯏꯒꯤ ꯅꯔꯛꯇ ꯇꯤꯟꯕ ꯐꯪꯖꯔꯦ꯫ ꯑꯁꯤꯒꯨꯝꯕ ꯃꯌꯥꯝ ꯑꯁꯤ ꯀꯅꯥꯒꯨꯝꯕ ꯃꯤꯑꯣꯏ ꯑꯃꯈꯛꯀꯤ ꯄꯨꯟꯁꯤꯅ ꯑꯣꯏꯍꯜꯂꯛꯈꯤꯕꯅꯤ꯫ ꯃꯍꯥꯛ ꯑꯗꯣ ꯑꯇꯩ ꯀꯅꯥꯁꯨ ꯅꯠꯇꯦ, ꯑꯅꯟ ꯀꯨꯃꯥꯔ꯫ ꯑꯁꯨꯝꯅ ꯃꯍꯥꯛꯀꯤ ꯄꯨꯟꯁꯤꯕꯨ ꯀꯅꯥꯅ ꯀꯝꯗꯧꯅ ꯍꯣꯡꯍꯜꯂꯛꯈꯤꯕꯅꯣ ꯍꯥꯏꯕꯒꯤ ꯋꯥꯔꯤ ꯃꯌꯥꯝꯗ ꯂꯤꯕ ꯍꯧꯔꯛꯏ꯫ ꯑꯗꯨꯒ ꯋꯥꯔꯤꯁꯤꯒꯤ ꯑꯍꯥꯟꯕ ꯁꯤꯟꯗ ꯎꯠꯂꯤꯕꯁꯤ ꯄꯠꯅꯥꯗ 1996ꯀꯤ ꯃꯇꯝꯗꯅꯤ꯫ ꯁꯤꯟ ꯑꯁꯤꯗ ꯍꯥꯏꯔꯤꯕ ꯆꯍꯤ ꯑꯁꯤꯒꯤ ꯔꯥꯃꯥꯅꯨꯖꯟ ꯗꯤꯕꯦꯠꯀꯤ ꯑꯍꯥꯟꯕ ꯄ꯭ꯔꯥꯏꯖ ꯑꯁꯤ ꯑꯅꯟ ꯀꯨꯃꯥꯔꯅ ꯐꯪꯂꯝꯃꯤ꯫ ꯏꯖꯨꯀꯦꯁꯟ ꯃꯤꯅꯤꯁꯇꯔ ꯌꯥꯎꯕ ꯑꯁꯤꯒꯨꯝꯂꯕ ꯄ꯭ꯔꯥꯏꯖ ꯗꯤꯁꯇ꯭ꯔꯤꯕ꯭ꯌꯨꯁꯟꯒꯤ ꯊꯧꯔꯝ ꯑꯁꯤꯗ ꯃꯤꯅꯤꯁꯇꯔ ꯃꯁꯥꯃꯛꯅ ꯄ꯭ꯔꯥꯏꯖ ꯑꯁꯤ ꯈꯨꯠꯁꯤꯟꯅꯔꯝꯃꯤ꯫ ꯑꯗꯨꯒ ꯃꯤꯐꯝ ꯑꯁꯤꯗ ꯃꯤꯅꯤꯁꯇꯔ ꯑꯁꯤꯅ ꯋꯥ ꯉꯥꯡꯕ ꯍꯧꯔꯛꯂꯦ꯫ ꯑꯅꯟ ꯑꯃꯗꯤ ꯁꯣꯠꯊꯔꯕ ꯑꯐꯕ ꯃꯍꯩꯔꯣꯏꯁꯤꯡꯒꯤꯗꯃꯛꯇ ꯃꯇꯦꯡ ꯄꯥꯡꯒꯅꯤ꯫ ꯃꯇꯝ ꯄꯨꯝꯅꯃꯛꯇ ꯄꯨꯡ 24 ꯊꯣꯡ ꯍꯥꯡꯗꯨꯅ ꯂꯩ꯫ ꯗꯔꯀꯥꯔ ꯂꯩꯔꯕꯗꯤ ꯑꯩꯒꯤ ꯂꯩꯖꯕ ꯈꯨꯗꯤꯡꯃꯛ, ꯌꯨꯝꯒꯤ ꯁꯣ ꯐꯥꯎꯕ ꯁꯤꯟꯅꯒꯅꯤ ꯍꯥꯏꯗꯨꯅ ꯊꯥꯖꯕ ꯄꯤꯔꯝꯃꯤ꯫ ꯃꯁꯤꯒꯤ ꯊꯥꯖꯕꯁꯤꯅ ꯑꯅꯟ ꯀꯨꯃꯥꯔꯒꯤ ꯄꯨꯟꯁꯤꯒꯤ ꯄꯥꯟꯗꯝ ꯑꯃ ꯌꯥꯊꯣꯛꯆꯗꯨꯅ ꯅꯨꯃꯤꯠ ꯑꯁꯤꯗꯒꯤ ꯍꯧꯅ ꯑꯆꯧꯕ ꯑꯁꯥ ꯑꯃꯒ ꯂꯣꯏꯅꯅ ꯍꯤꯡꯂꯛꯈꯤ꯫ ꯍꯔꯥꯎꯕꯅ ꯊꯨꯝꯍꯠꯂꯕ ꯑꯅꯟ ꯀꯨꯃꯥꯔꯅ ꯃꯦꯗꯜ ꯄꯨꯗꯨꯅ ꯃꯍꯥꯛꯀꯤ ꯅꯨꯡꯁꯤꯖꯕꯤ ꯁꯨꯄ꯭ꯔꯤꯌꯥꯒꯤ ꯖꯒꯣꯏ ꯇꯝꯐꯝꯗ ꯆꯦꯜꯂꯛꯈꯤ꯫ ꯑꯗꯨꯒ ꯁꯨꯄ꯭ꯔꯤꯌꯥ ꯑꯃꯗꯤ ꯑꯅꯟ ꯀꯨꯃꯥꯔ ꯋꯥꯔꯤ ꯁꯥꯟꯅꯔꯤ꯫ ꯁꯨꯄ꯭ꯔꯤꯌꯥꯅ ꯍꯪꯂꯛꯏ, "ꯃꯈꯥꯗꯤ ꯀꯔꯤ ꯇꯝꯊꯒꯅꯤ?" ꯑꯅꯟ ꯀꯨꯃꯥꯔꯅ, "ꯑꯣꯛꯁꯐꯣꯔꯗ, ꯀꯦꯝꯕ꯭ꯔꯤꯖꯇ PhD ꯇꯝꯊꯒꯅꯤ꯫ ꯃꯁꯤ ꯑꯩꯒꯤ ꯏꯄꯥꯒꯤꯁꯨ ꯑꯄꯥꯝꯕꯅꯤ" ꯍꯥꯏꯈꯤ꯫ ꯁꯨꯄ꯭ꯔꯤꯌꯥꯅ ꯍꯥꯏ, "ꯑꯗꯨꯗꯤ ꯆꯍꯤ 8, 9, 10ꯃꯨꯛꯇꯤ ꯆꯪꯗꯣꯏꯅꯤꯅꯦ PhD ꯂꯣꯏꯕꯗ꯫ ꯃꯇꯝꯗꯨꯗꯗꯤ ꯑꯩꯒꯤ ꯐꯖꯕꯁꯦ ꯂꯣꯏꯅ ꯃꯥꯡꯈ꯭ꯔꯅꯤ꯫" ꯋꯥꯐꯝꯁꯤꯗ ꯑꯅꯟ ꯀꯨꯃꯥꯔꯅ ꯍꯥꯏꯔꯛꯏ, "ꯀꯔꯤ? ꯅꯪꯁꯦ ꯐꯖꯩꯌꯦꯕ?" ꯃꯁꯤꯗ ꯁꯨꯄ꯭ꯔꯤꯌꯥꯅ, "ꯃꯤꯅꯗꯤ ꯑꯩꯁꯦ ꯕꯣꯂꯤꯋꯨꯗꯀꯤ ꯍꯦꯔꯣꯏꯟ ꯃꯥꯙꯨꯔꯤ ꯗꯤꯛꯁꯤꯠꯀ ꯃꯥꯜꯂꯤ ꯀꯥꯏꯅ ꯍꯥꯏꯅꯩ꯫" ꯑꯁꯨꯝꯅ ꯍꯥꯏꯅꯗꯨꯅ ꯃꯈꯣꯏ ꯑꯅꯤ ꯉꯥꯏꯍꯥꯛ ꯋꯥꯔꯤ ꯁꯥꯟꯅꯔꯝꯂꯒ ꯑꯅꯟ ꯀꯨꯃꯥꯔ ꯄꯣꯀꯦꯠꯇꯒꯤ ꯆꯦ ꯑꯃ ꯂꯧꯊꯣꯛꯂꯒ "ꯑꯩꯒꯤ ꯄꯨꯛꯅꯤꯡꯒꯤ ꯃꯔꯣꯜ ꯈꯨꯗꯤꯡꯃꯛ ꯆꯦ ꯑꯁꯤꯗ ꯏꯔꯕꯅꯤ" ꯍꯥꯏꯗꯨꯅ ꯆꯦ ꯑꯗꯨ ꯄꯤꯔꯝꯂꯒ ꯃꯍꯥꯛꯇꯤ "ꯊꯦꯡꯉꯦ, ꯉꯁꯤꯗꯤ ꯑꯅꯧꯕ ꯖꯔꯅꯦꯜ ꯑꯃ ꯂꯥꯛꯀꯅꯤ" ꯍꯥꯏꯔꯝꯂꯒ ꯀꯟꯅ ꯆꯦꯟꯈꯤ꯫ ꯃꯁꯤꯗꯒꯤ ꯃꯊꯪꯒꯤ ꯁꯤꯟꯗ ꯑꯅꯟ ꯀꯨꯃꯥꯔꯅ ꯂꯥꯏꯕ꯭ꯔꯦꯔꯤ ꯑꯃꯈꯛꯇ ꯃꯦꯊꯃꯦꯇꯤꯛꯁ ꯄ꯭ꯔꯣꯕ꯭ꯂꯦꯝ ꯑꯃ ꯌꯥꯝꯅ ꯄꯨꯛꯅꯤꯡ ꯆꯪꯅ ꯁꯣꯜꯕ ꯇꯧꯔꯤꯉꯩꯗ ꯂꯥꯏꯕ꯭ꯔꯦꯔꯤꯌꯥꯟ ꯑꯗꯨꯅ, "ꯃꯁꯤꯒꯤ ꯂꯥꯏꯔꯤꯛ ꯑꯁꯤ ꯐꯣꯔꯦꯟ ꯖꯔꯅꯦꯜꯅꯤ, ꯑꯋꯥꯡꯕ ꯊꯥꯛꯀꯤ ꯁ꯭ꯇꯦꯟꯗꯔꯗꯅꯤ, ꯑꯇꯣꯞꯄ ꯑꯥꯎꯠꯁꯥꯏꯗꯀꯤ ꯃꯍꯩꯔꯣꯏꯅ ꯃꯐꯝ ꯑꯁꯤꯗ ꯂꯥꯏꯔꯤꯛ ꯄꯥꯕ ꯌꯥꯔꯣꯏ" ꯍꯥꯏꯗꯨꯅ ꯌꯥꯝꯅ ꯊꯤꯅ ꯏꯟꯗꯨꯅ ꯇꯥꯟꯊꯣꯛꯄꯤꯔꯛꯈꯤ꯫ ꯑꯅꯟ ꯀꯨꯃꯥꯔꯅ ꯂꯥꯏꯕ꯭ꯔꯦꯔꯤꯌꯟ ꯑꯗꯨꯗ ꯃꯤꯅꯤꯠ 2 ꯈꯛꯇꯪ ꯃꯇꯝ ꯄꯤꯕꯤꯌꯨ, ꯄ꯭ꯔꯣꯕ꯭ꯂꯦꯝ ꯑꯁꯤꯃꯇꯪ ꯁꯣꯜꯕ ꯇꯧꯕ ꯂꯣꯏꯁꯤꯟꯖꯒꯦ ꯍꯥꯏꯖꯕꯗ ꯇꯥꯕꯤꯈꯤꯗꯦ꯫ ꯃꯁꯤꯒꯤ ꯐꯤꯚꯝ ꯑꯁꯤ ꯎꯕꯗ ꯃꯐꯝ ꯑꯁꯤꯗꯒꯤ ꯄꯤꯌꯣꯟ ꯑꯃꯅ ꯅꯨꯡꯉꯥꯏꯇ꯭ꯔꯗꯨꯅ, "ꯅꯍꯥꯛꯅ ꯐꯣꯔꯦꯟ ꯖꯔꯅꯦꯜ ꯄꯥꯅꯤꯡꯂꯕꯗꯤ ꯂꯝꯕꯤ ꯑꯃ ꯂꯩ, ꯅꯍꯥꯛꯀꯤ ꯑꯥꯔꯇꯤꯀꯜ ꯑꯃ ꯐꯣꯡꯉꯨ, ꯑꯗꯨ ꯑꯣꯏꯔꯕꯗꯤ ꯂꯥꯏꯐ ꯇꯥꯏꯝꯒꯤ ꯑꯣꯏꯅ ꯅꯪꯒꯤ ꯌꯨꯝꯗ ꯄꯥꯕꯒꯤ ꯈꯨꯗꯣꯡꯆꯥꯕ ꯐꯪꯒꯅꯤ꯫" ꯃꯁꯤꯗꯒꯤ ꯃꯍꯥꯛꯅ ꯌꯥꯝꯅ ꯄꯨꯛꯅꯤꯡ ꯆꯪꯅ ꯍꯣꯠꯅꯗꯨꯅ ꯃꯦꯊꯃꯦꯇꯤꯛꯁꯀꯤ ꯄ꯭ꯔꯣꯕ꯭ꯂꯦꯝ ꯑꯃ ꯁꯣꯜꯕ ꯇꯧꯗꯨꯅ ꯄꯨꯊꯣꯛꯂꯝꯃꯤ꯫ ꯍꯥꯏꯔꯤꯕ ꯁꯣꯜꯕ ꯇꯧꯔꯕ ꯄ꯭ꯔꯣꯕ꯭ꯂꯦꯝ ꯑꯁꯤ ꯄꯣꯁ ꯑꯣꯐꯤꯁꯀꯤ ꯈꯨꯠꯊꯥꯡꯗ ꯃꯍꯥꯛꯅ ꯊꯥꯗꯨꯅ ꯃꯍꯥꯛꯀꯤ ꯑꯥꯔꯇꯤꯀꯜ ꯑꯃ ꯐꯣꯡꯂꯝꯃꯤ꯫ ꯅꯨꯃꯤꯠ ꯑꯁꯤꯗꯒꯤ ꯃꯍꯥꯛ ꯂꯥꯏꯕ꯭ꯔꯦꯔꯤ ꯑꯁꯤꯅ ꯃꯁꯛ ꯈꯪꯕ ꯃꯤ ꯑꯃ ꯑꯣꯏꯈꯤ꯫ ꯑꯅꯟ ꯀꯨꯃꯥꯔꯅ ꯏꯈꯤꯕ ꯑꯥꯔꯇꯤꯀꯜ ꯑꯗꯨꯗ ꯃꯐꯝ ꯑꯗꯨꯒꯤ ꯄ꯭ꯔꯣꯐꯦꯁꯔ ꯑꯗꯨꯅ ꯄꯦꯟꯃꯟꯈꯤꯕꯗꯒꯤ ꯀꯦꯝꯕ꯭ꯔꯤꯖꯇ ꯑꯦꯗꯃꯤꯁꯟ ꯇꯧꯗꯨꯅ ꯂꯩꯅꯅꯕꯒꯤꯗꯃꯛ ꯅꯣꯡꯃ ꯄꯣꯁꯀꯤ ꯈꯨꯠꯊꯥꯡꯗ ꯆꯤꯊꯤ ꯑꯃ ꯊꯥꯔꯛꯈꯤ꯫ ꯍꯥꯏꯔꯤꯕ ꯆꯤꯊꯤ ꯑꯁꯤ ꯃꯄꯥꯅ ꯄꯨꯗꯨꯅ ꯍꯔꯥꯎꯅ ꯂꯥꯛꯈꯤ꯫ ꯃꯁꯤꯒꯤ ꯄꯥꯎ ꯑꯁꯤ ꯇꯥꯕꯗ ꯑꯅꯟ ꯀꯨꯃꯥꯔꯒꯤ ꯏꯃꯨꯡꯒꯤ ꯃꯤꯑꯣꯏꯁꯤꯡ ꯍꯔꯥꯎꯕꯅ ꯊꯨꯝꯍꯠꯂꯝꯃꯤ꯫ ꯑꯅꯟ ꯀꯨꯃꯥꯔꯁꯨ ꯄꯥꯎ ꯑꯁꯤ ꯍꯦꯛ ꯇꯥꯕꯗ ꯃꯁꯥ ꯄꯨꯝꯕ ꯍꯥꯏꯐꯝ ꯇꯧꯐꯝ ꯈꯪꯗꯅ ꯑꯉꯛꯄ ꯑꯃꯒ ꯂꯣꯏꯅꯅ ꯍꯔꯥꯎꯕ ꯅꯨꯡꯉꯥꯏꯕꯅ ꯇꯧꯐꯝ ꯈꯪꯂꯝꯗꯦ꯫ ꯑꯁꯨꯝꯅ ꯀꯦꯝꯕ꯭ꯔꯤꯖꯇ ꯑꯦꯗꯃꯤꯁꯟ ꯇꯧꯕ ꯆꯠꯅꯅꯕꯒꯤꯗꯃꯛ ꯆꯪꯒꯗꯕ ꯗꯣꯀꯨꯃꯦꯟ ꯑꯃꯗꯤ ꯁꯦꯠꯅ ꯆꯥꯅꯕ ꯐꯤꯔꯣꯜꯅꯆꯤꯡꯕ ꯊꯧꯔꯥꯡ ꯇꯧꯕ ꯍꯧꯔꯝꯃꯤ꯫ ꯃꯁꯤꯗꯒꯤ ꯅꯣꯡꯃ ꯅꯣꯡꯃ ꯍꯧꯖꯤꯟꯈꯤꯕꯅ ꯆꯠꯅꯅꯕꯒꯤ ꯅꯨꯃꯤꯠ ꯅꯛꯁꯤꯜꯂꯛꯂꯕꯗ ꯄꯩꯁꯥ ꯂꯥꯡꯁꯤꯟꯕ ꯍꯧꯈꯤ꯫ ꯄꯩꯁꯥ ꯈꯔꯗꯤ ꯑꯅꯟ ꯀꯨꯃꯥꯔꯒꯤ ꯃꯄꯥꯅ ꯌꯥꯝꯅ ꯋꯥꯅ ꯍꯣꯠꯅꯗꯨꯅ ꯊꯧꯔꯥꯡ ꯇꯧꯔꯝꯃꯤ꯫ ꯋꯥꯠꯂꯤꯕ ꯑꯌꯥꯝꯕ ꯁꯦꯟꯐꯝꯗꯨꯗꯤ ꯏꯖꯨꯀꯦꯁꯟ ꯃꯤꯅꯤꯁꯇꯔꯅ ꯄꯨꯊꯣꯛꯄꯤꯒꯅꯤ ꯍꯥꯏꯈꯤꯕꯗꯨꯗ ꯃꯈꯣꯏꯅ ꯏꯖꯨꯀꯦꯁꯟ ꯃꯤꯅꯤꯁꯇꯔ ꯑꯗꯨꯗ ꯑꯥꯁꯥ ꯇꯧꯔꯗꯨꯅ ꯃꯤꯅꯤꯁꯇꯔ ꯑꯁꯤꯒꯤ ꯃꯅꯥꯛꯇ ꯑꯅꯟ ꯀꯨꯃꯥꯔ ꯑꯃꯗꯤ ꯃꯍꯥꯛꯀꯤ ꯑꯄꯣꯛꯄ ꯃꯄꯥꯒ ꯄꯨꯟꯅ ꯆꯠꯈꯤ꯫ ꯍꯥꯏꯔꯤꯕ ꯅꯨꯃꯤꯠ ꯑꯁꯤꯗ ꯃꯤꯅꯤꯁꯇꯔ ꯑꯁꯤꯕꯨ ꯋꯥꯔꯤ ꯁꯥꯟꯅꯅꯕꯒꯤꯗꯃꯛꯇ ꯎꯅꯕ ꯂꯥꯛꯂꯤꯕ ꯃꯤꯁꯤ ꯑꯗꯨꯛꯀꯤ ꯃꯇꯤꯛ ꯌꯥꯝꯃꯤ꯫ ꯂꯥꯛꯂꯤꯕ ꯃꯤꯑꯣꯏꯁꯤꯡ ꯑꯁꯤꯒꯤ ꯃꯅꯨꯡꯗ ꯑꯅꯟ ꯀꯨꯃꯥꯔ ꯑꯃꯗꯤ ꯃꯍꯥꯛꯀꯤ ꯃꯄꯥꯅ ꯍꯥꯟꯅ ꯎꯅꯗꯨꯅ ꯋꯥꯔꯤ ꯁꯥꯏ꯫ ꯑꯅꯟ ꯀꯨꯃꯥꯔꯅ, "ꯁꯥꯔ, ꯑꯩ ꯀꯦꯝꯕ꯭ꯔꯤꯖꯇ ꯑꯦꯗꯃꯤꯁꯟ ꯇꯧꯕꯒꯤ ꯈꯨꯗꯣꯡꯆꯥꯕ ꯐꯪꯂꯦ꯫" ꯃꯁꯤ ꯍꯥꯏꯗꯨꯅ ꯀꯦꯝꯕ꯭ꯔꯤꯖꯇꯒꯤ ꯊꯥꯔꯛꯄ ꯆꯦ ꯑꯗꯨ ꯂꯧꯊꯣꯛꯏ꯫ ꯑꯗꯨꯒ, "ꯁꯥꯔ, ꯑꯩ ꯄꯩꯁꯥꯒꯤ ꯄ꯭ꯔꯣꯕ꯭ꯂꯦꯝ ꯈꯔ ꯂꯩ, ꯑꯗꯨꯅ ꯁꯥꯔꯅꯁꯨ ꯃꯇꯦꯡ ꯇꯧꯕꯤꯒꯅꯤ ꯍꯥꯏꯈꯤꯕꯗꯨꯗ ꯃꯇꯦꯡ ꯈꯔ ꯇꯧꯕꯤꯌꯨ ꯍꯥꯏꯗꯨꯅ ꯂꯥꯛꯆꯕꯅꯤ, ꯁꯥꯔ꯫" ꯋꯥꯐꯝ ꯑꯁꯤ ꯍꯥꯏꯔꯨꯕꯗ ꯃꯤꯅꯤꯁꯇꯔ ꯑꯗꯨꯅ, "ꯀꯦꯝꯕ꯭ꯔꯤꯖ ꯆꯠꯀꯦꯔꯥ, ꯐ꯭ꯔꯦꯟꯁ ꯆꯠꯀꯦꯔꯥ, ꯕ꯭ꯔꯤꯇꯦꯟ ꯆꯠꯀꯦꯔꯥ, ꯂꯟꯗꯟ ꯆꯠꯀꯦꯔꯥ, ꯅꯪꯅ ꯆꯠꯅꯤꯡꯕ ꯃꯐꯝꯗ ꯆꯠꯂꯣ" ꯍꯥꯏꯗꯨꯅ ꯃꯍꯥꯛꯅ ꯊꯥꯖꯕ ꯄꯤꯈꯤꯕꯗꯨ ꯀꯥꯎꯊꯣꯛꯂꯒ ꯌꯥꯝꯅ ꯊꯧꯁꯥꯗꯕ ꯀꯔꯦꯝꯅꯕ ꯃꯑꯣꯡ ꯑꯃꯗ ꯍꯥꯏꯔꯛꯈꯤ꯫ ꯃꯗꯨꯗꯒꯤ ꯑꯅꯟ ꯀꯨꯃꯥꯔ ꯃꯄꯥ ꯃꯆꯥꯒꯤ ꯋꯥꯔꯤ ꯁꯥꯕꯒꯤ ꯃꯤꯅꯤꯠ 20ꯒꯤ ꯃꯇꯝ ꯑꯗꯨ ꯂꯣꯏꯔꯦ ꯍꯥꯏꯗꯨꯅ ꯃꯐꯝ ꯑꯗꯨꯒꯤ ꯃꯤꯑꯣꯏꯁꯤꯡ ꯑꯗꯨꯅ ꯄꯥꯏꯗꯨꯅ ꯏꯟꯊꯣꯔꯛꯈꯤ꯫ ꯃꯗꯨꯗ ꯑꯅꯟ ꯀꯨꯃꯥꯔꯅ, "ꯁꯥꯔ, ꯑꯩ ꯑꯅꯟ ꯀꯨꯃꯥꯔꯅꯤ, ꯃꯁꯤ ꯁꯥꯔꯅ ꯄꯤꯕꯤꯈꯤꯕ ꯃꯦꯗꯜꯗꯨꯅꯤ" ꯍꯥꯏꯗꯨꯅ ꯂꯧꯊꯣꯛꯇꯨꯅ ꯎꯠꯂꯤ꯫ ꯑꯗꯨꯕꯨ ꯇꯥꯕꯤꯗꯕꯗꯒꯤ ꯎꯄꯥꯏ ꯂꯩꯇꯅ ꯃꯈꯣꯏ ꯍꯜꯂꯛꯄ ꯇꯥꯈꯤ꯫ ꯃꯤꯅꯤꯁꯇꯔ ꯑꯁꯤꯅ ꯃꯈꯣꯏꯒꯤ ꯑꯋꯥꯕ ꯑꯁꯤ ꯁꯣꯏꯗꯅꯃꯛꯀꯤ ꯃꯇꯦꯡ ꯄꯥꯡꯕꯤꯔꯛꯀꯅꯤ ꯈꯟꯗꯨꯅ ꯑꯆꯧꯕ ꯑꯁꯥ ꯑꯃꯒ ꯂꯣꯏꯅꯅ ꯆꯠꯈꯤꯕ ꯈꯣꯡꯆꯠ ꯑꯗꯨ ꯑꯋꯥꯕꯅ ꯃꯍꯨꯠ ꯁꯤꯟꯗꯨꯅ ꯍꯜꯂꯛꯈꯤ꯫ ꯍꯜꯂꯛꯄꯒꯤ ꯂꯝꯕꯤꯗ ꯃꯄꯥꯅ ꯃꯆꯥꯕꯨ "ꯀꯩꯁꯨ ꯈꯜꯂꯨꯅꯨ, ꯑꯩꯅ ꯐꯅꯅꯕ ꯁꯤꯟꯒꯅꯤ" ꯍꯥꯏꯗꯨꯅ ꯊꯦꯝꯖꯤꯟꯕꯤꯈꯤ꯫ ꯃꯁꯤꯗꯒꯤ ꯌꯨꯝꯗ ꯍꯜꯂꯛꯂꯕ ꯃꯇꯨꯡꯗ ꯑꯔꯩꯕ ꯁꯅꯥ ꯈꯔꯁꯨ ꯀꯥꯏꯊꯣꯛꯈꯤ꯫ ꯃꯗꯨꯒꯤ ꯃꯇꯨꯡꯗ ꯇꯣꯉꯥꯟ ꯇꯣꯉꯥꯟꯕ ꯕꯦꯡꯛꯁꯤꯡꯗ ꯆꯠꯇꯨꯅ ꯂꯣꯟ ꯂꯧꯅꯅꯕꯒꯤꯗꯃꯛ ꯃꯄꯥ ꯆꯠꯄ ꯌꯥꯕ ꯆꯠꯈꯤ꯫ ꯑꯗꯨꯕꯨ ꯄꯨꯝꯅꯃꯛ ꯑꯔꯦꯝꯕ ꯇꯥꯔꯕꯗ ꯃꯆꯥꯕꯨ ꯑꯦꯗꯃꯤꯁꯟ ꯇꯧꯕ ꯉꯝꯂꯔꯣꯏꯗ꯭ꯔꯥ ꯍꯥꯏꯕꯁꯤ ꯈꯟꯈꯤ꯫ ꯃꯊꯪꯒꯤ ꯁꯤꯟ ꯑꯁꯤ ꯅꯨꯃꯤꯗꯥꯡꯒꯤ ꯃꯇꯝꯅꯤ꯫ ꯃꯄꯥ ꯃꯆꯥ ꯄꯨꯟꯅ ꯆꯥꯛ ꯆꯥꯔꯤ꯫ ꯃꯃꯥꯅ ꯑꯋꯥꯠ ꯑꯄꯥ ꯌꯦꯡꯁꯤꯟꯗꯨꯅ ꯂꯩꯔꯤ꯫ ꯃꯈꯣꯏ ꯆꯥꯛ ꯃꯃꯥꯡꯗ ꯊꯝꯂꯤ ꯍꯥꯏꯕꯇꯅꯤ꯫ ꯑꯦꯗꯃꯤꯁꯟ ꯇꯧꯅꯕ ꯄꯩꯁꯥꯒꯤ ꯋꯥꯈꯜꯗ ꯆꯥꯛ ꯆꯥꯕ ꯑꯗꯨꯗ ꯋꯥꯈꯜ ꯆꯪꯂꯝꯗꯦ꯫ ꯑꯅꯟ ꯀꯨꯃꯥꯔꯒꯤ ꯃꯄꯥꯁꯨ ꯃꯆꯥꯕꯨ ꯀꯦꯝꯕ꯭ꯔꯤꯖꯇ ꯑꯦꯗꯃꯤꯁꯟ ꯇꯧꯕꯤꯕ ꯉꯝꯂꯔꯣꯏꯗ꯭ꯔꯥ ꯍꯥꯏꯕ ꯋꯥꯈꯜꯁꯤꯗ ꯃꯍꯥꯛ ꯆꯥꯛ ꯆꯥꯅ ꯆꯥꯅ ꯍꯥꯔꯠ ꯑꯦꯇꯦꯛ ꯇꯧꯕꯗꯒꯤ ꯋꯥꯟꯊꯔꯛꯇꯨꯅ ꯂꯩꯃꯥꯏꯗ ꯇꯥꯔꯝꯃꯤ꯫ ꯅꯨꯃꯤꯗꯥꯡꯒꯤ ꯑꯊꯦꯡꯕ ꯃꯇꯝ ꯑꯣꯏꯕꯅ ꯒꯥꯔꯤꯒꯤ ꯈꯨꯗꯣꯡꯆꯥꯕ ꯂꯩꯇꯕꯅ ꯑꯅꯟ ꯀꯨꯃꯥꯔ ꯁꯥꯏꯀꯜ ꯊꯧꯗꯨꯅ ꯃꯍꯥꯛꯀꯤ ꯃꯅꯥꯎꯅꯨꯄꯥꯒ ꯃꯄꯥꯒ ꯁꯥꯏꯀꯜ ꯑꯗꯨꯗ ꯇꯣꯡꯍꯟꯗꯨꯅ ꯌꯥꯝꯅ ꯍꯥꯊꯨ ꯍꯥꯊꯨꯅ ꯍꯣꯁꯄꯤꯇꯥꯜ ꯌꯧꯅꯅꯕꯒꯤ ꯂꯝꯕꯤ ꯑꯗꯨꯗ ꯁꯥꯏꯀꯜ ꯑꯗꯨ ꯌꯥꯝꯅ ꯀꯟꯅ ꯊꯧꯔꯛꯂꯝꯃꯤ꯫ ꯍꯥꯏꯔꯤꯕ ꯇꯥꯟꯖꯥ ꯑꯁꯤ ꯅꯣꯡꯁꯨ ꯌꯥꯝꯅ ꯀꯟꯅ ꯆꯨꯔꯤꯕ ꯃꯇꯝꯅꯤ꯫ ꯑꯋꯥꯕꯒꯤ ꯃꯊꯛꯇ ꯑꯋꯥꯕ ꯑꯃ ꯍꯥꯏꯕꯗꯨꯅꯤ꯫ ꯑꯋꯥꯕ ꯇꯥꯔꯕ ꯃꯤꯑꯣꯏꯁꯤꯡꯗ ꯃꯊꯪꯒꯤ ꯑꯋꯥꯕ ꯑꯃꯅ ꯉꯥꯏꯗꯨꯅ ꯍꯦꯛꯇ ꯂꯩꯔꯝꯃꯤ꯫ ꯍꯤꯡꯒꯅꯤ ꯁꯤꯒꯅꯤ ꯈꯪꯗ꯭ꯔꯕ ꯃꯍꯥꯛꯀꯤ ꯑꯄꯣꯛꯄ ꯃꯄꯥꯕꯨ ꯑꯀꯟꯕ ꯅꯣꯡꯖꯨ ꯑꯃꯒ ꯂꯣꯏꯅꯔꯤꯕ ꯊꯦꯡꯂꯕ ꯑꯍꯤꯡꯒꯤ ꯃꯇꯝ ꯑꯗꯨꯗ ꯍꯣꯁꯄꯤꯇꯥꯜ ꯌꯧꯅꯅꯕꯒꯤ ꯑꯁꯥꯗ ꯊꯋꯥꯏ ꯈꯨꯕꯥꯛꯇ ꯍꯥꯞꯇꯨꯅ ꯌꯥꯝꯅ ꯀꯟꯅ ꯊꯧꯔꯛꯂꯤꯕ ꯁꯥꯏꯀꯜ ꯑꯗꯨꯒꯤ ꯆꯦꯟ ꯑꯗꯨꯁꯨ ꯃꯤꯀꯨꯞ ꯑꯗꯨꯗ ꯈꯪꯍꯧꯗꯅ ꯇꯠꯈꯤ꯫ ꯎꯄꯥꯏ ꯂꯩꯇ꯭ꯔꯕ ꯑꯅꯟ ꯀꯨꯃꯥꯔꯅ ꯃꯍꯥꯛꯀꯤ ꯑꯄꯣꯛꯄ ꯃꯄꯥꯕꯨ ꯀꯣꯟꯗꯨꯅ ꯂꯥꯎ ꯈꯣꯡꯅ ꯀꯞꯆꯈꯤ꯫ ꯃꯤꯀꯨꯞꯇꯨꯅ ꯑꯅꯟ ꯀꯨꯃꯥꯔꯒꯤ ꯑꯄꯣꯛꯄ ꯃꯄꯥꯒꯤ ꯑꯔꯣꯏꯕ ꯃꯤꯀꯨꯞ ꯑꯣꯏꯈꯤ꯫ ꯅꯨꯃꯤꯠ ꯑꯁꯤꯗꯒꯤ ꯑꯅꯟ ꯀꯨꯃꯥꯔꯒꯤ ꯑꯆꯧꯕ ꯃꯪ, ꯑꯋꯥꯡꯕ ꯊꯥꯛꯀꯤ ꯃꯍꯩ ꯃꯁꯤꯡ ꯇꯝꯕꯒꯤ ꯋꯥꯈꯜ ꯑꯗꯨ ꯀꯥꯏꯈꯤ꯫ ꯃꯊꯪꯒꯤ ꯅꯣꯡꯉꯥꯟꯕꯒꯤ ꯁꯤꯟꯗ ꯑꯅꯟ ꯀꯨꯃꯥꯔꯒ ꯃꯍꯥꯛꯀꯤ ꯅꯨꯡꯁꯤꯅꯖꯔꯤꯕꯤ ꯁꯨꯄ꯭ꯔꯤꯌꯥꯒ ꯎꯅꯗꯨꯅ ꯋꯥꯔꯤ ꯁꯥꯔꯤ꯫ ꯑꯅꯟ ꯀꯨꯃꯥꯔꯅ ꯁꯨꯄ꯭ꯔꯤꯌꯥꯗ ꯍꯥꯏ, "ꯅꯪ ꯑꯩꯈꯣꯏ ꯑꯅꯤ ꯄꯨꯟꯅ ꯍꯤꯡꯃꯤꯟꯅꯕꯒꯤ ꯋꯥꯈꯜ ꯑꯗꯨ ꯊꯥꯗꯣꯛꯑꯣ꯫ ꯑꯇꯣꯞꯄ ꯀꯅꯥꯒꯨꯝꯕ ꯑꯃꯒ ꯅꯪ ꯂꯨꯍꯣꯡꯈ꯭ꯔꯣ꯫ ꯅꯪ ꯑꯩꯕꯨ ꯀꯥꯎꯊꯣꯛꯑꯣ꯫" ꯑꯅꯟ ꯀꯨꯃꯥꯔꯒꯤ ꯋꯥꯐꯝ ꯑꯁꯤꯗ ꯁꯨꯄ꯭ꯔꯤꯌꯥ ꯑꯉꯛꯄꯒ ꯂꯣꯏꯅꯅ ꯃꯕꯨꯛꯅꯤꯡ ꯅꯨꯡꯁꯤꯅ ꯍꯥꯏꯐꯝ ꯇꯧꯐꯝ ꯈꯪꯗꯅ ꯀꯞꯆꯈꯤ꯫ ꯃꯁꯤꯗꯒꯤ ꯑꯅꯟ ꯀꯨꯃꯥꯔꯁꯨ ꯃꯄꯥ ꯂꯩꯈꯤꯗꯕ ꯅꯨꯃꯤꯠ ꯑꯗꯨꯒꯤ ꯅꯣꯡ ꯍꯦꯛ ꯉꯥꯟꯕꯗꯒꯤ ꯃꯍꯥꯛꯀꯤ ꯄꯨꯟꯁꯤ ꯑꯁꯤ ꯄꯨꯝꯍꯣꯡ ꯍꯣꯡꯍꯟꯈꯤ꯫ ꯍꯣꯡꯂꯤꯕ ꯄꯨꯟꯁꯤ ꯑꯁꯤ ꯑꯇꯩ ꯀꯔꯤꯁꯨ ꯅꯠꯇꯦ, ꯏꯃꯨꯡꯒꯤ ꯑꯋꯥꯠ ꯑꯄꯥ ꯄꯨꯝꯕ ꯃꯍꯥꯛꯀꯤ ꯑꯄꯣꯛꯄ ꯃꯄꯥꯅ ꯌꯦꯡꯁꯤꯜꯂꯝꯕ ꯑꯗꯨ ꯑꯄꯣꯛꯄ ꯃꯄꯥꯅ ꯂꯩꯈꯤꯗ꯭ꯔꯕ ꯃꯤꯀꯨꯞꯇꯗꯤ ꯏꯃꯨꯡꯒꯤ ꯚꯥꯔ ꯄꯨꯝꯕ ꯃꯍꯥꯛꯀꯤ ꯀꯣꯛꯊꯛꯇ ꯇꯥꯔꯝꯃꯤ꯫ ꯍꯤꯡꯗꯕꯗꯤ ꯌꯥꯗꯕꯅꯤꯅ ꯍꯤꯡꯅꯅꯕꯒꯤ ꯎꯄꯥꯏꯗ ꯑꯄꯣꯛꯄꯤ ꯃꯃꯥꯒ ꯃꯅꯥꯎꯅꯨꯄꯥꯒ ꯄꯨꯟꯅ ꯑꯆꯥꯄꯣꯠ ꯁꯥꯗꯨꯅ ꯃꯍꯥꯛꯅ ꯁꯥꯏꯀꯜ ꯊꯧꯗꯨꯅ ꯕꯁ ꯄꯥꯔꯀꯤꯡꯅꯆꯤꯡꯕ ꯇꯣꯉꯥꯟ ꯇꯣꯉꯥꯟꯕ ꯃꯐꯝꯁꯤꯡꯗ ꯑꯆꯥꯄꯣꯠ ꯌꯣꯟꯖꯔꯤ, ꯑꯆꯥꯄꯣꯠ ꯂꯩꯕꯤꯌꯨ ꯍꯥꯏꯗꯨꯅ ꯀꯣꯏꯂꯥꯎ ꯂꯥꯎꯗꯨꯅ ꯆꯠꯇꯨꯅ ꯌꯣꯟꯈꯤ꯫ ꯃꯍꯥꯛꯅ ꯅꯨꯡꯁꯤꯅ ꯂꯨꯅ ꯈꯟꯖꯔꯝꯕ ꯃꯍꯥꯛꯀꯤ ꯑꯦꯗꯃꯤꯁꯟ ꯇꯧꯕꯒꯤ ꯀꯦꯝꯕ꯭ꯔꯤꯖꯇꯒꯤ ꯊꯥꯔꯛꯈꯤꯕ ꯆꯦ ꯑꯗꯨ ꯐꯥꯎꯕ ꯑꯆꯥꯄꯣꯠ ꯌꯣꯝꯕ ꯌꯥꯎꯈꯤ꯫ ꯑꯁꯨꯝꯅ ꯑꯋꯥꯕ ꯄꯣꯠꯂꯨꯝꯅ ꯌꯣꯝꯂꯕ ꯑꯅꯟ ꯀꯨꯃꯥꯔꯅ ꯍꯥꯏꯐꯝ ꯈꯪꯗꯅ ꯋꯥꯈꯜ ꯑꯃꯗ ꯇꯥꯎꯗꯨꯅ ꯁꯥꯏꯀꯜ ꯊꯧꯗꯨꯅ ꯂꯥꯛꯄꯗ ꯅꯣꯡꯃꯒꯤ ꯅꯨꯃꯤꯠ ꯑꯃꯗ ꯑꯋꯥꯕ ꯋꯥꯈꯜꯅ ꯍꯦꯟꯃꯟꯈꯤꯕꯗꯒꯤ ꯒꯥꯔꯤ ꯂꯥꯛꯏ ꯍꯥꯏꯕ ꯐꯥꯎꯕ ꯈꯪꯗꯅ ꯆꯠꯂꯤꯉꯩ ꯃꯇꯝꯗ ꯃꯥꯌꯣꯛꯅꯅ ꯊꯧꯔꯛꯄ ꯒꯥꯔꯤ ꯑꯗꯨꯅ ꯊꯦꯡꯕꯗ ꯇꯨꯁꯤꯜꯂꯝꯃꯤ꯫ ꯑꯗꯨꯒ ꯒꯥꯔꯤ ꯊꯧꯔꯛꯂꯤꯕ ꯃꯤꯑꯣꯏ ꯑꯗꯨꯅ ꯌꯥꯝꯅ ꯊꯤꯅ ꯉꯥꯡꯂꯝꯃꯤ, "ꯅꯃꯤꯠꯇꯨ ꯄꯥꯟꯗꯕ꯭ꯔꯣ ꯅꯪꯕꯣ? ꯅꯀꯣꯛꯇꯨꯕꯨ ꯈꯟꯕ ꯉꯝꯗꯕ꯭ꯔꯣ ꯍꯥ? ꯑꯁꯨꯛ ꯆꯥꯎꯕ ꯒꯥꯔꯤ ꯑꯃ ꯂꯥꯛꯄꯁꯤꯕꯨ ꯎꯗꯕ꯭ꯔꯣ? ꯅꯁꯥ ꯅꯊꯟꯇ ꯁꯤꯖꯒꯦ ꯍꯥꯏꯔꯕꯁꯨ ꯑꯩꯒꯤ ꯒꯥꯔꯤ ꯃꯃꯥꯡꯁꯤꯗ ꯆꯣꯡꯁꯤꯟꯗ꯭ꯔꯕꯁꯨ ꯑꯇꯣꯞꯄ ꯃꯐꯝꯗ ꯁꯤꯔꯨꯕ ꯌꯥꯗ꯭ꯔꯣ?" ꯑꯁꯨꯝꯅ ꯆꯩꯅ ꯆꯩꯅ ꯑꯅꯟ ꯀꯨꯃꯥꯔ ꯌꯦꯡꯂꯨꯕꯗ ꯅꯨꯄꯥ ꯑꯁꯤꯅ ꯑꯅꯟ ꯀꯨꯃꯥꯔꯕꯨ ꯃꯁꯛ ꯈꯪꯂꯝꯃꯤ꯫ ꯑꯅꯟ ꯀꯨꯃꯥꯔꯒꯤ ꯃꯅꯥꯛꯇ ꯆꯪꯁꯤꯟꯗꯨꯅ ꯍꯪꯉꯤ, "ꯅꯍꯥꯛꯄꯨ ꯑꯅꯟ ꯀꯨꯃꯥꯔ ꯅꯠꯇ꯭ꯔꯣ?" ꯑꯅꯟ ꯀꯨꯃꯥꯔꯗꯤ ꯁꯥꯏꯀꯜ ꯇꯨꯁꯤꯟꯕ ꯑꯗꯨꯗ ꯃꯍꯥꯛꯀꯤ ꯄꯣꯀꯦꯠꯇꯒꯤ ꯆꯥꯏꯊꯣꯛꯈꯤꯕ ꯄꯩꯁꯥ ꯑꯆꯣꯏꯕꯁꯤꯡꯗꯨ ꯈꯨꯟꯅꯅꯕ ꯍꯣꯠꯅꯔꯤꯉꯩꯗ ꯑꯅꯟ ꯀꯨꯃꯥꯔ ꯋꯥ ꯑꯃꯠꯇ ꯉꯥꯡꯂꯝꯗꯦ꯫ ꯑꯗꯨꯗꯒꯤ ꯑꯅꯟ ꯀꯨꯃꯥꯔꯒꯨꯝꯕ ꯕ꯭ꯔꯤꯂꯤꯌꯟ ꯑꯣꯏꯕ ꯃꯤꯑꯣꯏ ꯑꯃꯅ ꯄꯣꯠ ꯌꯣꯟꯕ ꯆꯠꯂꯝꯒꯅꯤ ꯍꯥꯏꯕꯁꯤ ꯊꯥꯖꯗꯕꯅꯤꯅ ꯅꯨꯄꯥ ꯑꯗꯨꯅ ꯑꯃꯨꯛ ꯍꯪꯉꯤ, "ꯑꯆꯥꯄꯣꯠꯁꯤꯡꯁꯤ ꯂꯩꯔꯨꯔꯤꯔꯥ?" ꯑꯅꯟ ꯀꯨꯃꯥꯔꯅ, "ꯂꯩꯔꯨꯕ ꯅꯠꯇꯦ, ꯌꯣꯟꯕ ꯆꯠꯄꯅꯤ" ꯍꯥꯏꯅ ꯈꯨꯝꯃꯤ꯫ ꯑꯗꯨꯗꯒꯤ ꯑꯅꯟ ꯀꯨꯃꯥꯔꯅ ꯄꯩꯁꯥꯁꯤꯡꯗꯨ ꯈꯨꯟꯖꯤꯟꯕ ꯂꯣꯏꯕꯗꯒꯤ ꯉꯁꯥꯏ ꯅꯨꯄꯥꯗꯨꯅ ꯑꯅꯟ ꯀꯨꯃꯥꯔ ꯅꯠꯇ꯭ꯔꯥ ꯍꯪꯈꯤꯕꯗꯨ ꯅꯤꯡꯁꯤꯡꯂꯛꯇꯨꯅ ꯑꯅꯟ ꯀꯨꯃꯥꯔꯅ ꯅꯨꯄꯥꯗꯨꯗ, "ꯑꯗꯣꯝꯗꯤ ꯑꯩꯕꯨ ꯃꯇꯧ ꯀꯔꯝꯅ ꯈꯪꯂꯤꯕꯅꯣ?" ꯍꯥꯏꯅ ꯍꯪꯉꯤ꯫ ꯃꯗꯨꯗ ꯅꯨꯄꯥꯗꯨꯅ ꯈꯨꯝꯃꯤ, "ꯁꯍꯔꯁꯤꯒꯤ ꯈ꯭ꯋꯥꯏꯗꯒꯤ ꯕ꯭ꯔꯤꯂꯤꯌꯟ ꯃꯥꯏꯟ ꯑꯣꯏꯕ ꯅꯪꯕꯨ ꯈꯪꯗꯅ ꯀꯅꯥ ꯈꯪꯉꯨꯅꯤ? ꯅꯪꯗꯤ ꯑꯩꯕꯨ ꯈꯪꯗꯕ꯭ꯔꯥ? ꯑꯩꯒꯤ ꯃꯤꯡ ꯂꯂꯟ ꯁꯤꯡ ꯀꯧꯏ꯫ ꯅꯪꯅ 1997ꯒꯤ ꯔꯥꯃꯥꯅꯨꯖꯟ ꯒꯣꯜ ꯃꯦꯗꯜ ꯐꯪꯈꯤꯕꯗꯣ, ꯑꯗꯨꯗ ꯑꯩꯁꯨ ꯂꯥꯛꯏ꯫ ꯑꯩꯁꯨ 1987ꯒꯤ ꯒꯣꯜ ꯃꯦꯗꯂꯤꯁꯅꯤꯅꯦ꯫ ꯅꯪꯒꯨꯝꯕ ꯕ꯭ꯔꯤꯂꯤꯌꯟ ꯑꯣꯏꯔꯕ, ꯇꯦꯂꯦꯟ ꯂꯩꯕ ꯃꯤꯑꯣꯏ ꯑꯃꯅ ꯁꯤꯒꯨꯝꯕ ꯄꯣꯠ ꯆꯩ ꯌꯣꯟꯕ ꯆꯠꯂꯒ ꯂꯩꯕ ꯌꯥꯕ꯭ꯔꯥ?" ꯃꯁꯤ ꯍꯥꯏꯔꯒ ꯂꯂꯟ ꯁꯤꯡꯒ ꯂꯥꯛꯃꯤꯟꯅꯔꯤꯕ ꯃꯤꯑꯣꯏ ꯑꯗꯨ ꯀꯧꯁꯤꯜꯂꯒ ꯑꯅꯟ ꯀꯨꯃꯥꯔꯒꯤ ꯁꯥꯏꯀꯜ ꯑꯃꯗꯤ ꯄꯣꯠꯁꯤꯡꯗꯨꯕꯨ ꯄꯨꯔꯛꯅꯕ ꯍꯥꯏ꯫ ꯑꯗꯨꯒ ꯑꯅꯟ ꯀꯨꯃꯥꯔꯗ ꯑꯃꯨꯛ, "ꯑꯅꯟ ꯀꯨꯃꯥꯔ, ꯑꯩꯁꯦ ꯑꯣꯖꯥꯅꯤ꯫ ꯅꯪꯒꯤ ꯇꯦꯂꯦꯟꯁꯤꯡ ꯑꯗꯨ ꯑꯩꯅ ꯃꯐꯝ ꯆꯥꯅ ꯁꯤꯖꯤꯟꯅꯍꯟꯒꯅꯤ꯫" ꯃꯁꯤ ꯍꯥꯏꯔꯒ ꯂꯂꯟ ꯁꯤꯡꯅ ꯑꯅꯟ ꯀꯨꯃꯥꯔꯕꯨ ꯒꯥꯔꯤ ꯇꯣꯡꯍꯜꯂꯒ ꯃꯥꯒꯤ ꯌꯨꯝꯗ ꯄꯨꯔꯛꯈꯤ꯫ ꯂꯂꯟ ꯁꯤꯡꯒꯤ ꯌꯨꯝꯒꯤ ꯀꯥ ꯑꯃꯗ IIT, Indian Institute of Technologies ꯍꯥꯏꯅ ꯊꯥꯕ ꯐꯣꯇꯣ ꯑꯃ ꯊꯦꯠꯂꯝꯕꯗꯨ ꯑꯅꯟ ꯀꯨꯃꯥꯔꯅ ꯊꯋꯥꯏ ꯇꯥꯅ ꯌꯦꯡꯖꯈꯤ꯫ ꯃꯗꯨꯗ ꯂꯂꯟ ꯁꯤꯡꯅ ꯍꯥꯏ, IIT, Indian Institute of Technologies ꯍꯥꯏꯕꯁꯤ ꯑꯋꯥꯡꯕ ꯊꯥꯛꯀꯤ ꯑꯦꯛꯖꯥꯝ ꯑꯃꯅꯤ꯫ ꯃꯁꯤꯗ ꯁꯥꯇ꯭ꯔ 1000 ꯑꯦꯛꯖꯥꯝ ꯊꯥꯕ ꯃꯇꯝꯗ ꯑꯃꯒꯨꯝꯕꯗꯪ ꯍꯥꯏꯔꯤꯕ ꯑꯦꯛꯖꯥꯝ ꯑꯁꯤꯗ ꯃꯥꯏ ꯄꯥꯛꯄ ꯉꯝꯃꯤ꯫ ꯁꯦꯟꯖꯥꯎ ꯄꯥꯏꯕ ꯃꯤꯑꯣꯏ ꯀꯌꯥ ꯑꯃꯅ ꯃꯥꯒꯤ ꯃꯥꯒꯤ ꯃꯆꯥꯁꯤꯡ ꯑꯗꯨꯕꯨ ꯃꯁꯤꯗ ꯆꯪꯕ ꯉꯝꯅꯅꯕꯒꯤꯗꯃꯛꯇ ꯄꯥꯝꯃꯨꯕ ꯂꯩꯇꯅ ꯑꯔꯩꯕ ꯁꯦꯜ ꯊꯥꯗꯅꯔꯤꯕꯅꯤ꯫ ꯃꯁꯤꯒꯤ ꯀꯣꯆꯤꯡꯁꯤꯒꯤꯗꯃꯛꯇꯗꯤ ꯂꯥꯈ 5, 10ꯀ ꯍꯥꯏꯕꯁꯤꯗꯤ ꯀꯔꯤꯁꯨ ꯂꯩꯕ ꯁꯦꯟꯐꯝ ꯅꯠꯇꯦ꯫ ꯃꯁꯤꯒꯤ ꯀꯣꯆꯤꯡꯁꯤꯗꯤ ꯕꯤꯖꯤꯅꯦꯁ ꯇꯧꯕ ꯌꯥꯕ ꯀꯣꯆꯤꯡ ꯑꯃꯅꯤ꯫ ꯀꯣꯇꯥꯗ, ꯒꯨꯖꯔꯥꯠꯇ, ꯇꯣꯉꯥꯟ ꯇꯣꯉꯥꯟꯕ ꯃꯐꯝꯁꯤꯡꯗ ꯃꯁꯤꯒꯤ ꯀꯣꯆꯤꯡ ꯇꯧꯗꯨꯅ ꯑꯆꯧꯕ ꯕꯤꯖꯤꯅꯦꯁ ꯇꯧꯅꯔꯤꯕꯅꯤ꯫ ꯄꯣꯂꯤꯇꯤꯁꯤꯌꯥꯟꯁꯤꯡ, ꯕꯤꯖꯤꯅꯦꯁꯃꯦꯟ ꯈꯨꯗꯤꯡꯃꯛ ꯃꯁꯤꯒꯤ ꯕꯤꯖꯤꯅꯦꯁ ꯑꯁꯤꯗ ꯏꯟꯚꯦꯁ ꯇꯧꯕ ꯄꯥꯝꯃꯤ꯫ IIT exam coaching ꯀ꯭ꯂꯥꯁꯀꯤꯗꯃꯛ ꯑꯩꯒꯤꯁꯨ ꯑꯦꯛꯁꯦꯂꯦꯟꯁ ꯀꯣꯆꯤꯡ ꯑꯦꯀꯥꯗꯃꯤ ꯍꯥꯏꯕ ꯁꯦꯟꯇꯔ ꯑꯃ ꯄꯠꯅꯥꯗ ꯍꯥꯡꯗꯨꯅ ꯂꯩ꯫ ꯑꯅꯟ ꯀꯨꯃꯥꯔ, ꯅꯪꯁꯨ ꯍꯥꯏꯔꯤꯕ ꯑꯩꯒꯤ ꯀꯣꯆꯤꯡ ꯁꯦꯟꯇꯔ ꯑꯗꯨꯗ ꯖꯣꯏꯟ ꯇꯧꯔꯒ ꯃꯍꯩꯔꯣꯏꯁꯤꯡ ꯑꯗꯨꯕꯨ ꯇꯥꯛꯄꯤ ꯇꯝꯕꯤꯌꯨ꯫ ꯃꯁꯤ ꯍꯥꯏꯔꯒ ꯂꯂꯟ ꯁꯤꯡꯅ 500 ꯆꯞꯄꯤ ꯕꯟꯗꯜ ꯑꯃ ꯂꯧꯊꯣꯛꯂꯒ ꯑꯅꯟ ꯀꯨꯃꯥꯔꯗ ꯄꯤꯔꯝꯃꯤ꯫ ꯃꯁꯤꯗꯒꯤ ꯃꯊꯪꯒꯤ ꯅꯨꯃꯤꯠꯇꯒꯤ ꯍꯧꯅ ꯀꯣꯆꯤꯡ ꯁꯦꯟꯇꯔ ꯑꯁꯤꯗ ꯑꯅꯟ ꯀꯨꯃꯥꯔ ꯖꯣꯏꯟ ꯇꯧꯗꯨꯅ ꯁꯦꯟꯇꯔ ꯑꯁꯤꯒꯤ ꯃꯍꯩꯔꯣꯏꯁꯤꯡꯕꯨ ꯇꯥꯛꯄꯤ ꯇꯝꯕꯤꯕ ꯍꯧꯈꯤ꯫ ꯃꯁꯤꯗꯒꯤ ꯂꯂꯟ ꯁꯤꯡꯅ ꯑꯅꯟ ꯀꯨꯃꯥꯔꯒꯤ ꯃꯤꯡ ꯁꯤꯖꯤꯟꯅꯗꯨꯅ ꯑꯦꯗꯚꯔꯇꯤꯁꯃꯦꯟ ꯀꯌꯥ ꯇꯧꯗꯨꯅ ꯁꯦꯟꯇꯔ ꯑꯁꯤꯅ ꯀ꯭ꯔꯣꯔ ꯀ꯭ꯔꯣꯔ ꯇꯥꯟꯕ ꯌꯥꯒꯅꯤ ꯍꯥꯏꯕꯁꯤ ꯃꯍꯥꯛꯅ ꯈꯪꯕꯗꯒꯤ ꯇꯣꯉꯥꯟ ꯇꯣꯉꯥꯟꯕ ꯄꯥꯎꯆꯦꯁꯤꯡꯗ ꯒꯣꯜꯗ ꯃꯦꯗꯂꯤꯁ ꯑꯅꯟ ꯀꯨꯃꯥꯔꯅ ꯑꯦꯛꯁꯦꯂꯦꯟꯁ ꯀꯣꯆꯤꯡ ꯁꯦꯟꯇꯔꯗ ꯇꯥꯛꯄꯤ ꯇꯝꯕꯤꯔꯒꯅꯤ ꯍꯥꯏꯅ ꯍꯥꯞꯈꯤ꯫ ꯑꯁꯤꯗꯁꯨ ꯅꯠꯇꯅ ꯂꯝꯕꯤꯒꯤ ꯃꯐꯝ ꯈꯨꯗꯤꯡꯗ ꯃꯔꯣꯜ ꯑꯁꯤ ꯏꯗꯨꯅ ꯁꯥꯏꯟꯕꯣꯔꯗ, ꯄꯣꯁꯇꯔ ꯀꯌꯥ ꯊꯦꯠꯊꯣꯛꯈꯤ꯫ ꯃꯁꯤꯗꯒꯤ ꯑꯅꯟ ꯀꯨꯃꯥꯔꯒꯤ ꯇꯦꯂꯦꯟꯠꯁꯤꯡ ꯑꯁꯤ ꯃꯤ ꯑꯌꯥꯝꯕꯅ ꯃꯁꯛ ꯈꯪꯕꯅ ꯃꯔꯝ ꯑꯣꯏꯔꯒ ꯅꯨꯃꯤꯠ ꯈꯔꯅꯤꯒꯤ ꯃꯅꯨꯡꯗ ꯇꯣꯉꯥꯟ ꯇꯣꯉꯥꯟꯕ ꯃꯐꯝꯁꯤꯡꯗꯒꯤ ꯁꯦꯟꯖꯥꯎ ꯄꯥꯏꯕ ꯀꯌꯥꯒꯤ ꯃꯆꯥꯁꯤꯡ ꯃꯐꯝ ꯑꯁꯤꯗ ꯀꯣꯆꯤꯡ ꯌꯥꯎꯍꯟꯅꯕꯒꯤꯗꯃꯛ ꯃꯁꯤꯡ ꯂꯥꯛꯉꯝꯗꯅ ꯑꯔꯩꯕ ꯁꯦꯜ ꯍꯩꯊꯅꯔꯛꯈꯤ꯫ ꯃꯁꯤꯗꯒꯤ ꯂꯂꯟ ꯁꯤꯡ ꯌꯥꯝꯅ ꯍꯔꯥꯎꯈꯤ꯫ ꯑꯗꯨꯒ ꯃꯥꯅ ꯅ꯭ꯌꯨꯁꯄꯦꯄꯔꯁꯤꯡꯗ ꯍꯥꯞꯈꯤꯕ ꯑꯦꯗꯚꯔꯇꯤꯁꯃꯦꯟꯠꯁꯤꯡ ꯑꯗꯨ ꯑꯅꯟ ꯀꯨꯃꯥꯔꯗ ꯌꯦꯡꯍꯟꯗꯨꯅ ꯂꯂꯟ ꯁꯤꯡꯅ ꯍꯥꯏ, "ꯁꯦꯟꯇꯔ ꯑꯁꯤꯗ ꯍꯥꯟꯅꯗꯒꯤ ꯃꯍꯩꯔꯣꯏ ꯗꯕꯜ ꯍꯦꯟꯅ ꯑꯦꯗꯃꯤꯁꯟ ꯂꯥꯛꯂꯦ꯫ ꯑꯗꯨꯅ ꯅꯪꯁꯨ ꯀꯣꯆꯤꯡ ꯂꯥꯛꯄꯗ ꯇꯣꯡꯅꯅꯕ ꯅꯪꯒꯤ ꯒꯥꯔꯤ ꯑꯃ ꯂꯩꯔꯁꯤ꯫" ꯃꯁꯤ ꯍꯥꯏꯗꯨꯅ ꯑꯅꯟ ꯀꯨꯃꯥꯔꯒꯤ ꯒꯥꯔꯤ ꯑꯃ ꯂꯩꯕꯤꯈꯤ꯫ ꯍꯔꯥꯎꯕꯅ ꯉꯝꯈꯩ ꯂꯩꯇ꯭ꯔꯕ ꯂꯂꯟ ꯁꯤꯡꯅ ꯅꯣꯡꯃ ꯀꯣꯆꯤꯡ ꯁꯦꯟꯇꯔ ꯑꯁꯤꯗ ꯃꯤ ꯃꯌꯥꯝ ꯑꯃ ꯄꯨꯟꯗꯨꯅ ꯄꯥꯔꯇꯤ ꯇꯧꯗꯨꯅ ꯅꯨꯡꯉꯥꯏꯕ ꯐꯣꯡꯗꯣꯛꯂꯝꯃꯤ꯫ ꯃꯁꯤꯒꯤ ꯅꯨꯡꯉꯥꯏꯕ ꯐꯣꯡꯗꯣꯛꯄꯒꯤ ꯄꯥꯔꯇꯤ ꯑꯁꯤ ꯂꯣꯏꯔꯒ ꯅꯨꯃꯤꯗꯥꯡ ꯃꯐꯝ ꯑꯗꯨꯗꯒꯤ ꯑꯅꯟ ꯀꯨꯃꯥꯔ ꯃꯥꯒꯤ ꯒꯥꯔꯤ ꯊꯧꯔꯒ ꯌꯨꯝꯗ ꯍꯟꯒꯦ ꯇꯧꯕꯗ ꯃꯥꯒꯤ ꯒꯥꯔꯤ ꯑꯗꯨ ꯁ꯭ꯇꯥꯔꯠ ꯍꯧꯔꯝꯗꯦ꯫ ꯑꯗꯨꯗꯒꯤ ꯑꯅꯟ ꯀꯨꯃꯥꯔꯒꯤ ꯒꯥꯔꯤ ꯃꯅꯥꯛꯇꯨꯗ ꯃꯦꯊꯃꯦꯇꯤꯛꯁ ꯄ꯭ꯔꯣꯕ꯭ꯂꯦꯝ ꯁꯣꯜꯕ ꯇꯧꯗꯨꯅ ꯂꯩꯔꯝꯕ ꯑꯉꯥꯡ ꯑꯗꯨꯒꯤ ꯃꯅꯥꯛꯇ ꯆꯪꯁꯤꯟꯗꯨꯅ ꯉꯥꯏꯍꯥꯛ ꯇꯥꯛꯄꯤꯔꯝꯃꯤ꯫ ꯃꯁꯤꯗꯒꯤ ꯑꯅꯟ ꯀꯨꯃꯥꯔꯕꯨ ꯈꯪꯕ ꯔꯤꯛꯁꯣ ꯗ꯭ꯔꯥꯏꯚꯔ ꯑꯃꯅ ꯊꯤꯟꯕꯤꯔꯝꯂꯒꯦ ꯍꯥꯏꯗꯨꯅ ꯔꯤꯛꯁꯣ ꯇꯣꯡꯗꯨꯅ ꯂꯝꯕꯤꯗ ꯂꯥꯛꯏ꯫ ꯂꯝꯕꯤꯗ ꯂꯥꯛꯅ ꯂꯥꯛꯅ ꯔꯤꯛꯁꯣ ꯗ꯭ꯔꯥꯏꯚꯔ ꯑꯗꯨꯒ ꯑꯅꯟ ꯀꯨꯃꯥꯔꯒ ꯋꯥꯔꯤ ꯁꯥꯏ꯫ ꯑꯅꯟ ꯀꯨꯃꯥꯔꯅ ꯍꯪꯉꯤ, "ꯉꯁꯥꯏ ꯂꯥꯏꯔꯤꯛ ꯄꯥꯍꯧꯕ ꯑꯉꯥꯡꯗꯣ ꯂꯥꯏꯔꯤꯛꯇ ꯈꯔꯗꯤ ꯊꯋꯥꯏ ꯌꯥꯎꯖꯕ ꯃꯥꯜꯂꯤ꯫" ꯔꯤꯛꯁꯣ ꯗ꯭ꯔꯥꯏꯚꯔ ꯑꯗꯨꯅ, "ꯊꯋꯥꯏ ꯈꯔꯗꯤ ꯌꯥꯎꯖꯩ꯫ ꯃꯁꯥ ꯃꯊꯟꯇꯅ ꯂꯥꯏꯔꯤꯛ ꯇꯝꯅꯅꯕ ꯍꯣꯠꯅꯖꯕꯅꯤ꯫ ꯑꯗꯨꯕꯨ ꯑꯩꯅ ꯑꯉꯥꯡꯗꯨꯗ ꯍꯥꯏꯕꯅꯤ, ꯅꯪꯅ ꯐꯅ ꯀꯟꯅ ꯍꯣꯠꯅꯔꯕꯁꯨ ꯀꯔꯤꯝꯇ ꯀꯥꯟꯅꯕ ꯐꯪꯂꯣꯏ꯫ ꯂꯥꯏꯔꯕꯒꯤ ꯆꯟꯅꯐꯝ ꯃꯐꯝ ꯑꯃꯠꯇꯗ ꯂꯩꯔꯣꯏ꯫" ꯃꯁꯤꯗ ꯑꯅꯟ ꯀꯨꯃꯥꯔꯅ ꯍꯥꯏ, "ꯑꯦ, ꯀꯔꯤꯒꯤꯅꯣ ꯂꯥꯏꯔꯕꯅ ꯀꯟꯅ ꯊꯋꯥꯏ ꯌꯥꯎꯅ ꯍꯣꯠꯅꯖꯕꯗ ꯀꯥꯟꯅꯔꯣꯏ ꯍꯥꯏꯅ ꯈꯟꯕꯤꯔꯤꯗꯤ?" ꯔꯤꯛꯁꯣ ꯗ꯭ꯔꯥꯏꯚꯔ ꯑꯗꯨꯅ ꯍꯥꯏ, "ꯀꯩꯗꯧꯕꯒꯤ ꯈꯜꯂꯣꯏꯗꯣꯏꯅꯣ? ꯑꯣꯖꯥ, ꯅꯪꯕꯨ ꯅꯤꯡꯁꯤꯡꯗ꯭ꯔꯕꯣ? ꯍꯟꯊꯕ ꯊꯥꯛꯀꯤ ꯃꯤꯑꯣꯏꯅꯤ, ꯑꯃꯥꯡꯕ ꯖꯥꯠꯅꯤ ꯍꯥꯏꯅꯔꯤꯕ ꯃꯍꯥꯚꯥꯔꯠꯀꯤ ꯑꯦꯛꯂꯕ꯭ꯌꯥꯗꯣ, ꯃꯍꯥꯛꯀꯤ ꯇꯦꯟꯒꯤ ꯈꯨꯠꯀꯥꯞꯇ ꯄ꯭ꯔꯤꯊꯤꯕꯤꯗ ꯂꯝꯕꯥ ꯂꯩꯇꯕꯅꯤ꯫ ꯑꯥꯔꯖꯨꯟꯗꯒꯤꯁꯨ ꯍꯦꯟꯅ ꯃꯍꯥꯛꯅ ꯃꯇꯤꯛ ꯂꯩꯕꯅꯤ꯫ ꯑꯗꯨꯕꯨ ꯃꯈꯣꯏꯕꯨ ꯇꯥꯛꯄꯤ ꯇꯝꯕꯤꯔꯤꯕ ꯃꯈꯣꯏꯒꯤ ꯒꯨꯔꯨ ꯗ꯭ꯔꯣꯅꯥꯆꯥꯔꯖꯅ ꯀꯔꯤ ꯇꯧꯈꯤ?" ꯔꯤꯛꯁꯣ ꯗ꯭ꯔꯥꯏꯚꯔ ꯑꯁꯤꯒꯤ ꯋꯥꯐꯝꯁꯤꯗ ꯑꯅꯟ ꯀꯨꯃꯥꯔꯅ ꯍꯪꯉꯤ, "ꯀꯔꯤ ꯇꯧꯈꯤꯕ?" ꯃꯁꯤꯗ ꯔꯤꯛꯁꯣ ꯗ꯭ꯔꯥꯏꯚꯔ ꯑꯗꯨꯅ ꯍꯥꯏꯔꯛꯏ, "ꯑꯦ, ꯗ꯭ꯔꯣꯅꯥꯆꯥꯔꯖꯅ ꯃꯥꯒꯤ ꯒꯨꯔꯨ ꯗꯈꯤꯅꯥ ꯑꯣꯏꯅ ꯑꯦꯛꯂꯕ꯭ꯌꯥꯒꯤ ꯈꯨꯄꯤ ꯀꯛꯂꯒ ꯂꯧꯈ꯭ꯔꯤꯕꯗꯨꯗꯤ ꯀꯔꯤꯒꯤꯗꯃꯛ? ꯅꯤꯡꯊꯧꯒꯤ ꯃꯆꯥ ꯑꯥꯔꯖꯨꯟꯅ ꯇꯦꯟ ꯀꯥꯞꯄꯗ ꯃꯉꯣꯟꯗꯒꯤ ꯍꯦꯟꯕ ꯃꯍꯥꯛꯀꯤ ꯂꯝꯕꯥ ꯂꯩꯇꯅꯕ, ꯂꯥꯏꯔꯕ ꯇꯣꯜꯂ ꯇꯥꯔꯕꯁꯤꯡꯕꯨ ꯑꯆꯧꯕ ꯃꯤꯁꯤꯡꯅ ꯅꯝꯊꯕ ꯃꯁꯤꯒꯤ ꯆꯠꯅꯕꯤꯁꯦ ꯍꯧꯖꯤꯛ ꯐꯥꯎꯕ ꯍꯣꯡꯕ ꯂꯩꯇ꯭ꯔꯤꯗ꯫ ꯑꯗꯨꯅ ꯂꯥꯏꯔꯕꯅ ꯀꯩꯗꯧꯅꯨꯡꯗ ꯅꯤꯡꯊꯧ ꯑꯣꯏꯕ ꯉꯝꯂꯣꯏ꯫ ꯃꯁꯤꯅꯤ ꯅꯤꯡꯊꯧꯒꯤ ꯃꯆꯥꯅ ꯅꯤꯡꯊꯧ ꯑꯗꯨꯝ ꯑꯣꯏꯒꯅꯤ ꯍꯥꯏꯕꯁꯤ ꯆꯨꯝꯗ꯭ꯔꯤꯕ꯭ꯔꯥ?" ꯔꯤꯛꯁꯣ ꯗ꯭ꯔꯥꯏꯚꯔ ꯑꯁꯤꯒꯤ ꯋꯥꯐꯝ ꯑꯁꯤꯗ ꯉꯁꯥꯏ ꯃꯈꯩ ꯄꯥꯔꯇꯤ ꯌꯥꯎꯔꯨꯕꯒꯤ ꯎꯏꯔꯨꯝ ꯎꯏꯔꯨꯝ ꯇꯧꯔꯒ ꯔꯤꯛꯁꯣ ꯇꯣꯡꯂꯒ ꯂꯥꯛꯂꯝꯕ ꯑꯅꯟ ꯀꯨꯃꯥꯔ ꯑꯗꯨ ꯋꯥꯍꯩꯁꯤꯡ ꯑꯁꯤꯅ ꯃꯍꯥꯛꯀꯤ ꯍꯛꯆꯥꯡꯗ ꯀꯔꯤꯒꯨꯝꯕ ꯑꯀꯟꯕ ꯄꯣꯠꯁꯛ ꯑꯃꯅ ꯁꯥꯐꯨ ꯀꯟꯅ ꯌꯦꯔꯛꯄꯒꯨꯝ ꯑꯅꯟ ꯀꯨꯃꯥꯔ ꯃꯃꯤꯠ ꯈꯥꯡꯁꯤꯡ ꯁꯤꯡꯂꯛꯈꯤ꯫ ꯑꯗꯨꯒ ꯅꯤꯡꯁꯤꯡꯂꯛꯈꯤ, ꯅꯣꯡꯃ ꯃꯄꯥꯅ ꯍꯤꯡꯂꯤꯉꯩ ꯃꯇꯝꯗ ꯄꯣꯁ ꯑꯣꯐꯤꯁꯀꯤ ꯑꯦꯝꯄ꯭ꯂꯣꯌꯤ ꯑꯃꯅ ꯑꯅꯟ ꯀꯨꯃꯥꯔꯒꯤ ꯃꯄꯥꯗ ꯅꯤꯡꯊꯧꯒꯤ ꯃꯆꯥꯅ ꯅꯤꯡꯊꯧ ꯑꯗꯨꯝ ꯑꯣꯏꯒꯅꯤ ꯍꯥꯏꯈꯤꯕ ꯋꯥꯍꯩ ꯑꯗꯨꯗ ꯑꯅꯟ ꯀꯨꯃꯥꯔꯒꯤ ꯃꯄꯥꯅ ꯍꯥꯏꯈꯤꯕ, "ꯃꯗꯨ ꯊꯥꯏꯅꯒꯤ ꯋꯥꯅꯤꯗ, ꯃꯇꯝꯁꯦ ꯌꯥꯝ ꯍꯣꯡꯂꯕꯅꯤꯗ꯫ ꯍꯧꯖꯤꯛꯇꯤ ꯃꯁꯥꯅ ꯍꯣꯠꯅꯕ ꯀꯟꯕ, ꯃꯇꯤꯛ ꯆꯥꯕ ꯃꯤꯅ ꯐꯝꯕꯥꯜ ꯇꯣꯡꯕ ꯅꯤꯡꯊꯧ ꯑꯣꯏꯕ ꯃꯇꯝꯅꯤ꯫" ꯑꯁꯨꯝꯅ ꯔꯤꯛꯁꯣ ꯗ꯭ꯔꯥꯏꯚꯔ ꯑꯗꯨꯅ ꯍꯥꯏꯕ ꯋꯥꯍꯩꯁꯤꯡꯗꯨꯒ ꯃꯄꯥꯅ ꯍꯥꯏꯔꯝꯕ ꯋꯥꯍꯩꯁꯤꯡ ꯑꯗꯨꯒ ꯅꯤꯡꯁꯤꯡꯂꯨꯕꯗ ꯑꯅꯟ ꯀꯨꯃꯥꯔꯒꯤ ꯄꯨꯟꯁꯤꯗ ꯍꯦꯟꯅ ꯍꯣꯠꯅꯅꯤꯡꯕꯒꯤ ꯃꯉꯥꯜ ꯑꯃ ꯂꯥꯛꯄꯒꯨꯝ ꯇꯧꯈꯤ꯫ ꯁꯦꯟꯖꯥꯎ ꯄꯥꯏꯕꯁꯤꯡꯒꯤ ꯃꯆꯥ ꯈꯛꯇꯅ ꯃꯁꯛ ꯅꯥꯏꯕ ꯃꯤ ꯑꯣꯏꯔꯣꯏ꯫ ꯂꯥꯏꯔꯖꯔꯕꯁꯨ ꯍꯣꯠꯅꯕ ꯀꯟꯕ, ꯃꯇꯤꯛ ꯆꯥꯕ ꯃꯤꯅ ꯃꯁꯛ ꯅꯥꯏꯕ ꯃꯤ ꯑꯣꯏꯕ ꯌꯥꯏ ꯍꯥꯏꯕꯁꯤ ꯎꯠꯂꯒꯦ ꯈꯟꯗꯨꯅ ꯅꯨꯃꯤꯠ ꯑꯁꯤꯗꯒꯤ ꯍꯧꯅ ꯃꯁꯥ ꯃꯊꯟꯇ ꯋꯥꯔꯦꯞ ꯑꯃ ꯂꯧꯖꯈꯤ꯫ ꯋꯥꯔꯦꯞ ꯑꯗꯨ ꯑꯇꯩ ꯀꯔꯤꯁꯨ ꯅꯠꯇꯦ, ꯑꯦꯛꯁꯦꯂꯦꯟꯁ ꯀꯣꯆꯤꯡ ꯁꯦꯟꯇꯔꯗꯒꯤ ꯃꯍꯥꯛ ꯇꯥꯛꯄꯤ ꯇꯝꯕꯤꯕꯒꯤ ꯊꯕꯛ ꯑꯁꯤ ꯇꯣꯛꯂꯒꯦ, ꯃꯍꯥꯛꯀꯤ ꯇꯣꯉꯥꯟꯕ ꯀꯣꯆꯤꯡ ꯁꯦꯟꯇꯔ ꯑꯃ ꯍꯥꯡꯗꯣꯛꯇꯨꯅ ꯃꯁꯥꯅ ꯍꯣꯠꯅꯖꯅꯤꯡꯕ ꯂꯥꯏꯔꯕ ꯏꯃꯨꯡꯒꯤ ꯃꯍꯩꯔꯣꯏꯁꯤꯡꯕꯨ ꯂꯦꯝꯅ ꯃꯍꯩ ꯃꯁꯤꯡ ꯇꯥꯛꯄꯤ ꯇꯝꯕꯤꯔꯒꯦ ꯍꯥꯏꯕ ꯋꯥꯔꯦꯞ ꯑꯁꯤꯅꯤ꯫ ꯃꯊꯪꯒꯤ ꯅꯨꯃꯤꯠꯇꯒꯤ ꯃꯍꯥꯛ ꯑꯦꯛꯁꯦꯂꯦꯟꯁ ꯀꯣꯆꯤꯡ ꯁꯦꯟꯇꯔ ꯆꯠꯈꯤꯗꯦ, ꯑꯗꯨꯒ ꯃꯐꯝ ꯑꯃ ꯚꯥꯔꯥ ꯄꯤꯗꯨꯅ ꯋꯥꯏꯔꯒ ꯃꯍꯥꯛꯀꯤ ꯃꯅꯥꯎ ꯅꯨꯄꯥꯒ ꯃꯆꯤꯟ ꯃꯅꯥꯎ ꯆꯪꯗꯨꯅ ꯀꯥ ꯑꯃ ꯑꯣꯏꯕ ꯌꯥꯅꯅꯕ ꯌꯥꯝꯅ ꯋꯥꯅ ꯁꯦꯝꯖꯤꯟꯕ ꯍꯧꯈꯤ꯫ ꯃꯈꯣꯏꯒꯤ ꯑꯔꯩꯕ ꯄꯣꯠ ꯆꯩ ꯄꯨꯝꯕ ꯀꯥꯏꯊꯣꯛꯇꯨꯅ ꯃꯍꯥꯛꯀꯤ ꯇꯣꯉꯥꯟꯕ ꯀꯣꯆꯤꯡ ꯁꯦꯟꯇꯔ ꯑꯃ ꯍꯥꯡꯗꯣꯛꯅꯅꯕꯒꯤꯗꯃꯛ ꯃꯤꯌꯥꯝꯗ ꯈꯪꯍꯟꯅꯅꯕꯒꯤꯗꯃꯛꯇ ꯆꯦ ꯅꯝꯕ ꯍꯧꯈꯤ꯫ ꯑꯅꯟ ꯀꯨꯃꯥꯔꯅ ꯂꯥꯏꯔꯕ ꯃꯍꯩꯔꯣꯏꯁꯤꯡꯒꯤꯗꯃꯛ ꯐ꯭ꯔꯤ ꯀꯣꯆꯤꯡ ꯑꯃ ꯁꯤꯟꯒꯅꯤ ꯍꯥꯏꯕ ꯋꯥꯐꯝ ꯑꯁꯤ ꯂꯝꯕꯤꯗ ꯃꯥꯏꯛ ꯄꯥꯟꯗꯨꯅ ꯂꯥꯎꯈꯤ꯫ ꯆꯦ ꯅꯝꯗꯨꯅ ꯇꯣꯉꯥꯟ ꯇꯣꯉꯥꯟꯕ ꯃꯐꯝꯁꯤꯡꯗ ꯆꯥꯏꯊꯣꯛꯇꯨꯅ ꯑꯁꯨꯝꯅ ꯇꯣꯉꯥꯟ ꯇꯣꯉꯥꯟꯕ ꯃꯑꯣꯡꯗ ꯃꯤꯌꯥꯝ ꯁꯤꯟꯕ ꯊꯨꯡꯅ ꯈꯪꯍꯟꯈꯤ꯫ ꯄꯥꯎ ꯑꯁꯤ ꯈꯪꯗꯕ ꯃꯤ ꯂꯩꯔꯛꯇ꯭ꯔꯦ꯫ ꯑꯦꯛꯁꯦꯂꯦꯟꯁ ꯀꯣꯆꯤꯡ ꯁꯦꯟꯇꯔꯗꯁꯨ ꯄꯥꯎ ꯑꯁꯤ ꯌꯧꯈ꯭ꯔꯦ꯫ ꯄꯥꯎ ꯑꯁꯤ ꯍꯦꯛ ꯇꯥꯕꯗ ꯑꯦꯛꯁꯦꯂꯦꯟꯁ ꯀꯣꯆꯤꯡ ꯁꯦꯟꯇꯔꯒꯤ ꯃꯍꯩꯔꯣꯏꯁꯤꯡꯅ ꯑꯅꯟ ꯀꯨꯃꯥꯔꯅ ꯇꯥꯛꯄꯤ ꯇꯝꯕꯤꯒꯅꯤ ꯍꯥꯏꯕꯒꯤꯗꯃꯛ ꯀꯣꯆꯤꯡ ꯁꯦꯟꯇꯔ ꯑꯁꯤꯗ ꯆꯪꯂꯛꯈꯤꯕꯅꯤ꯫ ꯑꯗꯨꯕꯨ ꯑꯅꯟ ꯀꯨꯃꯥꯔ ꯌꯥꯎꯗ꯭ꯔꯕꯅꯤꯅ ꯄꯩꯁꯥ ꯍꯜꯂꯣ ꯍꯥꯏꯗꯨꯅ ꯃꯍꯩꯔꯣꯏꯁꯤꯡ ꯌꯥꯎꯅ ꯃꯃꯥ ꯃꯄꯥ ꯃꯌꯥꯝ ꯑꯃ ꯑꯁꯥꯎꯕꯒ ꯂꯣꯏꯅꯅ ꯊꯣꯝꯖꯤꯟꯅꯔꯛꯈꯤ꯫ ꯁꯣꯝꯗꯁꯨ ꯑꯅꯟ ꯀꯨꯃꯥꯔꯒ ꯅꯨꯡꯁꯤꯅꯖꯕꯤ ꯁꯨꯄ꯭ꯔꯤꯌꯥꯁꯨ ꯑꯅꯟ ꯀꯨꯃꯥꯔꯒꯤ ꯄꯥꯎ ꯑꯁꯤ ꯍꯦꯛ ꯇꯥꯕꯗ ꯁꯥꯎꯅ ꯂꯥꯛꯈꯤ꯫ ꯑꯗꯨꯒ ꯑꯅꯟ ꯀꯨꯃꯥꯔꯗ ꯍꯥꯏ, "ꯀꯔꯤꯒꯤꯅꯣ ꯅꯪꯅ ꯊꯕꯛꯇꯣ ꯊꯥꯗꯣꯛꯂꯤꯕꯗꯣ? ꯀꯗꯥꯏ ꯐꯥꯎꯕ ꯑꯩꯅ ꯑꯩꯒꯤ ꯏꯄꯥꯒ ꯃꯨꯛꯅꯕ ꯉꯝꯒꯗꯧꯔꯤꯕꯅꯣ? ꯑꯩꯅ ꯑꯩꯒꯤ ꯏꯄꯥꯗ ꯍꯥꯏꯔꯤꯅꯤ, ꯅꯪꯁꯦ ꯀꯦꯝꯕ꯭ꯔꯤꯖ ꯆꯠꯄ ꯇꯣꯛꯂꯕꯁꯨ ꯀꯣꯆꯤꯡ ꯁꯦꯟꯇꯔꯗ ꯑꯣꯖꯥ ꯑꯣꯏꯗꯨꯅ ꯇꯨꯡꯒꯤꯗꯃꯛ ꯌꯥꯝꯅ ꯀꯟꯅ ꯍꯣꯠꯅꯔꯤ ꯍꯥꯏꯅ꯫ ꯅꯪꯅ ꯀꯠꯊꯣꯛꯂꯤꯕꯁꯦ ꯌꯥꯝ ꯐꯩ꯫ ꯑꯗꯨꯕꯨ ꯁꯨꯃꯥꯏꯅ ꯇꯧꯔꯒ ꯃꯇꯝꯁꯦ ꯁꯨꯝ ꯃꯥꯡꯍꯜꯂꯒ ꯅꯪ ꯑꯩꯒꯤꯗꯤ ꯀꯔꯤꯃꯠꯇ ꯈꯟꯗꯅ ꯂꯦꯜꯂꯒꯦ ꯍꯥꯏꯔꯤꯔꯥ? ꯅꯪꯅ ꯁꯨꯃꯥꯏꯅ ꯁꯨꯝ ꯇꯧꯔꯕꯅꯤꯅ ꯏꯄꯥꯅꯁꯨ ꯑꯩꯕꯨ IAS officer ꯑꯣꯏꯕ ꯅꯨꯄꯥ ꯑꯃꯗ ꯂꯨꯍꯣꯡꯅꯕ ꯊꯧꯔꯥꯡ ꯇꯧꯔꯦ꯫ ꯐꯔꯦ, ꯑꯩ ꯀꯩꯁꯨ ꯈꯜꯂꯔꯣꯏꯒꯦ꯫ ꯅꯪꯒꯤ ꯋꯥꯈꯜꯅ ꯑꯗꯨ ꯌꯧꯔꯕꯗꯤ ꯑꯩꯁꯨ ꯃꯄꯣꯛꯁꯤꯃꯒꯤꯗꯤ ꯃꯁꯛ ꯈꯪꯗꯕ ꯂꯝꯂꯥꯟꯕꯗꯨꯒꯤ ꯃꯅꯥꯛꯇ ꯄꯨꯟꯁꯤ ꯑꯁꯦ ꯂꯣꯏꯈ꯭ꯔꯁꯅꯨ꯫ ꯑꯗꯨꯕꯨ ꯑꯩꯅ ꯍꯥꯏꯔꯤꯁꯤꯅꯤ, ꯅꯪꯒꯤ ꯅꯄꯨꯟꯁꯤꯗꯣ ꯁꯣꯏꯗꯅ ꯃꯥꯡ ꯇꯥꯛꯂꯒꯗꯕ, ꯑꯔꯦꯝꯕꯗ ꯃꯥꯡꯂꯒꯗꯕ ꯄꯨꯟꯁꯤꯅꯤ꯫ ꯃꯁꯦ ꯅꯪꯁꯨ ꯁꯣꯏꯗꯅ ꯈꯪꯂꯛꯀꯅꯤ꯫ ꯃꯁꯤ ꯅꯪꯅ ꯄꯤꯔꯛꯄ ꯆꯤꯊꯤꯗꯨꯅꯤ" ꯍꯥꯏꯔꯒ ꯑꯅꯟ ꯀꯨꯃꯥꯔꯗ ꯄꯤꯔꯝꯂꯒ ꯁꯨꯄ꯭ꯔꯤꯌꯥ ꯌꯥꯝꯅ ꯊꯃꯣꯏ ꯁꯣꯛꯅ ꯀꯞꯇꯨꯅ ꯆꯠꯈꯤ꯫ ꯑꯅꯟ ꯀꯨꯃꯥꯔꯁꯨ ꯁꯨꯄ꯭ꯔꯤꯌꯥꯕꯨ ꯅꯨꯡꯁꯤꯗꯕꯗꯤ ꯅꯠꯇꯦ, ꯑꯗꯨꯕꯨ ꯉꯁꯤ ꯑꯩꯈꯣꯏꯒꯤ ꯇꯥꯏꯕꯪꯗ ꯆꯠꯅꯔꯤꯕ ꯃꯆꯠ ꯑꯁꯤ ꯈꯔꯗꯪ ꯁꯦꯝꯗꯣꯛꯀꯦ ꯈꯟꯗꯨꯅ ꯃꯍꯥꯛꯀꯤ ꯄꯨꯟꯁꯤ ꯑꯁꯤ ꯂꯥꯏꯔꯕ ꯃꯍꯩꯔꯣꯏꯁꯤꯡꯒꯤꯗꯃꯛ ꯀꯠꯊꯣꯛꯈꯤꯕꯅꯤ꯫ ꯃꯁꯤꯒꯤ ꯃꯇꯨꯡꯗ ꯇꯣꯉꯥꯟ ꯇꯣꯉꯥꯟꯕ ꯑꯔꯥꯞꯄ ꯃꯐꯝꯁꯤꯡꯗꯒꯤ ꯏꯃꯨꯡꯒꯤ ꯐꯤꯕꯝ ꯁꯣꯠꯊꯔꯕ, ꯒꯥꯔꯤ ꯇꯣꯡꯅꯅꯕ ꯚꯥꯔꯥ ꯐꯥꯎꯕ ꯂꯩꯇꯕ ꯃꯍꯩꯔꯣꯏꯁꯤꯡ ꯐꯥꯎꯕ ꯃꯥꯒꯤ ꯃꯥꯒꯤ ꯑꯉꯝꯕ ꯎꯄꯥꯏ ꯁꯤꯖꯤꯟꯅꯗꯨꯅ ꯒꯥꯔꯤ ꯃꯅꯤꯡꯗ ꯈꯔ ꯅꯞ, ꯏꯁꯤꯡꯒꯤ ꯏꯄꯥꯛꯇ ꯈꯔ ꯂꯥꯟꯊꯣꯔꯛ, ꯌꯥꯝꯅ ꯋꯥꯅ ꯄꯠꯅꯥꯗ ꯑꯅꯟ ꯀꯨꯃꯥꯔꯒꯤ ꯃꯅꯥꯛꯇ ꯃꯁꯤꯡ ꯊꯤꯉꯝꯗꯕ ꯃꯍꯩꯔꯣꯏꯁꯤꯡ ꯂꯥꯛꯈꯤ꯫ ꯑꯗꯨꯕꯨ ꯌꯥꯝꯂꯕ ꯃꯍꯩꯔꯣꯏꯁꯤꯡ ꯑꯗꯨ ꯄꯨꯟꯅ ꯀꯣꯆꯤꯡ ꯇꯧꯕꯒꯤ ꯃꯐꯝ ꯂꯩꯇꯕ, ꯑꯗꯨꯒꯤꯁꯨ ꯃꯊꯛꯇ ꯃꯈꯣꯏꯕꯨ ꯃꯐꯝ ꯑꯁꯤꯗ ꯄꯤꯖ ꯄꯤꯊꯛ ꯇꯧꯕꯗ ꯑꯅꯟ ꯀꯨꯃꯥꯔꯅ ꯉꯝꯂꯣꯏꯗꯕ ꯃꯥꯒꯤ ꯈꯨꯗꯣꯡꯆꯥꯗꯕ ꯀꯌꯥ ꯂꯩꯕꯅ ꯁꯦꯂꯦꯛꯁꯟ ꯇꯦꯁ ꯑꯃ ꯄꯥꯡꯊꯣꯛꯈꯤ꯫ ꯑꯗꯨꯒ ꯃꯈꯣꯏꯅ ꯃꯍꯩꯔꯣꯏ 30 ꯈꯟꯈꯤ꯫ ꯃꯍꯩꯔꯣꯏꯁꯤꯡ ꯑꯗꯨ ꯑꯅꯧꯕ ꯁꯛꯈꯪꯅꯕꯅꯤꯅ ꯑꯅꯟ ꯀꯨꯃꯥꯔꯅ ꯃꯊꯪ ꯃꯊꯪ ꯃꯤꯡ ꯍꯪꯂꯝꯃꯤ, ꯃꯈꯣꯏꯒꯤ ꯏꯃꯨꯡ ꯃꯅꯨꯡꯒꯤ ꯃꯔꯝꯗꯁꯨ, ꯑꯗꯨꯒ ꯃꯈꯣꯏꯅ ꯀꯔꯤ ꯑꯣꯏꯕ ꯄꯥꯝꯂꯤꯕꯅꯣ ꯍꯥꯏꯅ ꯃꯊꯪ ꯃꯊꯪ ꯍꯪꯈꯤ꯫ ꯃꯁꯤꯗꯒꯤ ꯃꯥꯒꯤ ꯃꯥꯒꯤ ꯍꯥꯏꯅꯈꯤ꯫ ꯑꯌꯥꯝꯕꯅ ꯃꯈꯣꯏꯒꯤ ꯃꯃꯥ ꯃꯄꯥꯁꯤꯡ ꯑꯁꯤ ꯅꯣꯡꯃꯒꯤ ꯑꯐꯪ ꯑꯐꯪꯕ ꯊꯕꯛ ꯁꯨꯔꯒ ꯆꯥꯕ, ꯑꯗꯨꯒ ꯃꯍꯩꯔꯣꯏꯁꯤꯡ ꯑꯗꯨꯒꯤ ꯃꯔꯛꯇꯁꯨ ꯃꯁꯥꯅ ꯁꯨꯖꯔꯒ ꯂꯥꯏꯔꯤꯛ ꯇꯝꯂꯤ ꯍꯥꯏꯅ ꯈꯨꯝꯂꯛꯈꯤ꯫ ꯑꯗꯨꯒ ꯃꯈꯣꯏꯒꯤ ꯑꯦꯝ ꯑꯁꯤꯅ ꯕꯥꯏꯑꯣꯇꯦꯛ ꯏꯟꯖꯤꯅꯤꯌꯔ ꯑꯣꯏꯒꯅꯤ, nuclear scientist, marine architect, mechanical engineer ꯑꯣꯏꯕ ꯄꯥꯝꯃꯤ ꯍꯥꯏꯗꯨꯅ ꯇꯣꯉꯥꯟ ꯇꯣꯉꯥꯟꯕ ꯑꯄꯥꯝꯕꯁꯤꯡ ꯐꯣꯡꯗꯣꯛꯅꯔꯛꯈꯤ꯫ ꯑꯁꯨꯝꯅ ꯃꯥꯒꯤ ꯃꯥꯒꯤ ꯑꯄꯥꯝꯕ ꯐꯣꯡꯗꯣꯛꯅꯔꯒ ꯉꯥꯏꯍꯥꯛ ꯋꯥꯔꯤ ꯁꯥꯟꯅꯔꯕ ꯃꯇꯨꯡꯗ ꯑꯅꯟ ꯀꯨꯃꯥꯔꯅ ꯂꯥꯏꯔꯤꯛ ꯇꯥꯛꯄ ꯍꯧꯔꯛꯂꯝꯃꯤ꯫ ꯇꯥꯟꯖꯥ ꯑꯗꯨꯃꯛꯇꯗ ꯑꯦꯛꯁꯦꯂꯦꯟꯁ ꯀꯣꯆꯤꯡ ꯁꯦꯟꯇꯔꯒꯤ ꯂꯂꯟꯁꯤꯡ ꯂꯥꯛꯏ꯫ ꯑꯗꯨꯒ ꯑꯅꯟ ꯀꯨꯃꯥꯔꯗ, "ꯑꯩꯒꯤ ꯀꯣꯆꯤꯡ ꯁꯦꯟꯇꯔꯗ ꯍꯥꯟꯅꯒꯨꯝꯅ ꯑꯃꯨꯛ ꯂꯥꯛꯑꯣ, ꯅꯪꯒꯤ ꯁꯦꯂꯔꯤ ꯑꯩꯅ ꯍꯥꯟꯅꯗꯒꯤ ꯗꯕꯜ ꯄꯤꯒꯅꯤ" ꯑꯁꯨꯝꯅ ꯍꯥꯏꯔꯝꯃꯤ꯫ ꯃꯗꯨꯗ ꯑꯅꯟ ꯀꯨꯃꯥꯔꯅ, "ꯂꯂꯟꯁꯤꯡ, ꯑꯩ ꯃꯐꯝꯗꯨꯗ ꯑꯃꯨꯛ ꯍꯟꯅ ꯂꯥꯛꯑꯔꯣꯏꯒꯦ꯫ ꯍꯧꯖꯤꯛꯇꯤ ꯂꯩꯔꯤꯕ ꯑꯉꯥꯡꯁꯤꯡꯁꯤꯒꯤꯗꯃꯛꯇ ꯑꯩꯁꯦ ꯗꯔꯀꯥꯔ ꯑꯣꯏꯔꯦ꯫" ꯂꯂꯟꯁꯤꯡꯅ, "ꯅꯪꯅ ꯇꯧꯔꯤꯕ ꯊꯕꯛꯁꯦ ꯑꯔꯦꯝꯕꯗ ꯇꯥꯔꯒ ꯇꯣꯛꯀꯅꯤ꯫ ꯅꯪꯁꯨ ꯑꯔꯦꯝꯕꯗ ꯃꯥꯡꯒꯅꯤ꯫ ꯑꯗꯨꯒ ꯂꯩꯔꯤꯕ ꯑꯉꯥꯡꯁꯤꯡꯁꯤꯁꯨ ꯑꯔꯦꯝꯕꯗ ꯃꯥꯡꯂꯒ ꯂꯣꯏꯅ ꯇꯣꯛꯀꯅꯤ꯫ ꯅꯤꯡꯊꯧ ꯑꯣꯏꯒꯦ, ꯁꯦꯟꯖꯥꯎ ꯄꯥꯏꯕ ꯃꯤ ꯑꯣꯏꯒꯦ ꯍꯥꯏꯔꯕꯗꯤ ꯅꯤꯡꯊꯧꯒꯤ ꯃꯆꯥ ꯃꯁꯨ, ꯁꯦꯟꯖꯥꯎ ꯄꯥꯏꯕꯁꯤꯡꯒꯤ ꯃꯆꯥ ꯃꯁꯨ ꯑꯩꯈꯣꯏꯅ ꯁꯦꯝꯕ ꯇꯥꯏ꯫" ꯋꯥꯐꯝꯗꯨꯗ ꯑꯅꯟ ꯀꯨꯃꯥꯔꯅ, "ꯃꯗꯨꯒꯤ ꯆꯠꯅꯕꯤꯗꯨꯅꯤ ꯑꯩꯅ ꯌꯥꯅꯤꯡꯗ꯭ꯔꯤꯕ꯫ ꯑꯗꯨꯅ ꯃꯁꯤꯒꯤ ꯑꯣꯟꯅꯕꯗ ꯑꯩꯅ ꯂꯂꯟꯁꯤꯡꯗ ꯎꯠꯀꯅꯤ꯫" ꯋꯥꯐꯝꯁꯤꯗ ꯂꯂꯟꯁꯤꯡꯅ, "ꯑꯩꯅ ꯅꯪꯕꯨ ꯁꯦꯝꯈꯤꯕꯅꯤ, ꯑꯗꯨꯒ ꯑꯩꯅ ꯅꯪꯕꯨ ꯀꯥꯏꯍꯟꯒꯅꯤ꯫" ꯌꯥꯝꯅ ꯎꯁꯤꯠꯇꯕ ꯀꯔꯦꯝꯅꯕ ꯑꯃꯒ ꯂꯣꯏꯅꯅ, "ꯑꯅꯟ ꯕꯥꯕꯨ, ꯃꯁꯤꯃꯗꯤ ꯈꯪꯖꯤꯜꯂꯨ, ꯂꯩꯔꯤꯕ ꯑꯉꯥꯡ 30 ꯑꯁꯤꯒꯤ ꯃꯅꯨꯡꯗ ꯑꯃ ꯅꯠꯇ꯭ꯔꯒ ꯑꯅꯤ ꯐꯥꯎꯕꯗꯤ IIT ꯑꯦꯛꯖꯥꯝꯗ ꯃꯥꯏ ꯄꯥꯛꯄ ꯉꯝꯈꯤꯕ ꯌꯥꯏ, ꯑꯗꯨꯒ ꯑꯇꯩ ꯂꯦꯝꯍꯧꯔꯤꯕ ꯑꯌꯥꯝꯕꯗꯨꯗꯤ ꯑꯔꯦꯝꯕꯗ ꯃꯇꯝ ꯃꯥꯡꯂꯒ ꯈꯣꯡꯕꯥꯜ ꯂꯨꯄꯥꯟꯗ ꯑꯃꯣꯠꯄ ꯅꯝꯊꯤꯕ ꯃꯐꯝꯗꯨꯗ ꯑꯗꯨꯝ ꯍꯟꯈꯤꯕ ꯇꯥꯕꯅꯤ꯫" ꯋꯥꯐꯝ ꯑꯁꯤ ꯍꯥꯏꯔꯝꯂꯒ ꯂꯂꯟꯁꯤꯡ ꯃꯐꯝ ꯑꯁꯤꯗꯒꯤ ꯆꯠꯈꯤ꯫ ꯑꯁꯨꯝꯅ ꯅꯨꯃꯤꯠ ꯑꯗꯨ ꯇꯥꯁꯤꯜꯂꯛꯇꯨꯅ ꯅꯨꯃꯤꯗꯥꯡꯒꯤ ꯆꯥꯛ ꯆꯥꯅꯅꯕ ꯃꯃꯥꯅ ꯆꯥꯛ ꯊꯤꯔꯤ꯫ ꯇꯥꯟꯖꯥꯁꯤꯗ ꯉꯁꯥꯏ ꯂꯂꯟꯁꯤꯡꯅ ꯍꯥꯏꯔꯝꯕ ꯀꯔꯦꯝꯅꯕ ꯋꯥꯍꯩꯁꯤꯡꯗꯨ ꯅꯤꯡꯁꯤꯡꯂꯛꯄꯗ ꯑꯉꯥꯡꯁꯤꯡꯗꯨ ꯀꯔꯤ ꯑꯣꯏꯔꯝꯒꯅꯤ ꯈꯟꯕꯗ ꯑꯉꯥꯡꯁꯤꯡꯗꯨꯅ ꯂꯩꯔꯤꯕ ꯀꯥ ꯑꯗꯨꯗ ꯃꯃꯥꯅ ꯊꯤꯗꯨꯅ ꯊꯥꯡꯗꯣꯛꯂꯕ ꯆꯥꯛ ꯑꯗꯨ ꯆꯥꯗꯕ ꯃꯈꯩ ꯆꯠꯈꯤ꯫ ꯑꯉꯥꯡꯁꯤꯡ ꯑꯗꯨꯁꯨ ꯉꯁꯥꯏ ꯂꯂꯟꯁꯤꯡꯅ ꯍꯥꯏꯔꯝꯕ ꯀꯔꯦꯝꯅꯕ ꯋꯥꯍꯩꯁꯤꯡꯗꯨꯅ ꯃꯈꯣꯏ ꯍꯣꯠꯅꯅꯤꯡꯂꯝꯕ ꯊꯧꯅꯥ ꯄꯨꯝꯕ ꯃꯥꯡꯈꯤꯗꯨꯅ ꯃꯈꯣꯏ ꯄꯨꯝꯅꯃꯛ ꯀꯥꯟꯅꯔꯔꯣꯏ ꯈꯟꯗꯨꯅ ꯃꯌꯨꯝ ꯃꯌꯨꯝꯗ ꯍꯟꯅꯅꯕ ꯊꯧꯔꯥꯡ ꯇꯧꯗꯨꯅ ꯎꯪ ꯎꯪꯗꯨꯅ ꯂꯩꯔꯝꯃꯤ꯫ ꯂꯩꯔꯝꯂꯤꯕ ꯐꯤꯕꯝ ꯑꯗꯨ ꯎꯕꯗ ꯑꯅꯟ ꯀꯨꯃꯥꯔꯅ ꯃꯈꯣꯏꯗ ꯑꯍꯦꯟꯕ ꯍꯣꯠꯅꯅꯤꯡꯕꯒꯤ ꯊꯧꯅꯥ ꯄꯤꯅꯅꯕ ꯍꯣꯠꯅꯔꯝꯃꯤ꯫ "ꯅꯈꯣꯏ ꯕꯥꯏꯑꯣꯇꯦꯛ ꯏꯟꯖꯤꯅꯤꯌꯔ ꯑꯣꯏꯒꯅꯤ ꯍꯥꯏꯈꯤꯕꯗꯥꯏ, ꯃꯦꯀꯥꯅꯤꯀꯦꯜ ꯏꯟꯖꯤꯅꯤꯌꯔ ꯑꯣꯏꯒꯅꯤ, ꯃꯦꯔꯤꯟ ꯑꯥꯔꯀꯤꯇꯦꯛ ꯑꯣꯏꯒꯅꯤ, ꯅ꯭ꯌꯨꯀ꯭ꯂꯤꯌꯔ ꯁꯥꯏꯟꯇꯤꯁ ꯑꯣꯏꯒꯅꯤ ꯍꯥꯏꯈꯤꯕꯗꯥꯏ, ꯑꯗꯨꯒ ꯀꯔꯤꯒꯤ ꯃꯤꯒꯤ ꯋꯥꯍꯩ ꯈꯔ ꯇꯥꯔꯒ ꯑꯗꯨꯛ ꯊꯨꯅ ꯋꯥꯈꯜ ꯍꯣꯡꯂꯤꯕ? ꯅꯈꯣꯏ ꯀꯅꯥꯃꯠꯇ ꯅꯈꯣꯏꯒꯤ ꯑꯄꯥꯝꯕꯁꯤꯡꯗꯨ ꯌꯧꯕ ꯉꯝꯂꯔꯣꯏꯗ꯭ꯔꯥ? ꯑꯩꯈꯣꯏꯅ ꯂꯩꯖꯕꯤ ꯊꯧꯅꯥ ꯄꯨꯝꯕ ꯄꯨꯊꯣꯛꯇꯨꯅ ꯈ꯭ꯋꯥꯏꯗꯒꯤ ꯋꯥꯡꯅ ꯑꯩꯈꯣꯏꯅ ꯆꯣꯡꯕ ꯉꯝꯅꯅꯕ ꯍꯣꯠꯅꯒꯗꯕꯅꯤ꯫" ꯑꯁꯨꯝꯅ ꯑꯅꯟ ꯀꯨꯃꯥꯔꯒꯤ ꯋꯥꯍꯩꯁꯤꯡꯗꯨꯅ ꯃꯈꯣꯏ 30ꯒꯤ ꯃꯥꯡꯂꯨꯔꯕ ꯊꯧꯅꯥ ꯄꯨꯝꯕ ꯍꯟꯖꯤꯜꯂꯛꯈꯤ꯫ ꯑꯗꯨꯒ ꯑꯁꯣꯝꯗ ꯑꯦꯛꯁꯦꯂꯦꯟꯁ ꯀꯣꯆꯤꯡ ꯁꯦꯟꯇꯔꯗꯅ ꯑꯅꯟ ꯀꯨꯃꯥꯔꯅ ꯂꯥꯏꯔꯤꯛ ꯇꯥꯛꯄꯤꯒꯅꯤ ꯍꯥꯏꯗꯨꯅ ꯑꯅꯟ ꯀꯨꯃꯥꯔꯕꯨ ꯄꯥꯝꯖꯗꯨꯅ ꯂꯥꯛꯈꯤꯕ ꯃꯍꯩꯔꯣꯏꯁꯤꯡ ꯑꯗꯨꯒꯤ ꯃꯃꯥ ꯃꯄꯥꯁꯤꯡꯗꯨꯅ, "ꯑꯩꯈꯣꯏꯅ ꯑꯅꯟ ꯀꯨꯃꯥꯔꯅ ꯂꯥꯏꯔꯤꯛ ꯇꯝꯕꯤꯒꯅꯤ ꯍꯥꯏꯗꯨꯅ ꯄꯥꯝꯃꯨꯕ ꯂꯩꯇꯅ ꯃꯤꯂꯤꯌꯟ ꯃꯤꯂꯤꯌꯟ ꯅꯈꯣꯏꯗ ꯊꯥꯗꯈꯤꯕꯅꯤ꯫ ꯑꯗꯨꯒ ꯑꯅꯟ ꯀꯨꯃꯥꯔꯁꯨ ꯂꯥꯛꯀꯅꯤ ꯂꯥꯛꯀꯅꯤ ꯍꯥꯏꯔꯒ ꯍꯧꯖꯤꯛ ꯐꯥꯎꯕ ꯂꯥꯛꯇ꯭ꯔꯕꯅꯤꯅ ꯄꯩꯁꯥꯁꯤꯡꯗꯨ ꯍꯜꯂꯨ" ꯍꯥꯏꯕ ꯋꯥꯐꯝꯁꯤꯅ ꯃꯁꯤꯡ ꯈꯪꯂꯝꯗꯦ꯫ ꯂꯂꯟ ꯁꯤꯡ ꯇꯧꯐꯝ ꯈꯪꯂꯝꯗꯦ꯫ ꯃꯁꯤꯗꯒꯤ ꯂꯂꯟ ꯁꯤꯡꯅ ꯑꯅꯟ ꯀꯨꯃꯥꯔꯒꯤ ꯃꯊꯛꯇ ꯋꯥꯔ ꯑꯃ ꯇꯧꯔꯒꯦ ꯍꯥꯏꯗꯨꯅ ꯆꯞ ꯌꯨꯡꯅ ꯈꯟꯈꯤ꯫ ꯁꯣꯝꯗꯅ ꯑꯅꯟ ꯀꯨꯃꯥꯔꯁꯨ ꯃꯥꯒꯤ ꯃꯍꯩꯔꯣꯏ 30 ꯑꯁꯤ IIT ꯑꯦꯛꯖꯥꯝꯗ ꯃꯥꯏ ꯄꯥꯛꯇꯕ ꯌꯥꯗꯦ ꯈꯟꯗꯨꯅ ꯇꯣꯉꯥꯟ ꯇꯣꯉꯥꯟꯕ ꯑꯉꯛꯄ ꯃꯈꯜꯒꯤ ꯇꯤꯆꯤꯡ ꯃꯦꯊꯗꯁꯤꯡ ꯁꯤꯖꯤꯟꯅꯗꯨꯅ ꯌꯥꯝꯅ ꯇꯦꯟꯕ ꯃꯇꯝꯒꯤ ꯃꯅꯨꯡꯗ ꯍꯩꯅꯅꯕ ꯀꯟꯅ ꯍꯣꯠꯅꯔꯤ꯫ ꯅꯨꯡꯇꯤꯒꯤ ꯄꯨꯟꯁꯤꯗ ꯊꯦꯡꯅꯕ ꯊꯧꯗꯣꯛꯁꯤꯡꯗ ꯌꯨꯝꯐꯝ ꯑꯣꯏꯔꯒ ꯑꯅꯟ ꯀꯨꯃꯥꯔꯅ ꯑꯉꯥꯡꯁꯤꯡꯗ ꯇꯣꯉꯥꯟ ꯇꯣꯉꯥꯟꯕ ꯑꯉꯛꯄ ꯃꯈꯜꯒꯤ ꯋꯥꯍꯪꯁꯤꯡ ꯍꯪꯖꯤꯟꯗꯨꯅ ꯃꯈꯣꯏꯕꯨ ꯍꯦꯟꯅ ꯏꯝꯄ꯭ꯔꯨꯚ ꯑꯣꯏꯅꯅꯕꯒꯤꯗꯃꯛ ꯑꯍꯦꯟꯕ ꯋꯥꯈꯜ ꯀꯌꯥ ꯈꯜꯍꯜꯂꯝꯃꯤ꯫ ꯑꯅꯟ ꯀꯨꯃꯥꯔꯒꯤ ꯃꯍꯩꯔꯣꯏꯁꯤꯡꯗ ꯇꯥꯛꯄꯤ ꯇꯝꯕꯤꯕꯒꯤ ꯃꯑꯣꯡ ꯑꯁꯤ ꯃꯌꯥꯝꯗꯒꯤ ꯇꯣꯞ ꯇꯣꯞꯄꯤ ꯍꯥꯏꯗꯨꯅ ꯃꯤꯌꯥꯝꯅꯁꯨ ꯃꯥꯕꯨ ꯁꯤꯡꯊꯥꯅꯔꯤꯕꯅꯤ꯫ ꯑꯁꯨꯝꯅ ꯇꯦꯜꯂꯕ ꯃꯇꯝꯗ ꯑꯅꯟ ꯀꯨꯃꯥꯔꯁꯨ ꯃꯥꯒꯤ ꯃꯍꯩꯔꯣꯏꯁꯤꯡꯗ ꯂꯩꯖꯕ ꯎꯄꯥꯏ ꯄꯨꯊꯣꯛꯇꯨꯅ ꯇꯥꯛꯄꯤ ꯇꯝꯕꯤꯔꯝꯃꯤ꯫ ꯃꯍꯩꯔꯣꯏꯁꯤꯡ ꯑꯗꯨꯅꯁꯨ ꯍꯦꯟꯅ ꯊꯋꯥꯏ ꯌꯥꯎꯅ ꯍꯣꯠꯅꯖꯕꯒ ꯇꯦꯜꯂꯕ ꯃꯇꯝꯒꯤ ꯃꯅꯨꯡꯗ ꯃꯈꯣꯏ ꯈꯪꯕ ꯌꯥꯕ ꯈꯪꯂꯛꯈꯤ꯫ ꯑꯅꯟ ꯀꯨꯃꯥꯔꯅ ꯃꯈꯣꯏ 30ꯗ ꯍꯧꯖꯤꯛ IIT ꯑꯦꯛꯖꯥꯝꯒꯤ ꯃꯇꯝ ꯌꯧꯒꯗꯕ ꯁꯨꯞꯅꯒꯤ ꯊꯥ 8 ꯈꯛꯇ ꯉꯥꯏꯔꯦ꯫ ꯑꯗꯨꯅ ꯅꯈꯣꯏꯅ ꯊꯥ 12ꯗ ꯇꯧꯒꯗꯕ ꯊꯕꯛ ꯑꯗꯨ ꯊꯥ 8 ꯑꯁꯤꯒꯤ ꯃꯅꯨꯡꯗ ꯇꯧꯕ ꯉꯝꯅꯅꯕ ꯍꯣꯠꯅꯒꯗꯕꯅꯤ ꯍꯥꯏꯅ ꯍꯥꯏꯔꯝꯃꯤ꯫ ꯑꯁꯨꯝꯅ ꯃꯍꯩꯔꯣꯏ 30 ꯑꯗꯨꯅꯁꯨ ꯑꯀꯟꯕ ꯃꯑꯣꯡꯗ ꯍꯣꯠꯅꯔꯤ꯫ ꯑꯅꯟ ꯀꯨꯃꯥꯔꯅꯁꯨ ꯂꯩꯖꯕꯤ ꯄꯨꯊꯣꯛꯇꯨꯅ ꯇꯥꯛꯄꯤꯔꯝꯃꯤ꯫ ꯑꯁꯨꯝꯅ ꯂꯥꯛꯄꯅ ꯑꯅꯟ ꯀꯨꯃꯥꯔꯅ ꯇꯨꯡꯁꯤꯟꯖꯕ ꯄꯩꯁꯥꯁꯤꯡ ꯑꯗꯨ ꯂꯣꯏꯁꯤꯜꯂꯛꯇꯨꯅ ꯃꯈꯣꯏ 30ꯒꯤ ꯑꯦꯛꯖꯥꯝꯒꯤ ꯂꯥꯏꯔꯤꯛ ꯂꯩꯅꯅꯕ ꯆꯥꯅꯅꯕ ꯆꯦꯡ ꯐꯥꯎꯕ ꯂꯩꯁꯤꯜꯂꯛꯈꯤꯗꯦ꯫ ꯃꯈꯣꯏ ꯑꯔꯩꯕ ꯈꯔꯅ ꯆꯥꯃꯤꯟꯅꯗꯨꯅ ꯄꯨꯛ ꯊꯟꯗꯅ ꯆꯥꯈꯤꯕ ꯅꯨꯃꯤꯠ ꯃꯁꯤꯡ ꯊꯤꯉꯝꯗꯅ ꯌꯥꯎꯈꯤ꯫ IIT ꯑꯦꯛꯖꯥꯝꯒꯤ ꯃꯇꯝꯅꯒ ꯅꯛꯁꯤꯜꯂꯛꯄꯒ ꯆꯥꯛ ꯐꯥꯎꯕ ꯃꯕꯨꯛ ꯊꯟꯅ ꯄꯤꯖꯕ ꯉꯝꯂꯛꯇ꯭ꯔꯕꯗ ꯑꯅꯟ ꯀꯨꯃꯥꯔ ꯈꯟꯐꯝ ꯈꯪꯈꯤꯗꯦ꯫ ꯃꯍꯥꯛꯅ ꯎꯄꯥꯏ ꯑꯃ ꯌꯦꯡꯈꯤ꯫ ꯃꯅꯥꯎꯅꯨꯄꯥꯒ ꯃꯈꯣꯏ ꯑꯅꯤ ꯕꯦꯡꯛꯇ ꯂꯣꯟ ꯄꯤꯕꯤꯌꯨ ꯍꯥꯏꯕ ꯂꯥꯛꯈꯤ꯫ ꯑꯗꯨꯕꯨ ꯕꯦꯡꯛ ꯃꯦꯅꯦꯖꯔ ꯑꯗꯨꯅ, "ꯅꯪꯒꯤ ꯀꯣꯆꯤꯡ ꯁꯦꯟꯇꯔ ꯑꯗꯨ ꯊꯕꯛꯇꯤ ꯐꯖꯅ ꯇꯧꯏ ꯍꯥꯏꯕ ꯑꯩꯈꯣꯏ ꯈꯪꯏ, ꯑꯗꯨꯕꯨ ꯂꯦꯝꯅ ꯂꯥꯏꯔꯤꯛ ꯇꯥꯛꯄꯤꯕꯅꯤꯅ ꯃꯗꯨꯒꯤ ꯄ꯭ꯔꯣꯐꯤꯠ ꯏꯟꯀꯝ ꯂꯥꯛꯇꯕꯅꯤꯅ ꯂꯣꯟ ꯄꯤꯕ ꯉꯝꯂꯣꯏ" ꯍꯥꯏꯗꯨꯅ ꯄꯤꯔꯛꯈꯤꯗꯦ꯫ ꯕꯦꯡꯛ ꯑꯗꯨꯗ ꯃꯈꯣꯏꯅ ꯆꯥꯅꯅꯕꯅꯤ ꯍꯥꯏꯗꯨꯅ ꯁ꯭ꯇꯥꯐ ꯑꯃꯅ ꯑꯆꯥ ꯑꯊꯛ ꯈꯔ ꯄꯨꯊꯣꯔꯛꯄ ꯑꯗꯨ ꯕꯦꯡꯛ ꯃꯦꯅꯦꯖꯔ ꯑꯗꯨꯅ ꯐꯣꯟ ꯋꯥꯔꯤ ꯁꯥꯗꯨꯅ ꯆꯠꯈ꯭ꯔꯤꯉꯩꯗ ꯑꯆꯥ ꯑꯊꯛꯁꯤꯡ ꯑꯗꯨ ꯃꯅꯥꯎꯅꯨꯄꯥꯅ ꯑꯉꯥꯡꯁꯤꯡꯒꯤ ꯆꯥꯅꯅꯕ ꯄꯨꯕꯤꯔꯁꯤ ꯍꯥꯏꯗꯨꯅ ꯃꯕꯨꯛ ꯊꯟꯅ ꯄꯤꯖꯕꯤꯗ꯭ꯔꯕ ꯃꯈꯣꯏ 30 ꯑꯗꯨꯅ ꯆꯥꯅꯅꯕꯅꯤ ꯍꯥꯏꯗꯨꯅ ꯐꯨꯔꯤꯠꯇ ꯌꯣꯝꯗꯨꯅ ꯄꯨꯔꯛꯈꯤ꯫ ꯃꯁꯤꯒꯤ ꯃꯇꯨꯡꯗ ꯂꯂꯟ ꯁꯤꯡꯅ ꯑꯅꯟ ꯀꯨꯃꯥꯔꯕꯨ ꯀꯧꯗꯨꯅ ꯋꯥꯔꯤ ꯁꯥꯟꯅꯔꯝꯃꯤ꯫ ꯂꯂꯟ ꯁꯤꯡꯅ ꯑꯅꯟ ꯀꯨꯃꯥꯔꯗ ꯍꯥꯏ, "ꯅꯪꯒꯤ ꯃꯍꯩꯔꯣꯏ 30 ꯑꯗꯨꯒ ꯑꯩꯒꯤ ꯑꯦꯛꯁꯦꯂꯦꯟꯁ ꯀꯣꯆꯤꯡ ꯁꯦꯟꯇꯔ ꯑꯁꯤꯒꯤ ꯃꯍꯩꯔꯣꯏꯁꯤꯡꯒꯒꯤ ꯑꯣꯏꯕ ꯀꯝꯄꯤꯇꯤꯁꯟ ꯑꯃ ꯇꯧꯁꯤ꯫ ꯑꯩꯅ ꯉꯝꯕ ꯇꯥꯔꯒꯅ ꯅꯪꯒꯤ ꯀꯣꯆꯤꯡ ꯁꯦꯟꯇꯔ ꯑꯗꯨ ꯇꯣꯛꯂꯒ ꯑꯦꯛꯁꯦꯂꯦꯟꯁ ꯀꯣꯆꯤꯡ ꯁꯦꯟꯇꯔ ꯑꯁꯤꯗ ꯅꯪ ꯍꯥꯟꯅꯒꯨꯝꯅ ꯑꯣꯖꯥ ꯑꯣꯏꯕ, ꯑꯗꯨꯒ ꯅꯪꯒꯤ ꯁꯥꯇ꯭ꯔ 30 ꯑꯗꯨꯅ ꯉꯝꯂꯒꯅ ꯅꯪꯒꯤ ꯁꯥꯇ꯭ꯔꯁꯤꯡ ꯑꯗꯨꯒꯤ ꯊꯥ 3ꯒꯤ ꯆꯥꯅ ꯊꯛꯅꯅꯕ ꯈꯨꯗꯤꯡꯃꯛ ꯑꯩꯅ ꯄꯤꯒꯅꯤ" ꯍꯥꯏꯔꯝꯃꯤ꯫ ꯃꯁꯤꯗ ꯑꯅꯟ ꯀꯨꯃꯥꯔ ꯉꯥꯏꯍꯥꯛ ꯈꯟꯖꯥꯟꯅꯔꯝꯃꯤ꯫ ꯈꯟꯖꯥꯟꯅꯕ ꯑꯗꯨꯗ ꯂꯂꯟ ꯁꯤꯡꯅ, "ꯀꯔꯤꯁꯨ ꯂꯩꯇꯕ ꯀꯝꯄꯤꯇꯤꯁꯟ ꯑꯁꯤ ꯐꯥꯎꯕ ꯃꯥꯌꯣꯛꯅꯕ ꯉꯝꯗ꯭ꯔꯗꯤ ꯅꯪꯒꯤ ꯁꯥꯇ꯭ꯔꯁꯤꯡ ꯑꯗꯨ IIT ꯑꯦꯛꯖꯥꯝꯗꯤ ꯃꯇꯧ ꯀꯔꯝꯅ ꯃꯥꯌꯣꯛꯅꯒꯗꯧꯔꯤꯕꯅꯣ?" ꯑꯁꯨꯝꯅ ꯍꯥꯏꯈꯤ꯫ ꯃꯁꯤꯒꯤ ꯃꯇꯨꯡ IAS officer ꯑꯃꯅ ꯁꯥꯈꯤ ꯑꯣꯏꯗꯨꯅ ꯍꯥꯏꯔꯤꯕ ꯋꯥꯔꯣꯜ ꯑꯁꯤꯒꯤ ꯑꯦꯒ꯭ꯔꯤꯃꯦꯟ ꯑꯃ ꯁꯥꯏꯟ ꯇꯧꯅꯔꯝꯃꯤ꯫ ꯃꯁꯤꯒꯤ ꯃꯇꯨꯡꯗ ꯀꯝꯄꯤꯇꯤꯁꯟ ꯑꯁꯤ ꯂꯣꯏꯔꯗꯨꯅ ꯃꯤꯌꯥꯝ ꯇꯤꯟꯕ ꯃꯐꯝ ꯑꯃꯗ ꯀꯝꯄꯤꯇꯤꯁꯟ ꯑꯗꯨꯒꯤ ꯐꯣꯜ ꯂꯥꯎꯊꯣꯛꯅꯅꯕꯒꯤꯗꯃꯛ ꯃꯈꯣꯏ ꯄꯨꯟꯅ ꯇꯤꯜꯂꯝꯃꯤ꯫ ꯍꯥꯏꯔꯤꯕ ꯅꯨꯃꯤꯠ ꯑꯁꯤꯗ ꯀꯝꯄꯤꯇꯤꯁꯟ ꯑꯁꯤꯒꯤ ꯐꯣꯜ ꯂꯥꯎꯊꯣꯛꯀꯗꯧꯔꯤꯕ ꯑꯁꯤ ꯉꯁꯥꯏ ꯃꯃꯥꯡꯗ ꯑꯦꯒ꯭ꯔꯤꯃꯦꯟꯒꯤ ꯁꯥꯈꯤ ꯑꯣꯏꯈꯤꯕ IAS officer ꯑꯗꯨꯅꯅꯤ꯫ ꯅꯨꯃꯤꯠ ꯑꯗꯨꯗ IAS officer ꯑꯗꯨꯒꯤ ꯂꯣꯏꯅꯕꯤ ꯑꯣꯏꯈ꯭ꯔꯕꯤ ꯑꯅꯟ ꯀꯨꯃꯥꯔꯒ ꯅꯨꯡꯁꯤꯅꯖꯔꯝꯕꯤ ꯁꯨꯄ꯭ꯔꯤꯌꯥꯁꯨ ꯒꯦꯁ ꯑꯣꯏꯅ ꯐꯝꯂꯤ꯫ ꯀꯝꯄꯤꯇꯤꯁꯟ ꯑꯗꯨꯒꯤ ꯑꯦꯛꯖꯥꯝꯒꯤ ꯐꯣꯜ ꯑꯗꯨ ꯂꯥꯎꯊꯣꯔꯛꯄꯗ ꯑꯅꯟ ꯀꯨꯃꯥꯔꯒꯤ ꯃꯍꯩꯔꯣꯏꯁꯤꯡꯅ 49% ꯃꯥꯔꯛ ꯁ꯭ꯀꯣꯔ ꯇꯧꯈꯤ꯫ ꯑꯗꯨꯒ ꯑꯦꯛꯁꯦꯂꯦꯟꯁ ꯀꯣꯆꯤꯡ ꯁꯦꯟꯇꯔꯅ 52% ꯃꯥꯔꯛ ꯁ꯭ꯀꯣꯔ ꯇꯧꯗꯨꯅ ꯑꯦꯛꯁꯦꯂꯦꯟꯁ ꯀꯣꯆꯤꯡ ꯁꯦꯟꯇꯔꯅ ꯀꯝꯄꯤꯇꯤꯁꯟ ꯑꯁꯤ ꯃꯥꯏ ꯄꯥꯛꯂꯦ ꯍꯥꯏꯅ ꯂꯥꯎꯊꯣꯔꯛꯈꯤ꯫ ꯑꯗꯨꯒ ꯑꯅꯟ ꯀꯨꯃꯥꯔꯕꯨ ꯋꯥ ꯉꯥꯡꯅꯅꯕ ꯅ꯭ꯌꯨꯁ ꯔꯤꯄꯣꯔꯇꯔ ꯔꯘꯨꯅꯥꯊ ꯚꯥꯔꯠ ꯀꯧꯕ ꯃꯤꯑꯣꯏ ꯑꯃꯅ ꯑꯅꯟ ꯀꯨꯃꯥꯔꯒꯤ ꯃꯤꯆꯪ ꯆꯪꯕꯤꯔꯗꯨꯅ ꯑꯅꯟ ꯀꯨꯃꯥꯔꯅ ꯋꯥ ꯉꯥꯡꯗ꯭ꯔꯤꯉꯩꯗ ꯑꯁꯨꯝꯅ, "ꯃꯤꯅꯤꯠ ꯑꯃꯇ ꯉꯥꯏꯕꯤꯈꯣ, ꯑꯦꯒ꯭ꯔꯤꯃꯦꯟ ꯑꯃ ꯏꯅꯈꯤ ꯍꯥꯏꯕꯗꯨ ꯃꯗꯨꯒꯤ ꯆꯦꯗꯨ ꯃꯌꯥꯝ ꯃꯃꯥꯡꯁꯤꯗ ꯑꯃꯨꯛꯇ ꯄꯨꯊꯣꯛꯄꯤꯔꯛꯎ" ꯑꯁꯨꯝꯅ ꯍꯥꯏꯔꯛꯏ꯫ ꯃꯗꯨꯗꯒꯤ IAS officer ꯑꯗꯨꯅ ꯃꯥꯒꯤ ꯕꯦꯒ ꯑꯗꯨꯗ ꯌꯥꯎꯔꯤꯕ ꯐꯥꯏꯜꯁꯤꯡ ꯑꯗꯨ ꯐꯥꯛꯇꯣꯛꯇꯨꯅ ꯊꯤꯕꯗ ꯐꯪꯈꯤꯗꯦ꯫ ꯆꯦ ꯑꯁꯤ IAS officer ꯑꯁꯤꯒꯤ ꯅꯨꯄꯤ ꯑꯣꯏꯔꯤꯕꯤ ꯁꯨꯄ꯭ꯔꯤꯌꯥꯅ ꯑꯅꯟ ꯀꯨꯃꯥꯔꯒꯤ ꯊꯕꯛ ꯑꯁꯤ ꯃꯁꯛ ꯈꯪꯕꯤꯕꯗꯒꯤ ꯆꯦ ꯑꯁꯤ ꯁꯨꯄ꯭ꯔꯤꯌꯥꯅ ꯃꯥꯡꯍꯟꯈꯤꯕꯅꯤ꯫ IAS officer ꯑꯗꯨꯅꯁꯨ ꯆꯦ ꯑꯁꯤ ꯁꯨꯄ꯭ꯔꯤꯌꯥꯅ ꯃꯥꯡꯍꯟꯕ ꯑꯣꯏꯒꯅꯤ ꯍꯥꯏꯕꯁꯤ ꯈꯪꯉꯤ, ꯑꯗꯨꯕꯨ ꯑꯐꯕ ꯃꯤꯕꯨ ꯁꯧꯒꯠꯅꯤꯡꯕꯒꯤ ꯇꯧꯕ ꯊꯕꯛ ꯑꯣꯏꯕꯅꯤꯅ ꯀꯔꯤꯁꯨ ꯍꯥꯏꯗꯦ꯫ ꯆꯦ ꯑꯗꯨ ꯊꯤꯕ ꯐꯪꯗꯕꯗꯨꯗ ꯑꯅꯟ ꯀꯨꯃꯥꯔ ꯉꯛꯈꯤ꯫ ꯇꯥꯟꯖꯥ ꯑꯗꯨꯃꯛꯇꯗ ꯁꯨꯄ꯭ꯔꯤꯌꯥ ꯑꯃꯗꯤ ꯑꯅꯟ ꯀꯨꯃꯥꯔ ꯏꯀꯥꯏ ꯅꯨꯡꯁꯤꯅ ꯃꯃꯤꯠ ꯑꯗꯨ ꯌꯦꯡꯅꯩ꯫ ꯃꯤꯠꯌꯦꯡ ꯑꯗꯨꯗ ꯑꯅꯟ ꯀꯨꯃꯥꯔꯁꯨ ꯈꯪꯉꯤ, ꯆꯦ ꯑꯗꯨ ꯁꯨꯄ꯭ꯔꯤꯌꯥꯅ ꯃꯥꯒꯤꯗꯃꯛ ꯈꯟꯕꯤꯗꯨꯅ ꯂꯣꯠꯁꯤꯟꯈꯤꯕꯅꯤ ꯍꯥꯏꯕ꯫ ꯃꯁꯤꯒꯤ ꯃꯑꯣꯡ ꯑꯁꯤ ꯂꯩꯔꯕꯅꯤꯅ ꯑꯅꯟ ꯀꯨꯃꯥꯔꯅ ꯃꯤꯌꯥꯝꯗ "ꯑꯦꯒ꯭ꯔꯤꯃꯦꯟ ꯏꯅꯈꯤꯕ ꯂꯩꯇꯦ, ꯑꯩꯒꯤ ꯀꯣꯆꯤꯡ ꯍꯥꯟꯅꯒꯨꯝꯅ ꯑꯗꯨꯝ ꯃꯈꯥ ꯆꯠꯊꯒꯅꯤ" ꯍꯥꯏꯅ ꯑꯅꯟ ꯀꯨꯃꯥꯔꯅ ꯂꯥꯎꯊꯣꯔꯛꯄꯗ ꯂꯂꯟꯁꯤꯡ ꯑꯗꯨ ꯁꯥꯎꯕꯅ ꯃꯩ ꯍꯧꯈꯤ꯫ ꯃꯐꯝ ꯑꯁꯤꯗꯒꯤ ꯍꯜꯂꯛꯂꯒ ꯀꯝꯄꯤꯇꯤꯁꯟ ꯑꯁꯤꯗ ꯃꯥꯔꯛ ꯅꯦꯝꯂꯛꯄꯒꯤ ꯃꯇꯥꯡꯗ ꯑꯅꯟ ꯀꯨꯃꯥꯔꯒ ꯃꯈꯣꯏ 30 ꯑꯗꯨꯒ ꯋꯥꯔꯤ ꯁꯥꯟꯅꯔꯝꯃꯤ꯫ ꯃꯈꯣꯏꯅ ꯃꯥꯔꯛ ꯅꯦꯝꯂꯛꯂꯤꯕꯁꯤ ꯍꯪꯂꯛꯂꯤꯕ ꯀꯣꯏꯁꯟꯁꯤꯡ ꯑꯗꯨ ꯈꯪꯗꯕꯗꯒꯤ ꯅꯠꯇꯦ, ꯃꯈꯣꯏꯅ ꯏꯪꯂꯤꯁ ꯂꯣꯟ ꯑꯁꯤ ꯅꯤꯡꯊꯤꯅ ꯈꯪꯕ ꯋꯥꯠꯄꯅ ꯀꯝꯄꯤꯇꯤꯁꯟ ꯑꯁꯤꯗ ꯃꯥꯔꯛ ꯅꯦꯝꯂꯛꯈꯤꯕꯅꯤ꯫ ꯃꯁꯤꯗꯒꯤ ꯑꯅꯟ ꯀꯨꯃꯥꯔꯅ ꯃꯈꯣꯏ 30 ꯑꯁꯤ ꯏꯪꯂꯤꯁ ꯂꯣꯟ ꯃꯄꯨꯡ ꯐꯥꯅ ꯍꯩꯅꯅꯕꯒꯤꯗꯃꯛ ꯑꯅꯟ ꯀꯨꯃꯥꯔꯅ ꯋꯥꯐꯝ ꯑꯃ ꯍꯥꯏꯔꯝꯃꯤ꯫ "ꯍꯌꯦꯡꯁꯤ ꯍꯣꯂꯤꯅꯤ, ꯑꯗꯨꯅ ꯅꯈꯣꯏꯅ ꯌꯦꯡꯈꯤꯕ ꯐꯤꯂꯝ ꯁꯣꯂꯦ ꯑꯗꯨ ꯅꯈꯣꯏꯅ ꯃꯤꯅꯤꯠ 20ꯒꯤ ꯗ꯭ꯔꯃꯥ ꯑꯃ ꯏꯪꯂꯤꯁ ꯂꯣꯟꯗ ꯉꯥꯡꯅꯗꯨꯅ ꯁꯥꯟꯅꯒꯗꯕꯅꯤ꯫ ꯀꯔꯤꯒꯨꯝꯕ ꯅꯈꯣꯏꯅ ꯍꯤꯟꯗꯤ ꯂꯣꯟ ꯑꯃ ꯍꯦꯛ ꯉꯥꯡꯂꯛꯄ ꯃꯇꯝꯗ ꯅꯈꯣꯏ ꯃꯐꯝ ꯑꯁꯤꯗꯒꯤ ꯊꯥꯗꯣꯛꯇꯨꯅ ꯆꯠꯈꯤꯒꯗꯕꯅꯤ" ꯑꯁꯨꯝꯅ ꯍꯥꯏꯈꯤ꯫ ꯃꯊꯪꯒꯤ ꯅꯨꯃꯤꯠꯇ ꯗ꯭ꯔꯃꯥ ꯑꯗꯨ ꯃꯤꯌꯥꯝ ꯃꯃꯥꯡꯗ ꯁꯥꯟꯅꯈꯤ꯫ ꯃꯗꯨꯗ ꯑꯅꯟ ꯀꯨꯃꯥꯔꯅ ꯄꯦꯟꯖꯔꯝꯃꯤ꯫ ꯑꯁꯣꯝꯗꯅ ꯂꯂꯟꯁꯤꯡꯅ ꯃꯤ ꯅꯦꯛꯇꯨꯅ ꯑꯅꯟ ꯀꯨꯃꯥꯔꯕꯨ ꯍꯥꯠꯅꯅꯕ ꯍꯥꯏꯈꯤ꯫ ꯃꯁꯤꯒꯤ ꯃꯇꯨꯡꯗ ꯅꯣꯡꯃ ꯅꯨꯃꯤꯗꯥꯡ ꯑꯃ ꯑꯅꯟ ꯀꯨꯃꯥꯔꯅ ꯑꯉꯥꯡꯁꯤꯡꯒꯤ ꯆꯥꯛ ꯄꯨꯗꯨꯅ ꯆꯠꯂꯤꯉꯩꯗ ꯃꯤꯑꯣꯏ ꯑꯅꯤ ꯂꯥꯛꯂꯒ ꯑꯅꯟ ꯀꯨꯃꯥꯔꯕꯨ ꯃꯕꯨꯛꯇ ꯅꯣꯡꯃꯩꯅ ꯀꯥꯞꯂꯝꯃꯤ꯫ ꯃꯁꯤꯒꯤ ꯃꯇꯨꯡꯗ ꯍꯟꯖꯤꯟ ꯍꯟꯖꯤꯟ ꯀꯥꯞꯅꯅꯕ ꯍꯣꯠꯅꯕꯗ ꯄꯥꯏꯔꯛꯂꯤꯕ ꯅꯣꯡꯃꯩ ꯑꯗꯨ ꯃꯔꯨ ꯑꯃꯗꯒꯤ ꯍꯦꯟꯅ ꯌꯥꯎꯔꯝꯗꯕꯗꯒꯤ ꯊꯧꯔꯛꯂꯤꯕ ꯇ꯭ꯔꯦꯟ ꯑꯃꯒꯤ ꯃꯃꯥꯡꯗ ꯔꯦꯜꯋꯦ ꯑꯗꯨꯗ ꯊꯝꯗꯨꯅ ꯍꯥꯠꯅꯅꯕ ꯍꯣꯠꯅꯔꯝꯃꯤ꯫ ꯑꯅꯟ ꯀꯨꯃꯥꯔꯁꯨ ꯂꯩꯖꯕꯤ ꯄꯥꯡꯒꯜ ꯄꯨꯊꯣꯛꯇꯨꯅ ꯔꯦꯜꯋꯦꯗ ꯃꯁꯥ ꯑꯗꯨ ꯂꯩꯇꯅꯅꯕ ꯌꯥꯝꯅ ꯋꯥꯅ ꯍꯣꯠꯅꯔꯝꯃꯤ꯫ ꯇ꯭ꯔꯦꯟ ꯑꯗꯨ ꯊꯧꯈꯤꯕ ꯂꯣꯏꯕ ꯐꯥꯎꯕ ꯌꯥꯝꯅ ꯀꯟꯅ ꯃꯨꯛꯅꯗꯨꯅ ꯋꯥꯅ ꯈꯥꯡꯂꯝꯃꯤ꯫ ꯃꯁꯤꯗꯒꯤ ꯃꯅꯥꯎ ꯅꯨꯄꯥ ꯂꯥꯛꯇꯨꯅ ꯊꯦꯡꯅꯕꯗꯒꯤ ꯃꯈꯣꯏ 30ꯒ ꯂꯣꯏꯅꯅ ꯑꯅꯟ ꯀꯨꯃꯥꯔꯕꯨ ꯍꯣꯁꯄꯤꯇꯥꯜꯗ ꯄꯨꯈꯠꯇꯨꯅ ꯂꯥꯏꯀꯟꯅꯈꯤ꯫ ꯑꯁꯨꯝꯅ ꯑꯅꯟ ꯀꯨꯃꯥꯔ ꯁꯤꯗ꯭ꯔꯦ, ꯍꯣꯁꯄꯤꯇꯥꯜꯗ ꯂꯥꯏꯀꯟꯅꯔꯤ ꯍꯥꯏꯕ ꯄꯥꯎ ꯑꯁꯤ ꯍꯦꯛ ꯇꯥꯕꯗꯒꯤ ꯂꯂꯟꯁꯤꯡꯅ ꯃꯥꯒꯤ ꯈꯨꯅꯦꯛꯁꯤꯡ ꯑꯗꯨꯗ ꯍꯣꯁꯄꯤꯇꯥꯜꯗ ꯑꯦꯇꯦꯛ ꯇꯧꯗꯨꯅ ꯂꯥꯛꯀꯗꯧꯔꯤꯕ IIT exam ꯑꯁꯤꯗ ꯃꯍꯩꯔꯣꯏ 30 ꯑꯗꯨ ꯑꯃꯠꯇ ꯑꯦꯛꯖꯥꯝ ꯊꯥꯕ ꯌꯥꯗꯅꯅꯕ ꯑꯅꯟ ꯀꯨꯃꯥꯔ ꯑꯃꯗꯤ ꯃꯥꯒꯤ ꯃꯍꯩꯔꯣꯏ 30 ꯑꯗꯨ ꯍꯥꯠꯂꯨꯁꯣ ꯍꯥꯏꯗꯨꯅ ꯌꯥꯊꯪ ꯄꯤꯈꯤ꯫ ꯂꯂꯟꯁꯤꯡꯒꯤ ꯀꯥꯡꯕꯨꯅ ꯍꯣꯁꯄꯤꯇꯥꯜꯗ ꯑꯦꯇꯦꯛ ꯇꯧꯕ ꯂꯥꯛꯀꯗꯧꯔꯦ ꯍꯥꯏꯕ ꯄꯥꯎ ꯑꯁꯤ ꯑꯅꯟ ꯀꯨꯃꯥꯔꯒꯤ ꯃꯅꯥꯎꯅꯨꯄꯥ ꯑꯃꯗꯤ ꯃꯍꯩꯔꯣꯏ 30 ꯑꯗꯨꯅꯁꯨ ꯄꯥꯎ ꯐꯪꯂꯝꯃꯤ꯫ ꯃꯁꯤꯗꯒꯤ ꯂꯂꯟꯁꯤꯡꯒꯤ ꯈꯨꯅꯦꯛꯁꯤꯡ ꯑꯗꯨꯅ ꯍꯣꯁꯄꯤꯇꯥꯜꯗ ꯌꯧꯔꯛꯇ꯭ꯔꯤꯉꯩꯗ ꯃꯥꯡꯖꯧꯅꯅ ꯆꯦꯛꯁꯤꯟ ꯊꯧꯔꯥꯡ ꯂꯧꯈꯠꯈꯤ꯫ ꯑꯅꯟ ꯀꯨꯃꯥꯔ ꯌꯥꯎꯅ ꯑꯅꯥꯕꯁꯤꯡ ꯑꯃꯗꯤ ꯍꯣꯁꯄꯤꯇꯥꯜ ꯑꯗꯨꯒꯤ ꯗꯣꯛꯇꯔ, ꯅꯔꯁꯅꯆꯤꯡꯕ ꯁ꯭ꯇꯥꯐ ꯈꯨꯗꯤꯡꯃꯛ ꯃꯐꯝ ꯆꯥꯕ, ꯁꯦꯐꯇꯤ ꯑꯣꯏꯕ ꯀꯥ ꯑꯃꯗ ꯆꯦꯛꯁꯤꯟꯅ ꯊꯝꯂꯝꯃꯤ꯫ ꯃꯁꯤꯒꯤ ꯃꯇꯨꯡ ꯍꯧꯖꯤꯛ ꯈꯨꯅꯦꯛꯁꯤꯡ ꯑꯗꯨ ꯍꯣꯁꯄꯤꯇꯥꯜ ꯑꯗꯨꯗ ꯊꯨꯡꯂꯔꯦ꯫ ꯑꯅꯟ ꯀꯨꯃꯥꯔꯅ ꯇꯥꯛꯄꯤꯈꯤꯕ ꯐꯣꯔꯃꯨꯂꯥ, ꯇꯣꯉꯥꯟ ꯇꯣꯉꯥꯟꯕ ꯅꯤꯌꯝꯁꯤꯡ ꯑꯗꯨ ꯁꯤꯖꯤꯟꯅꯗꯨꯅ ꯃꯥꯒꯤ ꯃꯍꯩꯔꯣꯏ 30 ꯑꯗꯨꯅ ꯌꯥꯝꯅ ꯍꯩꯁꯤꯡꯅ ꯂꯂꯟꯁꯤꯡꯒꯤ ꯈꯨꯅꯦꯛꯁꯤꯡ ꯑꯗꯨꯕꯨ ꯃꯥꯌꯣꯛꯅꯈꯤ꯫ ꯑꯁꯨꯝꯅ ꯑꯋꯥꯕ ꯀꯌꯥ ꯃꯥꯌꯣꯛꯅꯔꯕ ꯃꯇꯨꯡ ꯑꯅꯟ ꯀꯨꯃꯥꯔꯒꯤ ꯍꯛꯆꯥꯡꯁꯨ ꯇꯦꯛꯇ ꯀꯥꯏꯗꯅ ꯅꯣꯡꯃ ꯅꯣꯡꯃꯒꯤ ꯐꯒꯠꯂꯛꯈꯤ꯫ ꯑꯁꯨꯝꯅ ꯍꯧꯈꯤꯕꯅ ꯑꯅꯟ ꯀꯨꯃꯥꯔꯒꯤ ꯃꯍꯩꯔꯣꯏ 30 ꯑꯁꯤ IIT joint entrance exam ꯑꯁꯤ ꯄꯤꯈꯤꯕꯅ ꯉꯁꯤ ꯑꯁꯤ ꯑꯦꯛꯖꯥꯝ ꯑꯗꯨꯒꯤ ꯔꯤꯖꯜ ꯍꯥꯏꯗꯣꯛꯄ ꯅꯨꯃꯤꯠꯅꯤ꯫ ꯍꯥꯏꯔꯤꯕ ꯃꯇꯝ ꯑꯁꯤꯗ ꯃꯣꯕꯥꯏꯜ ꯐꯣꯟ ꯑꯃꯗꯤ ꯏꯟꯇꯔꯅꯦꯠꯀꯤ ꯈꯨꯗꯣꯡꯆꯥꯕ ꯂꯩꯇ꯭ꯔꯤꯕ ꯃꯔꯝꯅ ꯑꯦꯛꯖꯥꯝ ꯁꯦꯟꯇꯔ ꯑꯁꯤꯒꯤ ꯅꯣꯇꯤꯁ ꯕꯣꯔꯗꯇ ꯑꯅꯝꯕ ꯆꯦ ꯑꯣꯏꯅ ꯊꯦꯠꯇꯣꯛꯀꯗꯧꯔꯤꯕꯅꯤ꯫ ꯔꯤꯖꯜ ꯑꯗꯨ ꯌꯦꯡꯅꯅꯕꯒꯤꯗꯃꯛ ꯑꯅꯟ ꯀꯨꯃꯥꯔ, ꯃꯅꯥꯎꯅꯨꯄꯥ ꯑꯃꯗꯤ ꯃꯈꯣꯏꯒꯤ ꯃꯍꯩꯔꯣꯏ 30 ꯑꯗꯨ ꯄꯨꯟꯅ ꯂꯥꯛꯈꯤ꯫ ꯃꯍꯩꯔꯣꯏ 30ꯒꯤ ꯃꯅꯨꯡꯗ ꯃꯤꯑꯣꯏ ꯀꯌꯥ ꯑꯦꯛꯖꯥꯝ ꯃꯥꯏ ꯄꯥꯛꯀꯅꯤ ꯍꯥꯏꯕ ꯈꯪꯗ꯭ꯔꯤꯕꯅ ꯌꯥꯝꯅ ꯊꯋꯥꯏ ꯋꯥꯅ ꯃꯇꯝ ꯉꯥꯏꯔꯤ꯫ ꯑꯦꯛꯖꯥꯝ ꯔꯤꯖꯜꯒꯤ ꯆꯦ ꯑꯗꯨ ꯊꯦꯠꯇꯣꯛꯂꯕꯗ ꯑꯅꯟ ꯀꯨꯃꯥꯔꯗꯤ ꯃꯍꯥꯛꯅ ꯑꯁꯨꯛ ꯁꯥꯡꯂꯕ ꯃꯇꯝ ꯑꯁꯤ ꯋꯥꯅ ꯍꯣꯠꯅꯖꯔꯛꯈꯤꯕ ꯑꯁꯤꯒꯤ ꯃꯍꯩ ꯑꯁꯤ ꯀꯔꯤ ꯑꯣꯏꯒꯗꯒꯦ ꯈꯟꯗꯨꯅ ꯏꯁꯣꯔ ꯈꯨꯔꯨꯝꯗꯨꯅ ꯌꯥꯝꯅ ꯃꯊ꯭ꯋꯥꯏ ꯋꯥꯖꯅ ꯃꯄꯥꯟꯗ ꯑꯗꯨꯃꯛ ꯂꯩꯍꯧꯏ꯫ ꯃꯥꯒꯤ ꯃꯅꯥꯎꯅꯨꯄꯥ ꯑꯃꯗꯤ ꯃꯈꯣꯏ 30 ꯑꯗꯨꯗꯤ ꯃꯅꯨꯡꯗ ꯔꯤꯖꯜ ꯌꯦꯡꯕ ꯆꯪꯈꯤ꯫ ꯉꯥꯏꯍꯥꯛ ꯂꯩꯔꯒ ꯃꯅꯥꯎꯅꯨꯄꯥ ꯑꯗꯨ ꯋꯥ ꯑꯃꯠꯇ ꯉꯥꯡꯗꯅ ꯃꯄꯤ ꯏꯔꯥ ꯆꯦꯜꯂꯒ ꯊꯣꯛꯂꯛꯇꯨꯅ ꯃꯌꯥꯝꯕꯕꯨ ꯅꯨꯡꯁꯤꯅ ꯌꯦꯡꯖꯗꯨꯅ ꯇꯨꯃꯤꯟꯅ ꯂꯩ꯫ ꯃꯅꯥꯎꯅꯨꯄꯥꯒꯤ ꯃꯑꯣꯡ ꯑꯗꯨꯗ ꯑꯅꯟ ꯀꯨꯃꯥꯔꯅ ꯄꯥꯈꯠꯅ ꯃꯅꯥꯎꯅꯨꯄꯥ ꯑꯗꯨꯗ "ꯔꯤꯖꯜꯗꯤ ꯀꯝꯗꯧꯔꯦ?" ꯍꯥꯏꯅ ꯍꯪꯉꯤ꯫ ꯃꯅꯥꯎꯅꯨꯄꯥꯅ ꯇꯞꯅ "ꯌꯥꯎꯔꯦ, ꯃꯥꯏ ꯄꯥꯛꯂꯦ" ꯍꯥꯏꯅ ꯈꯨꯝꯃꯤ꯫ ꯑꯗꯨꯗ ꯑꯅꯟ ꯀꯨꯃꯥꯔꯅ ꯃꯈꯣꯏ 30ꯒꯤ ꯃꯅꯨꯡꯗ ꯀꯌꯥ ꯃꯥꯏ ꯄꯥꯛꯂꯕ ꯍꯥꯏꯅ ꯍꯪꯕꯗ ꯃꯅꯥꯎꯅꯨꯄꯥꯅ "ꯂꯣꯏꯅꯃꯛ ꯃꯈꯣꯏ 30ꯃꯛ ꯃꯥꯏ ꯄꯥꯛꯂꯦ"꯫ ꯄꯥꯎꯈꯨꯝ ꯑꯁꯤ ꯇꯥꯕꯗ ꯑꯅꯟ ꯀꯨꯃꯥꯔ ꯑꯗꯨ ꯃꯍꯥꯛꯅ ꯍꯣꯠꯅꯖꯔꯨꯕ ꯃꯌꯥꯝ ꯑꯗꯨꯒꯤ ꯃꯍꯩ ꯑꯗꯨ ꯐꯪꯂꯦ ꯈꯜꯂꯨꯕꯗ ꯑꯅꯟ ꯀꯨꯃꯥꯔ ꯑꯗꯨ ꯃꯄꯤ ꯁꯤꯟꯊꯅ ꯍꯥꯏꯐꯝ ꯇꯧꯐꯝ ꯈꯪꯗꯅ ꯅꯨꯡꯉꯥꯏꯕꯅ ꯃꯁꯥ ꯄꯨꯝꯕ ꯊꯨꯝꯍꯠꯈꯤ꯫ ꯉꯥꯏꯍꯥꯛ ꯂꯩꯔꯒ ꯃꯈꯣꯏ 30 ꯑꯗꯨꯁꯨ ꯂꯥꯎ ꯈꯣꯡꯅ ꯍꯔꯥꯎꯅ ꯆꯦꯟꯊꯣꯔꯛꯂꯒ ꯑꯅꯟ ꯀꯨꯃꯥꯔꯕꯨ ꯅꯨꯡꯁꯤꯅ ꯀꯣꯟꯁꯤꯟꯖꯩ꯫ ꯑꯁꯨꯝꯅ ꯇꯥꯏꯝ ꯃꯦꯒꯥꯖꯤꯟꯅ ꯐꯣꯡꯗꯣꯔꯛꯄꯒꯤ ꯃꯇꯨꯡ ꯏꯟꯅ, ꯑꯅꯟ ꯀꯨꯃꯥꯔꯒꯤ ꯁꯨꯄꯔ 30ꯅ 2010ꯗ ꯑꯦꯁꯤꯌꯥꯒꯤ ꯑꯣꯏꯅ ꯈ꯭ꯋꯥꯏꯗꯒꯤ ꯐꯕ ꯁ꯭ꯀꯨꯜ ꯑꯣꯏꯈꯤ꯫ ꯅ꯭ꯌꯨꯁꯋꯤꯛꯅ ꯐꯣꯡꯗꯣꯔꯛꯄꯗ, ꯁꯨꯄꯔ 30ꯅ ꯄ꯭ꯔꯤꯊꯤꯕꯤꯒꯤ ꯑꯣꯏꯅꯁꯨ ꯈ꯭ꯋꯥꯏꯗꯒꯤ ꯏꯅꯣꯚꯦꯇꯤꯚ ꯑꯣꯏꯕ ꯁ꯭ꯀꯨꯜ ꯃꯔꯤꯒꯤ ꯃꯅꯨꯡꯗ ꯑꯃ ꯑꯣꯏꯈꯤ꯫ 2011 ꯆꯍꯤ ꯑꯁꯤꯃꯛꯇꯗ ꯑꯅꯟ ꯀꯨꯃꯥꯔꯒꯤ ꯊꯕꯛ ꯊꯧꯔꯝꯁꯤꯡ ꯑꯁꯤꯕꯨ ꯃꯁꯛ ꯈꯪꯕꯤꯗꯨꯅ ꯏꯟꯗꯤꯌꯥꯒꯤ ꯄ꯭ꯔꯁꯤꯗꯦꯟꯠꯅ ꯑꯅꯟ ꯀꯨꯃꯥꯔꯗ ꯔꯥꯁꯇ꯭ꯔꯤꯌꯥ ꯕꯥꯜ ꯀꯜꯌꯥꯟ ꯑꯦꯋꯥꯔꯗ ꯈꯨꯠꯁꯤꯟꯅꯈꯤ꯫ ꯑꯁꯤꯒꯨꯝꯕ ꯑꯐꯕ ꯊꯕꯛ ꯇꯧꯕꯗ ꯌꯦꯡꯊꯤꯕ ꯈꯔꯅꯗꯤ ꯏꯀꯨꯏ ꯀꯨꯏꯗꯅ ꯍꯧꯈꯤꯕ ꯆꯍꯤ ꯐꯥꯎꯕꯗ ꯑꯅꯟ ꯑꯃꯗꯤ ꯃꯥꯒꯤ ꯃꯅꯥꯎꯅꯨꯄꯥ ꯄ꯭ꯔꯅꯥꯕꯇ ꯀꯌꯥꯔꯛ ꯍꯟꯅ ꯑꯦꯇꯦꯛ ꯇꯧꯔꯛꯈꯤ꯫ ꯀꯂꯛ ꯌꯦꯡꯊꯤꯕ ꯀꯌꯥꯒꯤ ꯃꯔꯛꯇ ꯃꯈꯣꯏ 30ꯃꯛ IIT ꯐꯥꯎꯈꯤꯗꯨꯅ ꯁꯨꯄꯔ 30 ꯍꯥꯏꯅ ꯃꯃꯤꯡ ꯆꯠꯈꯤꯕꯅꯤ꯫ ꯑꯁꯨꯝꯅ ꯋꯥꯔꯤ ꯑꯁꯤ ꯂꯤꯔꯕ ꯃꯇꯨꯡꯗ ꯉꯁꯥꯏ ꯑꯍꯥꯟꯕ ꯁꯤꯟꯗ ꯎꯠꯈꯤꯕ ꯐꯨꯒꯥ ꯀꯨꯃꯥꯔꯅ ꯋꯥ ꯉꯥꯡꯕꯒꯤ ꯁꯤꯟ ꯑꯗꯨꯗ ꯑꯃꯨꯛ ꯎꯠꯂꯛꯂꯒ ꯃꯥꯒꯤ ꯋꯥ ꯉꯥꯡꯕ ꯂꯣꯏꯁꯤꯜꯂꯕ ꯃꯇꯨꯡ ꯐꯤꯂꯝ ꯑꯁꯤꯁꯨ ꯃꯇꯥꯡ ꯑꯁꯤꯗ ꯂꯣꯏꯁꯤꯟꯈꯤ꯫ ꯉꯁꯤꯒꯤ ꯐꯤꯂꯝ ꯑꯁꯤꯒꯤ ꯑꯦꯛꯁꯄ꯭ꯂꯦꯅꯦꯁꯟ ꯑꯁꯤꯗ ꯑꯗꯣꯝꯒꯤ ꯀꯃꯦꯟꯠ ꯊꯝꯕꯤꯔꯝꯃꯨ꯫ ꯑꯦꯛꯁꯄ꯭ꯂꯦꯅꯦꯁꯟ ꯑꯁꯤꯗ ꯑꯗꯣꯝ ꯄꯦꯟꯕꯤꯗ꯭ꯔꯕꯁꯨ ꯑꯗꯣꯝꯒꯤ ꯑꯄꯥꯝꯕ ꯃꯑꯣꯡ ꯑꯗꯨꯗ ꯃꯊꯪꯒꯤ ꯐꯤꯂꯝ ꯑꯃ ꯁꯦꯝ ꯁꯥꯗꯨꯅ ꯄꯨꯖꯔꯛꯀꯦ꯫